ꯉꯁꯤ ꯑꯩꯈꯣꯏꯅ ꯄꯨꯖꯔꯛꯂꯤꯕ ꯉꯔꯥꯡꯗꯒꯤ ꯍꯧꯔꯒ ꯍꯥꯏꯕ ꯇꯥꯔꯦ, ꯅꯣꯕꯦꯝꯕꯔꯒꯤ ꯇꯥꯔꯤꯛ 26ꯇꯒꯤ ꯍꯧꯔꯒ ꯂꯥꯛꯂꯤꯕ ꯅꯣꯕꯦꯝꯕꯔꯒꯤ ꯇꯥꯔꯤꯛ 30, ꯃꯅꯤꯄꯨꯔ ꯁꯉꯥꯏ ꯐꯦꯁꯇꯤꯚꯦꯜ 2018ꯅ ꯂꯣꯏꯁꯤꯟꯕ ꯅꯨꯃꯤꯠ ꯐꯥꯎꯕ ꯁꯤ ꯂꯦꯞꯇꯅ 5 ꯗꯦꯖ ꯕꯦꯛ ꯇꯨ ꯕꯦꯛ ꯅꯨꯃꯤꯠ 5ꯅꯤꯁꯤ ꯅꯨꯃꯤꯗꯥꯡ ꯋꯥꯏꯔꯝꯒꯤ ꯄꯨꯡ 4:30ꯗꯒꯤꯅ 6 ꯐꯥꯎꯕꯁꯦ ꯂꯦꯞꯇꯅ ꯁꯟꯗꯣꯛꯆꯔꯤꯕ ꯑꯗꯨꯒꯨꯝꯂꯕ ꯊꯧꯔꯝꯅꯤ꯫ ꯃꯌꯥꯝꯅ ꯎꯕꯤꯔꯕ An Evening with Stars, particularly Clash with Stars꯫ Clash ꯇꯧꯗꯣꯏꯅꯤ꯫ ꯀ꯭ꯂꯥꯁꯁꯦ ꯀꯔꯝꯕ ꯃꯈꯜꯒꯤ ꯀ꯭ꯂꯥꯁꯅꯣ ꯍꯥꯏꯕ ꯃꯇꯝꯗ, ꯑꯩꯈꯣꯏꯒꯤ ꯁ꯭ꯄꯣꯔꯠꯁꯀꯤ ꯑꯦꯔꯤꯅꯥꯗ, ꯑꯩꯈꯣꯏ ꯈꯨꯃꯟ ꯂꯝꯄꯥꯛ ꯌꯥꯝꯅ ꯍꯤꯁꯇꯣꯔꯤꯛ ꯑꯣꯏꯕ ꯃꯐꯝ ꯑꯃꯗ ꯄꯥꯡꯊꯣꯛꯏꯕ ꯊꯧꯔꯝꯅꯤ꯫ ꯃꯔꯝ ꯑꯗꯨꯅ ꯃꯐꯝ ꯑꯁꯤꯗ ꯊꯦꯡꯅꯗꯣꯏꯁꯤ ꯃꯔꯨꯑꯣꯏꯅ ꯁ꯭ꯄꯣꯔꯠꯁ ꯁ꯭ꯇꯥꯔꯁꯤꯡ, ꯂꯣꯏꯅꯅ ꯁ꯭ꯄꯣꯔꯠꯁ ꯁ꯭ꯇꯥꯔꯁꯤꯡꯁꯤꯒ ꯂꯣꯏꯅꯅ ꯑꯩꯈꯣꯏꯒꯤ ꯃꯅꯤꯄꯨꯔ ꯂꯝꯗꯝ ꯑꯁꯤꯒꯤ ꯃꯌꯥꯝꯅ ꯍꯦꯟꯅ ꯈꯪꯅꯔꯕ ꯑꯦꯟꯇꯔꯇꯦꯟꯃꯦꯟꯠꯀꯤ ꯃ꯭ꯌꯨꯖꯤꯛ ꯑꯣꯏꯕ ꯌꯥꯏ, ꯐꯤꯂꯝ ꯑꯣꯏꯕ ꯌꯥꯏ, ꯑꯦꯟ ꯑꯗꯔ ꯑꯥꯔꯠ ꯐꯣꯝꯗ ꯂꯩꯔꯤꯕ ꯁꯛꯅꯥꯏꯔꯕ ꯃꯤꯑꯣꯏ ꯑꯥꯔꯇꯤꯁꯁꯤꯡꯒ ꯁ꯭ꯇꯥꯔꯁꯤꯡꯒ ꯑꯅꯤꯁꯤꯒꯤ ꯑꯦꯛꯁꯆꯦꯟꯖ ꯍꯥꯏꯕ ꯇꯥꯔꯦ, ꯋꯥꯔꯤ ꯋꯥꯇꯥꯏ ꯇꯧꯕꯒꯤ, ꯑꯗꯨꯒ ꯏꯁꯩ ꯅꯣꯡꯃꯥꯏꯒꯤ ꯑꯗꯨꯒꯨꯝꯂꯕ ꯊꯧꯔꯝꯅꯤ꯫ ꯉꯁꯤꯒꯤ ꯊꯧꯔꯝ ꯑꯁꯤꯗ ꯃꯔꯨꯑꯣꯏꯅ ꯑꯩꯈꯣꯏꯒꯤ ꯒꯦꯁ ꯑꯣꯏꯕꯤꯒꯗꯧꯔꯤꯕ ꯁ꯭ꯇꯥꯔꯁꯤꯡ ꯑꯍꯥꯟꯕꯃꯛꯇꯗ ꯑꯃꯃꯝꯇ ꯑꯣꯏꯅ ꯀꯧꯈꯠꯆꯒꯦ꯫ ꯑꯍꯥꯟꯕꯁꯤ ꯑꯔꯖꯨꯅ ꯑꯦꯋꯥꯔꯗꯤ, ꯑꯩꯈꯣꯏ ꯑꯥꯔꯆꯔꯅꯤ, ꯇꯦꯟ ꯀꯥꯞꯄꯗ ꯑꯔꯖꯨꯅ ꯑꯦꯋꯥꯔꯗ ꯐꯪꯈ꯭ꯔꯕ, ꯃꯤꯌꯥꯝꯅ ꯊꯣꯏꯗꯣꯛ ꯍꯦꯟꯗꯣꯛꯅ ꯈꯪꯅꯔꯕ, ꯁꯦꯒꯥ ꯀꯥꯏꯅ ꯃꯁꯛ ꯈꯪꯂꯕ ꯑꯗꯨꯒꯨꯝꯂꯕ ꯕꯣꯝꯕꯥꯏꯂꯥ ꯗꯦꯕꯤ ꯂꯥꯏꯁ꯭ꯔꯝꯅꯤ꯫ ꯑꯍꯥꯟꯕꯗ ꯕꯣꯝꯕꯥꯏꯂꯥꯕꯨ ꯇꯔꯥꯝꯅ ꯑꯣꯛꯆꯔꯤ꯫ ꯕꯣꯝꯕꯥꯏꯂꯥꯕꯨ ꯀꯧꯈꯠꯆꯔꯤ ꯑꯩꯈꯣꯏꯒꯤ ꯁ꯭ꯇꯦꯖꯇ ꯀꯥꯈꯠꯄꯤꯔꯛꯅꯕꯒꯤꯗꯃꯛꯇ꯫ ꯑꯗꯨꯒ ꯃꯌꯥꯝꯁꯨ ꯑꯍꯧꯕ ꯈꯨꯕꯥꯛ ꯑꯃꯒ ꯂꯣꯏꯅꯅ ꯕꯣꯝꯕꯥꯏꯂꯥꯕꯨ ꯄꯨꯛꯅꯤꯡ ꯊꯧꯒꯠꯄꯤꯌꯨ꯫ Ladies and gentlemen, boys and girls, please join me in welcoming Bombaila Devi. ꯃꯊꯪ ꯑꯁꯤ ꯕꯣꯝꯕꯥꯏꯂꯥꯒꯤ, ꯕꯣꯝꯕꯥꯏꯂꯥ ꯁ꯭ꯋꯥꯏꯗ ꯐꯝꯕꯤꯔꯣ, ꯌꯥꯔꯦ꯫ ꯄ꯭ꯂꯤꯖ, ꯁꯣꯝꯗ ꯐꯝꯁꯤꯔꯥ? ꯌꯥꯏ, ꯑꯗꯨꯁꯨ ꯌꯥꯏ꯫ ꯕꯣꯝꯕꯥꯏꯂꯥ ꯂꯦꯡꯁꯤꯟꯕꯤꯔꯕ ꯃꯇꯨꯡꯗ, ꯅꯦꯛꯁ ꯑꯩꯈꯣꯏꯒꯤ ꯁ꯭ꯄꯣꯔꯠꯁ ꯁ꯭ꯇꯥꯔ ꯀꯧꯈꯠꯆꯔꯤꯕ ꯑꯁꯤ ꯂꯩꯇꯥꯟꯊꯦꯝ ꯗꯤꯅꯦꯁ ꯁꯤꯡ, ꯖꯨꯅꯤꯌꯔ ꯃꯤꯁꯇꯔ ꯋꯥꯔꯜ 2017, ꯃꯃꯥꯡ ꯆꯍꯤꯒꯤ ꯖꯨꯅꯤꯌꯔ ꯃꯤꯁꯇꯔ ꯋꯥꯔꯜꯅꯤ, ꯑꯗꯨꯒ ꯍꯟꯗꯛ ꯆꯍꯤꯒꯤꯅ ꯖꯨꯅꯤꯌꯔ ꯃꯤꯁꯇꯔ ꯑꯦꯁꯤꯌꯥ 2018 ꯇꯥꯈ꯭ꯔꯕ, ꯃꯁꯥ ꯃꯎ ꯐꯔꯕ, ꯂꯝꯗꯝ ꯑꯁꯤꯒꯤ ꯌꯥꯝꯅ ꯑꯦꯛꯖꯥꯝꯄ꯭ꯂꯔꯤ ꯑꯣꯏꯔꯕ ꯅꯍꯥ ꯑꯃꯈꯛꯅꯤ, ꯌꯨꯠ ꯑꯃꯈꯛꯅꯤ, ꯂꯩꯇꯥꯟꯊꯦꯝ ꯗꯤꯅꯦꯁ꯫ ꯗꯤꯅꯦꯁꯀꯤꯗꯃꯛꯇ ꯑꯍꯧꯕ ꯈꯨꯕꯥꯛ ꯑꯃꯇ ꯃꯌꯥꯝꯅ ꯈꯨꯕꯤꯅꯕ ꯅꯤꯡꯁꯤꯡꯖꯔꯤ꯫ ꯌꯨꯝꯗ ꯌꯦꯡꯉꯤꯕ ꯀꯥꯡꯕꯨꯁꯨ ꯑꯗꯨꯝ ꯈꯨꯕ ꯀꯩꯁꯨ ꯀꯥꯏꯗꯦ, ꯑꯩꯈꯣꯏꯅ ꯇꯥꯗ꯭ꯔꯒꯁꯨ ꯄꯨꯛꯅꯤꯡ ꯊꯧꯒꯠꯄꯤꯕ ꯑꯣꯏꯅ꯫ ꯃꯊꯪ ꯑꯁꯤ ꯂꯝꯗꯝ ꯑꯁꯤꯒꯤ ꯐꯤꯂꯝ ꯏꯟꯗꯁꯇ꯭ꯔꯤꯒꯤ, ꯃꯅꯤꯄꯨꯔꯤ ꯁꯤꯅꯦꯃꯥꯒꯤ ꯌꯥꯝꯅ ꯁꯛꯅꯥꯏꯔꯕ actor, very dynamic, very versatile, ꯅꯨꯄꯥꯁꯨ ꯌꯥꯝꯅ ꯊꯣꯛꯄ ꯑꯗꯨꯒꯨꯝꯂꯕ, ꯑꯗꯨꯒ ꯃꯥꯒꯤ ꯈꯣꯟꯖꯦꯜꯁꯨ ꯅꯨꯄꯥ ꯌꯥꯝ ꯊꯣꯛꯄ, ꯃꯌꯥꯝꯅ ꯍꯥꯏꯅꯔꯤꯕ ꯑꯗꯨꯒꯨꯝꯂꯕ ꯑꯦꯛꯇꯔ ꯑꯃꯈꯛꯅꯤ, ꯑꯦꯛꯇꯔ ꯑꯦꯟ ꯁꯤꯡꯒꯔ ꯕꯣꯅꯤꯌꯝ ꯊꯣꯛꯆꯣꯝ꯫ ꯕꯣꯅꯤꯌꯝꯕꯨꯁꯨ ꯇꯔꯥꯝꯅ ꯑꯣꯛꯆꯔꯤ꯫ ꯕꯣꯅꯤꯌꯝꯒꯤꯗꯃꯛꯇ ꯃꯌꯥꯝ ꯑꯍꯧꯕ ꯈꯨꯕꯥꯛ ꯑꯃ ꯈꯨꯕꯤꯕ ꯌꯥꯏ꯫ ꯈꯨꯕꯥꯛ ꯈꯨꯕꯁꯤ ꯌꯥꯝ ꯀꯥꯟꯅꯩ ꯍꯥꯏ꯫ ꯃꯔꯨ ꯑꯣꯏꯅ ꯑꯩꯈꯣꯏ ꯕ꯭ꯂꯗ ꯁꯔꯀꯨꯂꯦꯁꯟꯁꯤ ꯌꯥꯝ ꯐꯍꯜꯂꯦ ꯍꯥꯏ꯫ ꯑꯗꯨꯅ ꯑꯩꯈꯣꯏꯒꯤ BP ꯋꯥꯡꯕ ꯅꯠꯇ꯭ꯔꯒ ꯑꯦꯅꯤ ꯂꯥꯏꯅꯥ ꯑꯃ ꯅꯥꯕ ꯃꯤꯁꯤꯡ, ꯅꯥꯗꯕ ꯃꯤꯁꯨ ꯍꯥꯏꯇꯥꯔꯦ, ꯑꯦꯅꯤ ꯇꯥꯏꯝ ꯑꯦꯇꯦꯛ ꯂꯥꯛꯄ ꯌꯥꯏ꯫ ꯄ꯭ꯂꯤꯖ, ꯌꯥꯝꯅ ꯑꯩꯈꯣꯏ ꯐ꯭ꯔꯤꯁꯨ ꯑꯣꯏꯀꯣ, ꯈꯨꯕꯥꯛ ꯈꯨꯕꯁꯦ ꯐ꯭ꯔꯤ ꯑꯣꯐ ꯀꯣꯁꯅꯤ꯫ ꯁꯣ ꯑꯩꯈꯣꯏ ꯈꯨꯕꯥꯛ ꯈꯨꯕ ꯑꯗꯨꯝ ꯌꯥꯏ꯫ ꯃꯊꯪ ꯑꯁꯤ last but not the least, we have very beautiful, very gorgeous and very talented singer and also an actor, actress ꯍꯥꯏꯅꯕ ꯌꯥꯏ, ꯑꯦꯛꯇꯔꯅꯤ, ꯖꯦꯅꯥ ꯈꯨꯃꯟꯊꯦꯝ꯫ ꯖꯦꯅꯥ ꯈꯨꯃꯟꯊꯦꯝꯒꯤꯗꯃꯛꯇ ꯃꯌꯥꯝꯅ ꯑꯍꯧꯕ ꯈꯨꯕꯥꯛ ꯑꯃꯇ ꯈꯨꯕꯤꯕ ꯌꯥꯏ꯫ ꯗꯤꯅꯦꯁ ꯂꯩꯇꯥꯟꯊꯦꯝ ꯑꯃꯗꯤ ꯑꯔꯖꯨꯟ ꯑꯦꯋꯥꯔꯗꯤ ꯕꯣꯝꯕꯥꯏꯂꯥꯅ ꯂꯦꯡꯁꯤꯟꯕꯤꯈ꯭ꯔꯕ ꯃꯇꯨꯡꯁꯤꯗ ꯋꯥꯔꯤ ꯋꯥꯇꯥꯏꯒꯤ ꯁꯦꯁꯟꯁꯤ ꯑꯗꯨꯃꯛ ꯍꯧꯕ ꯌꯥꯔꯦ꯫ ꯑꯗꯨꯕꯨ ꯋꯥꯔꯤ ꯋꯥꯇꯥꯏ ꯍꯧꯗ꯭ꯔꯤꯉꯩꯁꯤꯗ ꯑꯍꯥꯟꯕꯒꯤ ꯀꯩ ꯍꯥꯏꯇꯥꯔꯦ, ꯃꯌꯥꯝ ꯂꯦꯡꯁꯤꯟꯕꯤꯔꯤꯕ ꯃꯌꯥꯝꯁꯤꯒꯤ ꯉꯥꯏꯍꯥꯛꯇꯪ ꯏꯪꯕꯒꯤ ꯃꯇꯝꯁꯤ ꯌꯧꯁꯤꯜꯂꯕꯅꯤꯅ ꯉꯥꯏꯍꯥꯛꯇꯪ ꯁꯥꯒꯠꯅꯕ ꯏꯁꯩ ꯑꯝꯇꯪ ꯇꯧꯔꯒꯗꯤ ꯌꯥꯝ ꯅꯨꯡꯉꯥꯏꯗꯧ ꯃꯥꯜꯂꯦ꯫ ꯖꯦꯅꯥꯗꯒꯤ ꯍꯧꯔꯁꯤ꯫ ꯖꯦꯅꯥꯁꯦ ꯉꯁꯥꯏ ꯌꯥꯝ ꯉꯟꯅ ꯂꯥꯛꯑꯦ꯫ ꯖꯦꯅꯥ ꯌꯥꯝ ꯄꯪꯆꯨꯋꯦꯜ ꯑꯣꯏꯕ ꯑꯩꯈꯣꯏ ꯃꯅꯤꯄꯨꯔꯒꯤ ꯑꯥꯔꯇꯤꯁ ꯑꯃꯅꯤ꯫ ꯌꯥꯝ ꯐꯖꯕ ꯏꯁꯩ ꯑꯝꯇꯪ ꯁꯛꯄꯤꯔꯝꯕ ꯌꯥꯏ꯫ ꯃꯔꯨꯑꯣꯏꯅ ꯖꯦꯅꯥꯁꯦ ꯃꯌꯥꯝꯅ ꯊꯣꯏꯗꯣꯛ ꯍꯦꯟꯗꯣꯛꯅ ꯈꯪꯈ꯭ꯔꯤꯕꯁꯤ ꯄꯦꯝꯃ ꯅꯪꯕꯨꯅꯦ ꯍꯥꯏꯕ ꯏꯁꯩꯗꯨꯗ ꯁꯦꯒꯥꯛ ꯀꯥꯏꯅ ꯈꯪꯅꯔꯕ ꯑꯗꯨꯒꯨꯝꯂꯕ ꯑꯩꯈꯣꯏ ꯖꯦꯅꯥ ꯈꯨꯃꯟꯊꯦꯝꯅꯤ꯫ ꯖꯦꯅꯥ, please, stage is all yours. ꯑꯍꯥꯟꯕꯃꯛꯇꯗ ꯃꯥꯡꯗ ꯂꯦꯡꯁꯤꯟꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯕ ꯎꯠꯆꯔꯤ꯫ ꯅꯪꯕꯨꯅꯦ ꯇꯥꯕꯔꯣ ꯍꯥꯏꯔꯤꯁꯦ, ꯑꯩꯅ ꯍꯥꯏꯕ ꯋꯥꯗꯣ ꯌꯥꯔꯣ ꯀꯩꯗꯧꯒꯦ? ꯅꯪꯕꯨꯅꯦ ꯇꯥꯕꯔꯣ ꯍꯥꯏꯔꯤꯁꯦ, ꯑꯩꯅ ꯍꯥꯏꯕ ꯋꯥꯗꯣ ꯌꯥꯔꯣ ꯀꯩꯗꯧꯒꯦ? ꯇꯥꯃꯣ ꯅꯪꯅꯅꯦ ꯍꯥꯏꯔꯤ ꯋꯥꯔꯤꯗꯣ ꯑꯩꯗꯤ ꯍꯧꯖꯤꯛꯀꯤꯗꯤ ꯌꯥꯕ ꯉꯝꯈꯤꯔꯣꯏ꯫ ꯃꯤꯅ ꯍꯥꯏꯗꯤ ꯁꯨꯛꯇꯥ ꯇꯥꯔꯦ, ꯃꯤꯅ ꯍꯥꯏꯗꯤ ꯁꯨꯛꯏꯟ ꯏꯟꯗꯦ, ꯃꯤꯅ ꯍꯥꯏꯗꯤ ꯁꯨꯛꯇꯥ ꯇꯥꯔꯦ, ꯃꯤꯅ ꯍꯥꯏꯗꯤ ꯁꯨꯛꯏꯟ ꯏꯟꯗꯦ꯫ ꯄꯦꯝꯃ ꯅꯪꯕꯨꯅꯦ ꯇꯥꯕꯔꯣ ꯍꯥꯏꯔꯤꯁꯦ, ꯑꯩꯅ ꯍꯥꯏꯕ ꯋꯥꯗꯣ ꯌꯥꯔꯣ ꯀꯩꯗꯧꯒꯦ? ꯏꯁꯩꯗ ꯇꯧꯔꯤꯉꯩ ꯃꯤꯌꯥꯝꯒꯤ ꯐꯦꯁꯟꯗ ꯂꯨꯞꯂꯤꯉꯩꯗ ꯂꯇꯥ ꯃꯪꯒꯦꯁꯀꯔꯕꯨ ꯇꯥꯖꯔꯦ꯫ ꯑꯇꯞꯅ ꯍꯦꯛꯇ ꯍꯩꯅꯨꯕꯤꯒꯤ ꯊꯧꯒꯜꯂꯦ ꯌꯨꯝ ꯃꯣꯠꯂꯣꯏ ꯍꯥꯏꯔꯦ ꯍꯥꯏꯔꯦꯔꯥ ꯃꯇꯝ ꯆꯥꯗ꯭ꯔꯦ ꯍꯥꯏꯕꯩ ꯋꯥ ꯅꯠꯇꯦ꯫ ꯁꯣꯏꯔꯣꯏ, ꯁꯣꯏꯔꯣꯏ, ꯁꯣꯏ, ꯁꯣꯏꯔꯣꯏ, ꯌꯨꯝꯄꯥꯜ ꯀꯣꯏꯅꯧꯕ꯫ ꯍꯥꯏꯔꯤꯁꯤꯅꯤ, ꯍꯥꯏꯔꯤꯁꯤꯅꯤ, ꯍꯥꯏꯔꯤꯁꯤꯅꯤꯀꯣ꯫ ꯌꯥꯔꯦ, ꯌꯥꯔꯦ, ꯌꯥꯖꯔꯦ ꯏꯕꯨꯡꯉꯣ, ꯇꯥꯠ-ꯄꯥꯠ ꯇꯧꯔꯅꯨ꯫ ꯍꯥꯏꯔꯤꯁꯤꯅꯤ, ꯍꯥꯏꯔꯤꯁꯤꯅꯤ, ꯍꯥꯏꯔꯤꯁꯤꯅꯤꯀꯣ꯫ ꯕꯤꯃꯟꯒꯨꯝꯅꯤ ꯇꯥꯕꯩꯔꯣ ꯍꯥꯏꯔꯤꯁꯤ꯫ ꯑꯩꯅ ꯍꯥꯏꯕ ꯋꯥꯗꯣ ꯌꯥꯔꯣ ꯀꯩꯗꯧꯒꯦ? ꯂꯥ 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 ꯂꯥ, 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 ꯂꯥ ꯂꯥ ꯂꯥ꯫ ꯃꯇꯥꯡꯁꯤꯗ ꯂꯣꯏꯖꯔꯒꯦ꯫ ꯂꯣꯛ ꯊꯨꯡꯕꯗꯒꯤ ꯈꯅꯥꯎꯁꯨ ꯈꯤꯇꯪ ꯅꯨꯡꯉꯥꯏꯖꯗꯕꯅ ꯃꯔꯝ ꯑꯣꯏꯔꯒ ꯁꯣꯏꯈꯤꯕ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ Thank you. ꯌꯥꯝ ꯐꯖꯕ ꯏꯁꯩꯅꯤ꯫ ꯂꯣꯛ ꯊꯨꯡꯕꯗ ꯑꯁꯨꯛ ꯌꯥꯝ ꯐꯖꯅ ꯁꯛ ꯇꯥꯔꯒꯗꯤ ꯂꯣꯛ ꯊꯨꯡꯗ꯭ꯔꯀꯥꯟꯗꯗꯤ ꯇꯦꯡ ꯇꯦꯡ ꯂꯥꯎꯏ ꯁꯛꯅꯤ ꯍꯥꯏꯇꯥꯔꯦ꯫ Thank you so much. ꯌꯦꯅꯥ ꯉꯥꯏꯍꯥꯛꯇꯪ ꯂꯦꯡꯁꯤꯟꯕꯤꯔꯣ꯫ ꯑꯗꯨꯒ ꯉꯁꯤꯒꯤ ꯀ꯭ꯂꯥꯁ ꯑꯣꯐ ꯁ꯭ꯇꯥꯔꯁ, ꯁ꯭ꯇꯥꯔꯁꯤꯡꯒꯤ ꯀ꯭ꯂꯥꯁꯅꯤ꯫ ꯀ꯭ꯂꯥꯁꯁꯦ ꯈꯟꯅꯗꯧ ꯅꯠꯇꯦ, ꯋꯥꯔꯤ ꯋꯥꯇꯥꯏ ꯁꯥꯟꯅꯗꯣꯏꯅꯤ꯫ ꯁ꯭ꯄꯣꯔꯠꯁ ꯁ꯭ꯇꯥꯔꯁ ꯑꯃꯗꯤ ꯑꯩꯈꯣꯏ ꯑꯥꯔꯠꯀꯤ, ꯑꯩꯈꯣꯏ ꯁꯤꯅꯦꯃꯥꯒꯤ ꯅꯠꯇ꯭ꯔꯒ ꯃ꯭ꯌꯨꯖꯤꯛꯀꯤ ꯂꯝꯗ ꯂꯩꯕ ꯑꯦꯟꯇꯔꯇꯦꯟꯃꯦꯟꯠꯀꯤ ꯁ꯭ꯇꯥꯔꯁꯤꯡꯁꯤꯒ ꯋꯥꯔꯤ ꯋꯥꯇꯥꯏ ꯇꯧꯅꯕ ꯌꯥꯝ ꯅꯨꯡꯉꯥꯏꯒꯗꯕ ꯊꯧꯔꯝꯅꯤ꯫ ꯑꯗꯨꯕꯨ ꯍꯧꯖꯤꯛ ꯖꯦꯅꯥꯒꯤ ꯏꯁꯩꯗꯨꯗ ꯃꯤ ꯖꯒꯣꯏ ꯁꯥꯅꯤꯡꯕ ꯃꯌꯥꯝ ꯌꯥꯎꯋꯦ, ꯑꯩ ꯁꯨꯝ ꯌꯦꯡꯖꯕꯗ꯫ ꯑꯗꯨ ꯑꯩꯈꯣꯏ ꯃꯅꯤꯄꯨꯔꯗꯤ ꯈꯔ ꯈꯔ ꯏꯀꯥꯏꯅꯕ ꯍꯥꯏꯇꯥꯔꯦ꯫ ꯉꯁꯤꯒꯤ ꯀ꯭ꯂꯥꯁ ꯑꯣꯐ ꯁ꯭ꯇꯥꯔꯁꯤ ꯃꯔꯨꯑꯣꯏꯅ ꯑꯩꯈꯣꯏ ꯄ꯭ꯔꯖꯦꯟꯠ ꯇꯧꯕꯤꯔꯤꯕꯁꯤ ꯃꯌꯥꯝꯅꯁꯨ ꯊꯣꯏꯗꯣꯛ ꯍꯦꯟꯗꯣꯛꯅ ꯎꯕꯤꯔꯦ꯫ ꯑꯩ ꯃꯊꯪ ꯃꯊꯪ ꯂꯥꯎꯊꯣꯛꯆꯒꯦ꯫ Clash of Stars, an evening with stars is powered by UNACO School, Maitram, Ellora and Ellora Hotel, Moreh, co-sponsored by Shija Hospital and Research Institute, ꯃꯌꯥꯝꯅ ꯁ꯭ꯔꯤ ꯍꯥꯏꯅ ꯈꯪꯅꯔꯤꯕ, and HBS Constructions Materials Private Limited and Classic Group of Hotels and also ꯂꯤꯛꯂꯥꯅ ꯑꯩꯈꯣꯏꯒꯤ ꯀꯣ-ꯁ꯭ꯄꯣꯟꯁꯔ ꯇꯧꯕꯤꯕꯅꯤ꯫ ꯂꯣꯏꯅꯅ ꯁꯤꯟꯕꯤꯔꯤꯕꯅ ꯏꯝꯄꯦꯛ TV ꯑꯃꯗꯤ ꯊꯣꯏꯗꯣꯛ ꯍꯦꯟꯗꯣꯛꯅ ꯈꯪꯅꯔꯕ MMTA, Manipur Mountaineering and Trekking Association ꯑꯅꯤꯁꯤꯅ ꯁꯤꯟꯕꯤꯕꯅꯤ꯫ ꯑꯗꯨꯒ ꯃꯤꯌꯥꯝꯅ ꯍꯥꯏꯔꯤꯕ ꯊꯧꯔꯝ ꯑꯁꯤꯕꯨ ꯊꯋꯥꯏ ꯍꯥꯞꯄꯤꯕꯅꯤ꯫ ꯃꯤꯌꯥꯝꯒꯤꯗꯃꯛꯇꯁꯨ ꯊꯥꯒꯠꯆꯕ ꯐꯣꯡꯗꯣꯛꯆꯔꯤ꯫ ꯍꯧꯔꯛꯄꯁꯤꯗ at the very outset ꯏꯁꯩ ꯑꯃꯈꯛ ꯃꯌꯥꯝꯒꯤ ꯋꯥꯔꯝ ꯑꯞ ꯇꯧꯅꯕꯒꯤꯗꯃꯛꯇ ꯇꯧꯖꯔꯦ꯫ ꯑꯗꯨꯕꯨ ꯑꯩꯈꯣꯏ ꯂꯦꯡꯁꯤꯟꯕꯤꯔꯤꯕ ꯒꯦꯁꯁꯤꯡ ꯑꯁꯤꯕꯨ ꯑꯩꯈꯣꯏꯒꯤ ꯂꯦꯡꯌꯥꯟ ꯐꯤ ꯑꯃꯒ ꯂꯣꯏꯅꯅ ꯏꯀꯥꯏ ꯈꯨꯝꯅꯕꯤꯅꯕꯒꯤꯗꯃꯛꯇ ꯑꯩ ꯀꯧꯈꯠꯆꯒꯦ꯫ ꯀꯧꯈꯠꯆꯒꯗꯧꯔꯤꯕ ꯑꯁꯤ MMTAꯒꯤ founder secretary and also ꯑꯩꯈꯣꯏ All India NCC Mountaineering Expedition 1979ꯗ ꯁꯤꯛꯀꯤꯝꯗ mount ꯁꯤꯝꯕꯣꯗ ꯆꯠꯄꯤꯔꯨꯕ, ꯑꯍꯥꯟꯕ ꯑꯣꯏꯅ ꯆꯠꯄꯤꯔꯨꯕ ꯑꯗꯨꯒꯨꯝꯂꯕ first All India NCC Mountaineering Expedition ꯆꯠꯄꯤꯔꯨꯕ ꯑꯣꯖꯥ ꯐꯥꯎꯟꯗꯔ ꯁꯦꯀ꯭ꯔꯦꯇꯔꯤ MMTA ꯊꯣꯡꯒ꯭ꯔꯥꯝ ꯊꯝꯕꯧ ꯁꯤꯡꯅ ꯑꯩꯈꯣꯏ ꯉꯁꯤꯒꯤ ꯒꯦꯁꯁꯤꯡ ꯑꯁꯤꯕꯨ ꯂꯦꯡꯌꯥꯟ ꯐꯤ ꯑꯃꯃꯝꯒ ꯂꯣꯏꯅꯅ ꯏꯀꯥꯏ ꯈꯨꯝꯅꯕꯤꯅꯅꯕ ꯅꯤꯡꯁꯤꯡꯖꯔꯤ꯫ ꯑꯣꯖꯥ ꯊꯣꯡꯒ꯭ꯔꯥꯝ ꯊꯝꯕꯧ ꯁꯤꯡꯅ ꯏꯀꯥꯏ ꯈꯨꯝꯅꯕꯤꯔꯕ ꯃꯇꯨꯡꯗ ꯃꯊꯪ ꯑꯁꯤ ꯑꯩꯈꯣꯏꯒꯤ ꯃꯁꯥ ꯐꯕꯒꯤ ꯖꯨꯅꯤꯌꯔ ꯃꯤꯁꯇꯔ ꯋꯥꯔꯜ ꯇꯥꯈ꯭ꯔꯕ ꯃꯃꯥꯡ ꯆꯍꯤꯒꯤ ꯑꯩꯈꯣꯏꯒꯤ ꯂꯩꯇꯥꯟꯊꯦꯝ ꯗꯤꯅꯦꯁꯅꯤ, ꯃꯊꯪ ꯕꯣꯅꯤꯌꯝꯅꯤ꯫ ꯃꯤꯌꯥꯝꯅ ꯊꯣꯏꯗꯣꯛ ꯍꯦꯟꯗꯣꯛꯅ ꯈꯪꯅꯔꯕ ꯌꯪ ꯑꯦꯡꯒ꯭ꯔꯤ ꯃꯦꯟ ꯕꯣꯅꯤꯌꯝ ꯑꯦꯟ ꯃꯁꯛ ꯐꯖꯕꯇ ꯅꯠꯇꯅ ꯈꯣꯏꯊꯨꯝꯂꯕ ꯈꯣꯟꯖꯦꯜꯒ ꯂꯣꯏꯅꯅ ꯑꯩꯈꯣꯏ ꯂꯥꯏꯅ ꯄꯤꯊꯣꯛꯄꯤꯔꯛꯂꯕꯤ ꯖꯦꯅꯥ ꯈꯨꯃꯟꯊꯦꯝꯅꯤ꯫ ꯌꯥꯝ ꯅꯨꯡꯉꯥꯏꯖꯔꯦ, ꯑꯣꯖꯥꯕꯨ ꯊꯥꯒꯠꯆꯔꯤ, ꯑꯣꯖꯥ ꯊꯝꯕꯧꯕꯨꯁꯨ꯫ ꯑꯣꯀꯦ, ꯃꯊꯪꯁꯦ ꯃꯈꯥ ꯆꯠꯊꯔꯛꯄ ꯑꯣꯏꯅ ꯋꯥꯔꯤ ꯋꯥꯇꯥꯏ ꯍꯥꯏꯐꯦꯠ ꯍꯧꯕ ꯌꯥꯔꯦ꯫ ꯕꯣꯅꯤꯌꯝ ꯏꯁꯩ ꯁꯛꯅꯤꯡꯉꯝꯃꯅꯤ ꯈꯪꯉꯦ꯫ ꯋꯥꯔꯤꯁꯦ ꯍꯦꯛꯇ ꯑꯩꯅ ꯍꯪꯗ꯭ꯔꯒꯁꯨꯀꯣ, ꯁꯤꯗꯤ ꯀ꯭ꯂꯦꯁ ꯑꯣꯐ ꯁ꯭ꯇꯥꯔꯁꯅꯦ꯫ ꯑꯩꯅ ꯀꯣꯏꯁꯟ, ꯏꯚꯟ ꯑꯩꯒꯤ ꯃꯊꯧꯕꯨ ꯇꯥꯗ꯭ꯔꯕꯖꯥꯠꯅꯤ꯫ ꯃꯌꯥꯝꯁꯦ ꯁ꯭ꯇꯥꯔ ꯑꯅꯤꯁꯦ, ꯃꯔꯤꯁꯦ ꯍꯥꯏꯇꯥꯔꯦ, ꯇꯥꯛ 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 ꯑꯗꯨꯝ ꯋꯥꯔꯤ ꯁꯥꯟꯅꯕ ꯌꯥꯔꯦ꯫ ꯕꯠ ꯇꯨ ꯁ꯭ꯇꯥꯔꯠ ꯋꯤꯠ, ꯈꯤꯇꯪ ꯏꯟꯇ꯭ꯔꯣ ꯃꯆꯥ ꯑꯃꯃꯝꯇꯪ ꯍꯥꯏꯇꯥꯔꯦ꯫ ꯑꯩ ꯑꯔꯖꯨꯅ ꯑꯦꯋꯥꯔꯗꯤ ꯑꯥꯔꯆꯔ, ꯂꯝꯗꯝꯁꯤꯒꯤ ꯆꯥꯎꯊꯣꯛꯆꯅꯤꯡꯉꯥꯏ ꯑꯣꯏꯔꯕ ꯈꯕꯔꯗ ꯄꯥꯕꯗꯣ ꯉꯁꯤꯗꯤ ꯌꯦꯡꯕꯤꯍꯧꯔꯣ, ꯇꯥꯕꯤꯍꯧꯔꯣ꯫ ꯑꯩꯈꯣꯏꯒꯤ ꯂꯥꯏꯁ꯭ꯔꯝ ꯕꯣꯝꯕꯥꯏꯂꯥ ꯗꯦꯕꯤ꯫ ꯕꯣꯝꯕꯥꯏꯂꯥ, ꯄ꯭ꯂꯤꯖ, ꯏꯁꯥꯒꯤ ꯃꯔꯝꯗ ꯈꯤꯇꯪ ꯇꯥꯛꯄꯤꯌꯨ꯫ ꯀꯔꯤ ꯂꯝꯗ ꯍꯧꯔꯛꯄꯅꯣ, ꯀꯔꯝꯕ ꯏꯃꯨꯡꯗ ꯍꯧꯔꯛꯄꯅꯣ, ꯏꯃꯥ ꯄꯥꯕꯨꯡꯒꯤ ꯃꯤꯡ꯫ ꯑꯩꯈꯣꯏ ꯁ꯭ꯄꯣꯔꯠꯁ ꯄꯦꯇ꯭ꯔꯟ ꯅꯠꯇꯗꯤ ꯃꯌꯥꯝ ꯂꯣꯏ ꯈꯪꯅꯔꯦ, ꯑꯗꯨꯕꯨ ꯁ꯭ꯄꯣꯔꯠꯁ ꯀꯥꯡꯕꯨꯅꯁꯨ ꯈꯪꯍꯧꯅꯕ ꯉꯁꯤꯁꯦ꯫ ꯑꯩ ꯑꯥꯔꯆꯔ ꯕꯣꯝꯕꯥꯏꯂꯥ ꯗꯦꯕꯤ, ꯑꯩ ꯇꯣꯞ ꯈꯣꯡꯅꯥꯡꯈꯣꯡꯗꯒꯤꯅꯤ꯫ ꯑꯗꯨꯒ ꯉꯁꯤꯁꯤꯗ ꯃꯥꯎꯟꯇꯦꯅꯤꯌꯔꯤꯡꯒꯤ ꯁꯤ ꯁꯤꯟꯕꯁꯤꯗ ꯑꯩ ꯀꯧꯕꯤꯔꯛꯄꯒꯤꯗꯃꯛꯇ ꯑꯩꯕꯨ ꯍꯔꯥꯎꯅ thank you ꯍꯥꯏꯖꯔꯤ꯫ ꯑꯩꯈꯣꯏ ꯏꯃꯥꯒ ꯑꯩꯈꯣꯏ ꯕꯥꯒ ꯄꯨꯂꯞ ꯑꯗꯨꯝ ꯁ꯭ꯄꯣꯔꯠꯁ ꯐꯦꯃꯤꯂꯤꯗ ꯑꯣꯏꯕꯅꯤꯅ ꯑꯩ ꯁ꯭ꯄꯣꯔꯠꯁꯇ ꯑꯗꯨꯝ ꯍꯧꯔꯛꯑꯦ꯫ ꯑꯩ ꯑꯥꯔꯆꯔꯤ, ꯑꯩꯈꯣꯏ ꯏꯃꯥꯅ ꯇꯧꯔꯒ ꯑꯩ ꯑꯥꯔꯆꯔꯤꯗ ꯌꯥꯎꯔꯛꯄꯅꯤ꯫ ꯁꯥꯟꯅꯕꯒꯤ ꯏꯃꯨꯡꯗ ꯍꯧꯔꯛꯄꯅꯤ, ꯑꯗꯨꯅ ꯁꯥꯟꯅꯔꯣꯏ ꯑꯃ ꯑꯣꯏꯅ ꯑꯗꯨꯝ ꯄꯤꯛꯂꯤꯉꯩꯗꯒꯤ ꯍꯧꯖꯤꯛ ꯐꯥꯎꯕꯁꯦ ꯑꯗꯨꯝ ꯀꯔꯤꯌꯔ ꯄꯔꯁ꯭ꯌꯨ ꯇꯧꯕꯤꯔꯤ꯫ ꯂꯣꯏꯅꯅ 2012ꯇ ꯂꯩꯕꯥꯛ ꯑꯁꯤꯒꯤ, ꯏꯟꯗꯤꯌꯥꯒꯤ ꯍꯥꯏꯇꯥꯔꯦ, ꯂꯝꯗꯝ ꯑꯁꯤꯒꯤ, ꯂꯩꯕꯥꯛ ꯑꯁꯤꯒꯤ ꯈ꯭ꯋꯥꯏꯗꯒꯤ ꯆꯥꯎꯕ ꯁꯦꯀꯦꯟ ꯍꯥꯏꯌꯦꯁ ꯁ꯭ꯄꯣꯔꯠꯁꯀꯤ ꯃꯅꯥ ꯑꯦꯋꯥꯔꯗ ꯁꯤ ꯑꯩꯈꯣꯏ ꯕꯣꯝꯕꯥꯏꯂꯥꯗ ꯄꯤꯕꯤꯔꯛꯈꯤꯕꯅꯤ꯫ ꯃꯌꯥꯝꯅꯁꯨ ꯊꯣꯏꯗꯣꯛ ꯍꯦꯟꯗꯣꯛꯅ ꯃꯤꯗꯤꯌꯥꯒꯤ ꯈꯨꯠꯊꯥꯡꯗ ꯈꯪꯕꯤꯔꯝꯃꯅꯤ꯫ ꯃꯊꯪ ꯑꯁꯤ ꯃꯃꯥꯡ ꯆꯍꯤ 2017ꯗ ꯖꯨꯅꯤꯌꯔ ꯃꯤꯁꯇꯔ ꯋꯥꯔꯜ 2017 ꯇꯥꯈ꯭ꯔꯕ, ꯑꯗꯨꯒ ꯍꯟꯗꯛ ꯆꯍꯤꯒꯤꯅ ꯖꯨꯅꯤꯌꯔ ꯃꯤꯁꯇꯔ ꯑꯦꯁꯤꯌꯥ 2018 ꯇꯥꯈ꯭ꯔꯕ ꯁꯥꯐꯕ ꯂꯩꯇꯥꯟꯊꯦꯝ ꯗꯤꯅꯦꯁꯅꯤ꯫ ꯗꯤꯅꯦꯁ, ꯏꯁꯥꯒꯤꯁꯨ ꯏꯟꯇ꯭ꯔꯣꯗꯛꯁꯟ ꯃꯆꯥ ꯑꯃꯇꯪ ꯄꯤꯕꯤꯌꯨ꯫ Good evening, everyone. ꯑꯩꯒꯤ ꯃꯤꯡ ꯂꯩꯇꯥꯟꯊꯦꯝ ꯗꯤꯅꯦꯁ, ꯑꯗꯨꯒ ꯑꯩꯒꯤ ꯂꯩꯐꯝꯅ ꯃꯣꯏꯔꯥꯡ ꯃꯈꯥ ꯊꯥꯡꯂꯋꯥꯏꯗꯒꯤꯅꯤ꯫ ꯑꯗꯨꯒ ꯏꯃꯥꯒꯤ ꯃꯤꯡꯅ ꯑꯁꯪꯕꯤ, ꯑꯗꯨꯒ ꯕꯕꯥꯒꯤ ꯃꯤꯡꯅ ꯏꯉꯣꯆꯥ꯫ ꯑꯩꯈꯣꯏ ꯏꯆꯤꯟ ꯏꯅꯥꯎ ꯑꯍꯨꯝꯅꯤ, ꯅꯤꯄꯥ ꯉꯥꯛꯇ꯫ ꯁꯥꯟꯅꯕꯁꯤ ꯑꯍꯥꯟꯕꯗ ꯑꯩ ꯋꯦꯠ ꯂꯤꯐꯇꯤꯡ ꯍꯥꯟꯅ ꯁꯥꯟꯅꯔꯝꯃꯦ꯫ ꯑꯗꯨꯗꯒꯤ ꯈꯨꯠꯀꯤ ꯑꯅꯥꯕ ꯄ꯭ꯔꯣꯕ꯭ꯂꯦꯝꯗꯒꯤ ꯑꯩ ꯃꯇꯝ ꯈꯔ ꯏꯟꯖꯨꯔꯤ ꯂꯩꯔꯨꯕꯗꯒꯤ ꯑꯗꯨꯝ ꯑꯅꯥꯕꯁꯦ ꯂꯦꯞꯄꯣ, ꯁꯥꯟꯅꯕ ꯌꯥꯔꯔꯣꯏ, ꯄꯣꯊꯥꯔꯣ, ꯑꯗꯨ ꯇꯧꯔꯣ ꯍꯥꯏꯕꯗꯒꯤ ꯀꯣꯛꯇ ꯅꯨꯡꯉꯥꯏꯇꯕ, ꯍꯥꯏꯗꯤ ꯁꯥꯟꯅꯔꯝꯕꯗꯣ ꯑꯩꯅ ꯄꯥꯝꯖꯕ ꯆꯪꯉꯛꯈꯤꯕ ꯂꯥꯏꯟꯗꯣ ꯅꯥꯔꯦ, ꯂꯦꯞꯄꯣ, ꯗꯥꯛꯇꯔꯅ ꯁꯥꯟꯅꯕ ꯌꯥꯔꯔꯣꯏ, ꯇꯣꯛꯑꯣ ꯍꯥꯏꯔꯛꯄꯗꯒꯤ ꯑꯩꯁꯤ ꯑꯩꯅ ꯈꯜꯂꯝꯕ ꯃꯌꯥꯝꯗꯣ ꯅꯤꯡꯕ ꯀꯥꯏꯔꯒ ꯌꯥꯝ ꯅꯨꯡꯉꯥꯏꯇꯅ ꯂꯩꯕ ꯀꯩꯅꯣ ꯇꯧꯔꯛꯄꯗꯒꯤ ꯑꯩꯈꯣꯏꯒꯤ ꯑꯍꯥꯟꯕꯗ ꯁꯥꯟꯅꯔꯝꯕ ꯏꯌꯥꯝꯕ ꯑꯃ ꯊꯦꯡꯅꯔꯛꯄꯗꯒꯤ ꯃꯥꯅ, "ꯑꯦ, ꯅꯪ ꯁꯨꯃꯥꯏꯅ ꯁꯤ ꯌꯥꯗ꯭ꯔꯒꯗꯤ ꯑꯃ ꯌꯥꯗ꯭ꯔꯦ ꯍꯥꯏꯔꯒꯅ ꯑꯃꯗ ꯑꯣꯟꯁꯤꯟꯕ ꯌꯥꯏ꯫ ꯑꯗꯣ ꯕꯣꯗꯤ ꯕꯤꯜꯗꯔꯒꯤ ꯂꯥꯏꯟꯁꯤ ꯅꯪ ꯁꯥꯟꯅꯧ ꯈꯣꯠꯂꯨ" ꯁꯨꯝ ꯍꯥꯏꯔꯛꯄꯗꯒꯤ ꯕꯣꯗꯤ ꯕꯤꯜꯗꯔꯁꯦ ꯑꯩ ꯇꯞꯅ ꯇꯞꯅ ꯁꯥꯟꯅꯕ ꯍꯧꯔꯛꯈꯤ꯫ ꯑꯗꯨꯗꯒꯤ ꯉꯁꯤ ꯐꯥꯎꯕ ꯑꯩ ꯇꯞ ꯇꯞꯅ 2016ꯒꯤ ꯑꯦꯄ꯭ꯔꯤꯜꯗꯒꯤ ꯁꯥꯟꯅꯕ ꯍꯧꯔꯛꯈꯤꯕꯅꯦ ꯑꯩ꯫ ꯑꯗꯨꯒ ꯑꯣꯜꯂꯛꯄ ꯆꯍꯤꯗ ꯏꯟꯇꯔꯅꯦꯁꯅꯦꯜ ꯑꯗꯨꯝ ꯆꯠꯂꯦ꯫ 2016, 17, 18 ꯑꯩ ꯃꯦꯗꯜ ꯑꯗꯨꯝ ꯂꯧꯔꯒ ꯂꯥꯛꯑꯦ꯫ ꯑꯣꯀꯦ, ꯇꯦꯜꯂꯕ ꯆꯍꯤ 3ꯁꯤꯗ Mister Asia, Mister World Junior, back to back ꯃꯃꯥꯡ ꯆꯍꯤꯗ ꯍꯟꯗꯛ ꯆꯍꯤꯐꯥꯎꯁꯦ ꯇꯥꯔꯤꯅꯤ꯫ ꯇꯥꯔꯦ꯫ ꯑꯗꯨ ꯃꯃꯥꯡꯗꯁꯨ ꯁꯤꯜꯚꯔ ꯑꯃꯁꯨ ꯐꯪꯈꯤꯕ ꯃꯥꯜꯂꯦ꯫ ꯁꯤꯜꯚꯔ ꯑꯃꯁꯨ ꯂꯧꯔꯦ꯫ ꯑꯣꯀꯦ꯫ ꯌꯥꯝ ꯅꯨꯡꯉꯥꯏꯖꯩ꯫ ꯑꯗꯨ ꯏꯃꯨꯡꯒꯤ ꯃꯔꯝꯗ ꯏꯃꯥ ꯄꯥꯕꯨꯡ, ꯑꯗꯒꯤ ꯏꯆꯤꯜ ꯏꯅꯥꯎ ꯈꯤꯇꯪ ꯍꯥꯏꯕꯤꯔꯝꯃꯨ꯫ ꯑꯩꯈꯣꯏ ꯏꯃꯨꯡꯒꯤ ꯐꯦꯃꯤꯂꯤ ꯌꯥꯝ ꯋꯥꯅ ꯍꯧꯔꯛꯑꯦ ꯍꯥꯏꯇꯥꯔꯦ꯫ ꯑꯩꯈꯣꯏ ꯏꯃꯥ ꯕꯕꯥ ꯑꯗꯒꯤ ꯏꯌꯥꯝꯕ ꯊꯕꯛ ꯏꯟꯈꯥꯡ ꯇꯧꯕ ꯀꯅꯥꯁꯨ ꯌꯥꯎꯗꯦ꯫ ꯏꯃꯥ ꯕꯕꯥ, ꯗꯗꯥ, ꯏꯌꯥꯝꯕꯁꯤꯡꯅ ꯊꯕꯛ ꯁꯨꯔꯒ ꯃꯣꯏꯅ ꯐꯪꯉꯛꯄ ꯄꯩꯁꯥꯗꯣ, ꯍꯥꯏꯗꯤ ꯑꯩꯅ ꯄꯥꯝꯖꯕ, ꯍꯣꯠꯅꯕ ꯀꯟꯖꯕꯗꯨ ꯎꯕꯗ ꯃꯣꯏꯅ ꯃꯤ ꯑꯃ ꯑꯣꯏꯗꯕ ꯌꯥꯗꯦ ꯍꯥꯏꯅ ꯑꯩꯉꯣꯟꯗ ꯃꯣꯏꯅ ꯁꯨꯔꯒ ꯊꯥꯗꯔꯛꯏꯕ ꯄꯩꯁꯥꯗꯨꯅ ꯑꯩꯅ ꯌꯥꯝ ꯋꯥꯅ ꯁꯥꯟꯅꯖꯔꯛꯈꯤꯕꯅꯤ ꯉꯁꯤ ꯌꯧꯔꯛꯏꯕ ꯑꯩꯒꯤ ꯁ꯭ꯇꯦꯖꯁꯦ꯫ A very good evening, all of you. ꯑꯍꯥꯟꯕꯃꯛꯇꯗ ꯑꯩꯅ ꯊꯝꯖꯅꯤꯡꯕꯁꯦ ꯃꯅꯤꯄꯨꯔ ꯁꯉꯥꯏ ꯐꯦꯁꯇꯤꯚꯦꯜꯒꯤ ꯊ꯭ꯔꯨꯗ ꯍꯥꯏꯇꯥꯔꯦ, ꯏꯔꯝꯗꯝꯒꯤ ꯇꯨꯔꯤꯖꯝ ꯑꯃꯗꯤ ꯀꯜꯆꯔ, ꯁ꯭ꯄꯣꯔꯠꯁ ꯍꯦꯟꯅ ꯄ꯭ꯔꯤꯊꯤꯕꯤꯒꯤ ꯃꯌꯥꯝꯗ ꯁꯛ ꯇꯥꯛꯄ ꯉꯝꯕ ꯁꯤꯒꯤ ꯊ꯭ꯔꯨꯗꯒꯤ ꯑꯣꯏꯔꯁꯅꯨꯅ ꯃꯪꯒꯣꯜ ꯄꯤꯖꯔꯤ꯫ ꯂꯣꯏꯅꯅ ꯁꯤꯟꯕꯤꯔꯤꯕ ꯑꯣꯔꯒꯅꯥꯏꯖꯤꯡ ꯀꯃꯤꯇꯤ ꯑꯗꯒꯤ ꯑꯦꯕ꯭ꯔꯤꯊꯤꯡ ꯈꯨꯗꯤꯡꯃꯛꯄꯨ I would like to thanks. ꯍꯧꯅ ꯈꯨꯕꯥꯛ ꯈꯨꯕꯤꯒꯅꯤ ꯉꯁꯤꯒꯤ ꯑꯣꯔꯒꯅꯥꯏꯖꯦꯁꯟꯒꯤꯗꯃꯛꯇ, ꯄ꯭ꯂꯤꯖ, ꯑꯍꯥꯟꯕꯗ꯫ ꯁꯤ ꯃꯇꯨꯡꯗ ꯑꯩ ꯕꯣꯅꯤꯌꯝ ꯊꯣꯛꯆꯣꯝ, ꯏꯆꯤꯟ ꯏꯅꯥꯎ ꯈꯔ ꯌꯥꯝꯃꯦ, ꯏꯆꯤꯟ ꯏꯅꯥꯎ ꯅꯤꯄꯥꯟ ꯄꯣꯛꯑꯦ ꯑꯩꯈꯣꯏꯁꯦ꯫ ꯑꯩ ꯀꯣꯡꯕꯗꯒꯤꯅꯤ꯫ ꯅꯨꯡꯁꯤꯔꯨꯕ ꯊꯃꯣꯏꯁꯤꯅ ꯏꯔꯥꯜ ꯑꯣꯏꯔꯦ, ꯋꯥꯔꯛꯆꯕ ꯉꯝꯗ꯭ꯔ ꯊꯃꯣꯏꯁꯤꯒꯤ ꯃꯔꯥꯜꯅꯤ꯫ ꯅꯨꯡꯁꯤꯔꯨꯕ ꯊꯃꯣꯏꯁꯤꯅ ꯏꯔꯥꯜ ꯑꯣꯏꯔꯦ꯫ ꯋꯥꯔꯛꯆꯕ ꯉꯝꯗ꯭ꯔ ꯊꯃꯣꯏꯁꯤꯒꯤ ꯃꯔꯥꯜꯅꯤ꯫ ꯂꯥꯟꯖꯔꯦ, ꯑꯩ ꯅꯉꯣꯟꯗ ꯂꯥꯟꯖꯔꯦ꯫ ꯆꯩꯕꯤꯔꯝꯃꯨ ꯑꯩꯕꯨ ꯅꯆꯤꯜ ꯄꯦꯟꯅꯕ, ꯃꯄꯣꯛ ꯇꯔꯦꯠꯂꯛ ꯃꯤꯑꯣꯏꯅ ꯄꯣꯛꯇꯅꯕ꯫ ꯅꯨꯡꯁꯤ ꯍꯥꯏꯕꯁꯤꯃꯇꯪ ꯌꯥꯕꯤꯌꯨ꯫ ꯅꯪꯒꯤ ꯌꯥꯏꯐꯅꯕꯇ ꯈꯟꯖꯔꯤꯕꯤ ꯑꯩꯒꯤ ꯄꯥꯡꯒꯜ ꯁꯣꯟꯕꯤ ꯅꯨꯄꯤꯒꯤ ꯃꯄꯣꯛꯁꯤꯗ꯫ ꯅꯪꯒꯤ ꯌꯥꯏꯐꯅꯕꯇ ꯈꯟꯖꯔꯤꯕꯤ ꯑꯩꯒꯤ ꯄꯥꯡꯒꯜ ꯁꯣꯟꯕꯤ ꯅꯨꯄꯤꯒꯤ ꯃꯄꯣꯛꯁꯤꯗ꯫ ꯅꯪꯅ ꯄꯤꯔꯤꯕ ꯑꯋꯥꯕꯁꯦ ꯀꯔꯤꯅꯣ? ꯃꯛꯇ꯭ꯔꯕ ꯑꯩꯒꯤ ꯄꯨꯟꯁꯤ ꯋꯥꯔꯤꯗ ꯏꯈꯨꯠꯃꯛꯅ ꯑꯃꯨꯕ ꯇꯩꯁꯤꯟꯖꯔꯦ꯫ ꯂꯝꯃꯥꯡꯅꯔꯦ ꯑꯩꯗꯤ ꯄꯨꯟꯁꯤ ꯂꯝꯌꯥꯏꯁꯤꯗ꯫ ꯃꯩꯆꯥꯛ ꯈꯥꯡꯅꯕ ꯅꯨꯡꯁꯤꯕꯅꯤ ꯈꯪꯖꯩ, ꯋꯥꯊꯣꯛ ꯆꯥꯎꯅꯕ ꯄꯥꯝꯖꯕꯅꯤ ꯌꯥꯖꯩ꯫ ꯃꯩꯆꯥꯛ ꯈꯥꯡꯅꯕ ꯅꯨꯡꯁꯤꯕꯅꯤ ꯈꯪꯖꯩ, ꯋꯥꯊꯣꯛ ꯆꯥꯎꯅꯕ ꯄꯥꯝꯖꯕꯅꯤ ꯌꯥꯖꯩ꯫ ꯅꯪꯁꯦ ꯑꯩꯅ ꯐꯪꯂꯣꯏꯗꯕꯤ ꯅꯨꯡꯁꯤꯕꯤꯅꯤ, ꯅꯪꯅ ꯆꯤꯡꯂꯤꯕ ꯂꯩꯁꯤꯗꯒꯤ ꯋꯥꯡꯃ ꯂꯥꯟꯗꯕ ꯉꯝꯕ ꯑꯣꯏꯖꯒꯦ, ꯅꯨꯡꯁꯤ ꯋꯥꯁꯛ ꯉꯥꯛꯄ ꯉꯝꯖꯒꯦ꯫ ꯂꯥꯟꯖꯔꯦ, ꯑꯩ ꯅꯉꯣꯟꯗ ꯂꯥꯟꯖꯔꯦ꯫ ꯆꯩꯕꯤꯔꯝꯃꯨ ꯑꯩꯕꯨ ꯅꯆꯤꯜ ꯄꯦꯟꯅꯕ, ꯃꯄꯣꯛ ꯇꯔꯦꯠꯂꯛ ꯃꯤꯑꯣꯏꯅ ꯄꯣꯛꯇꯅꯕ꯫ ꯅꯨꯡꯁꯤ ꯍꯥꯏꯕꯁꯤꯃꯇꯪ ꯌꯥꯕꯤꯌꯨ꯫ ꯅꯨꯡꯁꯤꯕꯕꯨ ꯀꯠꯊꯣꯛꯄꯗ ꯅꯣꯛꯄ ꯌꯥꯎꯕꯔꯥ? ꯑꯄꯥꯝꯕꯕꯨ ꯀꯜꯂꯛꯇꯕ ꯀꯅꯥ ꯂꯩꯕꯔꯥ? ꯅꯨꯡꯁꯤꯕꯕꯨ ꯀꯠꯊꯣꯛꯄꯗ ꯅꯣꯛꯄ ꯌꯥꯎꯕꯔꯥ? ꯑꯄꯥꯝꯕꯕꯨ ꯀꯜꯂꯛꯇꯕ ꯀꯅꯥ ꯂꯩꯕꯔꯥ? ꯄꯨꯝꯅꯃꯛꯁꯦ ꯊꯥꯗꯣꯛꯂꯅꯤ ꯅꯪꯒꯤꯗꯃꯛ꯫ ꯐꯪꯂꯣꯏꯗꯕ ꯅꯨꯡꯁꯤꯕꯅ ꯍꯦꯟꯅ ꯅꯨꯡꯁꯤ꯫ ꯌꯥꯔꯣꯏꯗꯕ ꯃꯐꯝꯗꯅ ꯍꯦꯟꯅ ꯈꯜꯂꯤ꯫ ꯑꯩꯗꯤ ꯃꯄꯣꯛꯁꯤꯃꯒꯤ ꯄꯤꯔꯥꯡ ꯀꯪꯂꯔꯣꯏ꯫ ꯃꯤꯑꯣꯏꯕꯒꯤ ꯃꯄꯣꯛ ꯇꯔꯦꯠꯂꯛ ꯍꯥꯏꯕꯗꯣ ꯇꯁꯦꯡꯅꯃꯛ ꯂꯩꯔꯝꯂꯕ ꯇꯥꯏꯕꯪꯄꯥꯜꯁꯤꯗ ꯉꯥꯏꯖꯔꯝꯒꯦ ꯃꯊꯪ ꯃꯄꯣꯛ ꯑꯃꯗ꯫ ꯊꯝꯕꯤꯔꯝꯃꯨ ꯍꯛꯆꯥꯡꯗ ꯗꯥꯛꯐꯝ ꯑꯃ, ꯃꯊꯪ ꯃꯄꯣꯛꯇ ꯅꯪ ꯑꯩ ꯈꯪꯅꯅꯕ꯫ ꯋꯥꯔꯧꯔꯅꯨ ꯍꯟꯗꯛꯀꯤ ꯃꯄꯣꯛꯁꯤꯃꯗꯤ꯫ ꯂꯥꯟꯖꯔꯦ, ꯑꯩ ꯅꯉꯣꯟꯗ ꯂꯥꯟꯖꯔꯦ꯫ ꯆꯩꯕꯤꯔꯝꯃꯨ ꯑꯩꯕꯨ ꯅꯆꯤꯜ ꯄꯦꯟꯅꯕ꯫ ꯃꯄꯣꯛ ꯇꯔꯦꯠꯂꯛ ꯃꯤꯑꯣꯏꯅ ꯄꯣꯛꯇꯅꯕ ꯅꯨꯡꯁꯤ ꯍꯥꯏꯕꯁꯤꯃꯇꯪ ꯌꯥꯕꯤꯌꯨ꯫ ꯃꯇꯦꯛ ꯍꯥꯏꯕꯗꯤ ꯃꯄꯨꯝ ꯁꯛꯇꯣꯛꯈ꯭ꯔꯦ꯫ ꯑꯩ ꯌꯥꯝ ꯁꯛꯆꯅꯤꯡꯕꯅꯦ, ꯑꯩ ꯑꯗꯨꯅꯅꯦ ꯁꯛꯇꯣꯛꯈ꯭ꯔꯤꯁꯦ꯫ ꯑꯗꯨꯒꯤ ꯄ꯭ꯔꯣꯕꯦꯕ꯭ꯂꯤ ꯃꯗꯨꯒꯤ ꯃꯊꯧꯁꯨ ꯇꯥꯔꯤꯅꯦ, ꯃꯌꯥꯝꯅ ꯑꯗꯨꯝ ꯈꯪꯅ ꯍꯥꯏꯇꯥꯔꯦ, ꯃꯌꯥꯝꯒꯤ ꯀꯩꯅꯣꯁꯦ, ꯑꯄꯥꯝꯕꯁꯤ ꯑꯩꯈꯣꯏ ꯇꯣꯏ ꯇꯣꯏꯅ ꯏꯁꯩ ꯁꯛꯂꯛꯑꯕꯅꯤꯅ ꯑꯗꯨꯝ ꯎꯕꯖꯥꯠꯅꯤ, ꯈꯪꯕꯖꯥꯠꯅꯤ꯫ ꯁꯤꯛꯁ ꯁꯦꯟꯁ ꯑꯃ ꯗꯤꯕꯦꯂꯞ ꯇꯧꯔꯛꯄ ꯍꯥꯏꯇꯥꯔꯦ, ꯇꯣꯏꯅ ꯇꯣꯏꯅ ꯁꯨꯝ ꯁ꯭ꯇꯦꯖꯇ ꯁꯛꯂꯛꯄꯁꯤꯗ ꯃꯌꯥꯝꯅ ꯄꯥꯝꯃꯤꯁꯦ ꯐꯨꯜꯁꯤꯅꯤꯀꯣ, ꯃꯇꯦꯡ ꯈꯛ ꯅꯠꯇꯦꯀꯣ ꯁꯦ꯫ ꯌꯥꯝ ꯅꯨꯡꯉꯥꯏꯖꯩ, ꯕꯣꯅꯤ꯫ Thank you, thank you, thank you. Okay, ꯃꯊꯪ ꯖꯦꯅꯥꯒꯤ ꯃꯇꯥꯡꯗꯁꯨ ꯈꯤꯇꯪ ꯈꯪꯍꯧꯁꯦ ꯃꯌꯥꯝ꯫ ꯖꯦꯅꯥ ꯀꯔꯝꯕ ꯂꯩꯀꯥꯏꯗ, ꯀꯔꯝꯕ ꯏꯃꯨꯡꯗ ꯄꯣꯛꯄꯅꯣ, ꯏꯃꯥ ꯄꯥꯕꯨꯡꯒꯤ ꯃꯤꯡ ꯀꯩ ꯀꯧꯕ, ꯏꯆꯤꯟ ꯏꯅꯥꯎ ꯀꯌꯥ ꯁꯨꯕ, ꯀꯃꯥꯏꯅ ꯇꯧꯈꯤꯕ, ꯈꯤꯇꯪ ꯍꯥꯏꯕꯤꯔꯣ꯫ ꯑꯩ ꯖꯦꯅꯥ ꯈꯨꯃꯟꯊꯦꯝ꯫ ꯑꯩꯒꯤ ꯃꯣꯏꯔꯥꯡ ꯀꯝꯐꯨ ꯃꯌꯥꯏ ꯂꯩꯀꯥꯏꯗ ꯄꯣꯛꯆꯈꯤꯕꯅꯤ꯫ ꯑꯩꯒꯤ ꯕꯕꯥꯒꯤ ꯃꯤꯡꯅ ꯈꯨꯃꯟꯊꯦꯝ ꯖꯤꯇꯦꯟ, ꯑꯗꯨꯒ ꯃꯃꯥꯒꯤ ꯃꯤꯡꯅ ꯈꯨꯃꯟꯊꯦꯝ ꯑꯣꯡꯕꯤ ꯅꯦꯟꯖꯤ꯫ ꯏꯁꯩꯒꯤ ꯃꯇꯥꯡꯁꯦ ꯕꯕꯥꯅ ꯑꯗꯨꯝ ꯏꯁꯩ ꯇꯝꯍꯟꯕꯤꯔꯛꯑꯦ꯫ ꯑꯗꯨꯗꯨꯒ ꯑꯩꯒꯤ ꯅꯨꯡꯁꯤꯖꯔꯕ ꯑꯣꯖꯥ ꯃꯤꯡ ꯑꯣꯏꯅ ꯄꯟꯖꯔꯕꯗ ꯍꯃꯣꯝ ꯁꯗꯥꯅꯟꯗ, ꯃꯍꯥꯛꯀꯤ ꯃꯈꯥꯗ ꯑꯉꯥꯡ ꯑꯣꯏꯔꯤꯉꯩꯗꯒꯤ ꯀ꯭ꯂꯥꯁ 2 ꯑꯗꯨꯋꯥꯏꯗꯒꯤ ꯑꯗꯣ ꯏꯁꯩ ꯇꯝꯖꯔꯛꯑꯦ꯫ ꯑꯗꯨꯗꯨꯒ ꯑꯣꯖꯥꯅ ꯍꯧꯖꯤꯛ, ꯑꯣꯖꯥꯒꯤ ꯆꯥꯎꯔꯕ ꯃꯇꯦꯡꯗꯒꯤ ꯍꯧꯖꯤꯛ ꯑꯩꯅ ꯃꯌꯥꯝ ꯃꯃꯥꯡꯗ ꯁꯨꯃꯥꯏꯅ ꯊꯣꯛꯑꯒ ꯏꯁꯩ ꯁꯛꯄ ꯐꯪꯖꯕ ꯑꯁꯤ ꯑꯩꯒꯤ ꯑꯣꯖꯥꯒꯤ ꯆꯥꯎꯔꯕ ꯃꯇꯦꯡꯅꯤ꯫ ꯑꯣꯀꯦ, ꯑꯣꯖꯥ ꯁꯗꯥꯅꯟꯗ, ꯍꯥꯃꯣꯝ ꯁꯗꯥꯅꯟꯗ, ꯃꯅꯤꯄꯨꯔ ꯐꯤꯂꯝꯒꯤ ꯑꯦꯛꯇꯔ, ꯁꯤꯡꯒꯔ, ꯃꯥꯒꯤ ꯁꯥꯇ꯭ꯔꯅꯤ꯫ ꯁꯥꯇ꯭ꯔꯁꯨ ꯑꯁꯨꯛ ꯌꯥꯝ ꯆꯥꯎꯕ, ꯑꯗꯨꯒ ꯑꯣꯖꯥꯗꯨꯁꯨ ꯑꯗꯨꯝ ꯍꯧꯖꯤꯛ ꯐꯥꯎꯕ ꯏꯁꯩ ꯁꯛꯑ ꯂꯩꯕ, ꯃꯗꯨꯒꯤ ꯐꯣꯔꯃꯨꯂꯥꯁꯦ ꯑꯩꯈꯣꯏ ꯕꯣꯅꯤꯝꯗꯤ ꯈꯪꯕꯅꯦ꯫ ꯕꯣꯅꯤꯝ ꯉꯁꯤ ꯑꯗꯨꯒꯤ ꯐꯣꯔꯃꯨꯂꯥꯁꯦ ꯑꯦꯛꯁꯄꯣꯖ ꯇꯧꯕꯤꯔꯝꯃꯨ꯫ ꯇꯁꯦꯡꯅ ꯑꯩꯗꯤ ꯇꯣꯂꯣꯡꯉꯧ ꯀꯧꯋꯦ ꯗꯥ ꯁꯗꯥꯅꯟꯗꯁꯦ ꯃꯌꯥꯝꯒꯤ꯫ ꯇꯣꯂꯣꯡꯉꯧ꯫ ꯑꯗꯨꯒ ꯇꯁꯦꯡꯅ ꯏꯕꯥꯅꯤꯒꯤ ꯂꯥꯏꯐꯇ ꯇꯠꯅ ꯊꯥꯅ ꯌꯥꯗꯕ ꯔꯤꯂꯦꯁꯟ ꯑꯃꯈꯛ ꯂꯩ꯫ ꯃꯔꯝꯗꯤ ꯀꯩꯒꯤꯅꯣ, ꯑꯩꯁꯦ ꯃꯥꯏ ꯑꯩꯈꯣꯏ ꯊꯥꯏꯅ ꯑꯌꯨꯛ ꯉꯟꯇꯥ ꯍꯧꯒꯠꯂꯒ, "ꯇꯣꯂꯣꯡꯉꯧ, ꯑꯩ ꯏꯁꯩ ꯄꯨꯕꯤꯌꯣꯅ" ꯑꯩꯈꯣꯏꯒꯤ ꯃꯁꯥ ꯅꯝꯃꯒ ꯍꯧꯔꯛꯄ ꯅꯨꯄꯥ ꯑꯃꯈꯛꯅꯦ ꯑꯩꯁꯦ꯫ ꯑꯗꯨꯝ ꯑꯩꯈꯣꯏ ꯇꯣꯂꯣꯡꯉꯧꯅ ꯍꯧꯖꯤꯛꯐꯥꯎ ꯆꯠꯄꯒꯤ ꯃꯔꯝꯁꯦ ꯄꯕ꯭ꯂꯤꯛ ꯔꯤꯂꯦꯁꯟ ꯍꯥꯏꯇꯥꯔꯦ꯫ ꯑꯣꯀꯦ꯫ PRꯁꯤ ꯃꯉꯣꯟꯗ ꯌꯥꯝ ꯐꯖꯅ, ꯃꯤꯁꯦ ꯇꯥꯅꯤꯡꯗ꯭ꯔꯁꯨ ꯑꯗꯨꯝ ꯅꯣꯛꯑ ꯇꯥꯅꯤ ꯃꯥꯁꯦ꯫ ꯇꯧꯔꯒ ꯑꯗꯨꯝ ꯂꯩꯗꯣꯏꯅꯦꯕ꯫ ꯃꯤ ꯂꯣꯏꯅꯕ ꯌꯥꯝ ꯍꯩꯕ꯫ ꯑꯩꯈꯣꯏꯒꯤ ꯃꯤꯁꯦ ꯁꯨꯡꯁꯥꯎ ꯁꯥꯎꯍꯜꯂꯝꯗꯕ ꯍꯥꯏꯇꯥꯔꯦ꯫ ꯑꯗꯨꯅ ꯀꯨꯏꯅ ꯇꯧꯔꯛꯄꯒꯤ ꯉꯁꯤꯐꯥꯎꯗ ꯅꯦꯒꯦꯇꯤꯕꯤꯇꯤ ꯄꯣꯏꯟ ꯑꯝꯇ ꯊꯝꯗꯕ ꯃꯤꯉꯣꯟꯗ꯫ ꯑꯗꯨꯒꯤ ꯑꯦꯅꯤ ꯌꯥꯅꯕ ꯑꯦꯔꯤꯌꯥꯗ ꯑꯦꯗꯖꯁ ꯇꯧꯕꯁꯦ꯫ ꯁꯤꯗꯤ ꯍ꯭ꯌꯨꯃꯦꯅꯤꯇꯤ ꯑꯃ ꯌꯥꯎꯋꯦ ꯃꯉꯣꯟꯗ꯫ ꯑꯣꯀꯦ꯫ ꯁꯤꯒꯤ ꯍ꯭ꯌꯨꯃꯦꯅꯤꯇꯤꯁꯤꯅ ꯍꯧꯖꯤꯛꯐꯥꯎ ꯆꯠꯂꯤꯅꯦ꯫ ꯑꯗꯨꯅ ꯃꯇꯦꯛ ꯈꯛꯇꯪ ꯇꯝꯃꯤꯅꯦ ꯑꯩꯁꯨ ꯁꯤꯁꯦ꯫ ꯄꯕ꯭ꯂꯤꯛ ꯔꯤꯂꯦꯁꯟꯁ ꯌꯥꯝ ꯍꯩꯕ, ꯃꯤ ꯂꯣꯏꯅꯕ ꯌꯥꯝ ꯍꯩꯕ ꯍꯥꯏꯇꯥꯔꯦ꯫ ꯃꯤꯅ ꯀꯔꯤ ꯄꯥꯝꯃꯤꯅꯣ ꯈꯪꯕꯗꯒꯤ ꯍꯧꯖꯤꯛ ꯐꯥꯎꯕ ꯑꯦꯚꯔꯒ꯭ꯔꯤꯟ ꯑꯣꯏꯅ ꯂꯩꯕ ꯍꯥꯃꯣꯝ ꯁꯗꯥꯅꯟꯗꯒꯤ ꯃꯍꯩꯔꯣꯏ ꯑꯃꯈꯛꯅꯤ ꯑꯩꯈꯣꯏ ꯖꯦꯅꯥ ꯈꯨꯃꯟꯊꯦꯝ꯫ ꯃꯊꯪꯁꯤ ꯑꯩꯈꯣꯏꯒꯤ ꯁꯥꯐꯕ ꯗꯤꯅꯦꯁ ꯑꯃꯨꯛ ꯂꯥꯛꯆꯔꯝꯒꯦ꯫ ꯗꯤꯅꯦꯁ, ꯃꯌꯥꯝꯗꯤ ꯏꯁꯩ ꯌꯥꯝ ꯁꯛꯅꯈ꯭ꯔꯦ꯫ ꯗꯤꯅꯦꯁꯁꯨ ꯏꯁꯩ ꯃꯛ ꯁꯛꯇ꯭ꯔꯒꯁꯨ ꯀꯩꯅꯣꯝꯗꯤ ꯇꯧꯔꯝꯃꯒꯦ, ꯃꯌꯥꯝꯁꯦ ꯑꯩ ꯃꯁꯥ ꯐꯩꯁꯦ ꯈꯪꯍꯟꯒꯦ ꯀꯥꯏꯗꯤ ꯈꯜꯂꯝꯗꯧ ꯃꯥꯜꯂꯦ꯫ ꯁ꯭ꯋꯦꯇꯔ ꯑꯃꯕꯨꯗꯤ ꯂꯤꯠꯂꯦ, ꯈꯤꯇꯪꯕꯨꯗꯤ ꯏꯪꯉꯦ, ꯑꯗꯨꯕꯨ ꯏꯁꯩ ꯃꯌꯥꯝꯁꯦ ꯇꯥꯕꯗꯤ ꯈꯔꯗꯤ ꯁꯥꯒꯠꯂꯝꯗꯧ ꯃꯥꯜꯂꯦ꯫ ꯑꯩꯕꯨ ꯍꯨꯃꯥꯡ ꯀꯥꯔꯦ꯫ ꯑꯗꯨꯅ ꯃꯌꯥꯝꯗ ꯑꯃꯨꯛꯇꯪꯗꯤ ꯁꯣ ꯑꯃꯗꯤ ꯇꯧꯔꯝꯕ ꯌꯥꯕ꯭ꯔꯥꯅ ꯈꯜꯂꯦ꯫ 2017 ꯇꯥꯔꯛꯏꯁꯦ ꯖꯨꯅꯤꯌꯔꯒꯤ ꯀꯃꯥꯏꯅ ꯇꯥꯔꯤꯅꯣ ꯍꯧꯖꯤꯛ ꯃꯌꯥꯝ? ꯂꯩꯇꯥꯟꯊꯦꯝ ꯗꯤꯅꯦꯁꯅ ꯃꯅꯤꯄꯨꯔ ꯃꯤꯌꯥꯝꯗ ꯃꯥꯂꯦꯝ ꯄꯨꯝꯕꯗ ꯍꯥꯏꯇꯥꯔꯦ꯫ ꯔꯥꯏꯠ ꯅꯥꯎ, ꯌꯦꯡꯕꯤꯌꯨ꯫ ꯃꯁꯥ ꯈꯨꯐꯖ ꯀꯅꯥꯒꯤ ꯐꯩꯒꯟꯅꯣ? ꯗꯤꯅꯦꯁꯀꯤ ꯄꯥꯝꯕꯣꯝꯅꯤ꯫ ꯆꯥꯎꯃꯟꯈ꯭ꯔꯦ꯫ ꯑꯩꯈꯣꯏ ꯗꯤꯅꯦꯁꯅ ꯃꯨꯛꯄꯗ ꯃꯁꯜꯁꯦ ꯄꯥꯏꯊꯣꯔꯛꯇꯧ ꯃꯥꯜꯂꯦ ꯑꯩꯉꯣꯟꯗ꯫ ꯑꯣ, ꯀꯟ ꯀꯟ ꯃꯨꯛꯈ꯭ꯔꯖꯥꯠꯅꯤ꯫ ꯑꯗꯣ ꯍꯧꯖꯤꯛ ꯃꯥꯅ ꯗꯤꯁꯄ꯭ꯂꯦ ꯇꯧꯈ꯭ꯔꯤꯗꯨ ꯊꯥꯎ ꯇꯩꯗ꯭ꯔꯤꯉꯩꯗꯅꯤ꯫ ꯊꯥꯎ ꯇꯩꯔꯗꯤ ꯀꯌꯥꯝ ꯆꯥꯎꯅꯤ? ꯌꯦꯡꯉꯝꯃꯣꯏꯗꯣꯏꯖꯥꯠꯅꯦ꯫ ꯑꯩꯈꯣꯏꯒꯤ ꯃꯥꯎꯟ ꯑꯦꯚꯔꯦꯁꯠꯀꯤ ꯆꯤꯡꯒꯤ ꯇꯥꯏꯞꯇ ꯌꯥꯝ ꯆꯥꯎꯒꯗꯕ ꯑꯗꯨꯒꯨꯝꯂꯕ ꯑꯩꯈꯣꯏ ꯕꯣꯗꯤꯅꯤ꯫ ꯑꯗꯨꯅꯕꯨ ꯍꯥꯏꯔꯤꯕ ꯑꯩꯈꯣꯏ ꯇꯥꯏꯇꯜꯁꯤ 2017ꯒꯤ ꯖꯨꯅꯤꯌꯔ ꯃꯤꯁꯇꯔ ꯋꯥꯔꯜꯁꯤ ꯐꯪꯉꯛꯏꯅꯤ꯫ ꯑꯍꯥꯟꯕ ꯏꯟꯇꯔꯅꯦꯁꯅꯦꯜꯒꯤ ꯃꯥꯒꯤ ꯇꯥꯏꯇꯜ ꯐꯪꯉꯤꯁꯦ ꯁꯤꯜꯚꯔ ꯃꯦꯗꯜꯅꯤ꯫ ꯁꯥꯎꯠ ꯀꯣꯔꯤꯌꯥꯒꯤ ꯁꯤꯑꯣꯜꯗ ꯄꯥꯡꯊꯣꯛꯈꯤꯕ ꯖꯨꯅꯤꯌꯔ ꯃꯤꯁꯇꯔ ꯑꯦꯁꯤꯌꯥ 2017ꯗ ꯃꯥꯁꯦ ꯁꯤꯜꯚꯔ ꯍꯥꯏꯇꯥꯔꯦ, ꯁꯦꯀꯦꯟ ꯄꯣꯖꯤꯁꯟ ꯇꯥꯈꯤꯕ꯫ ꯑꯗꯨꯒ ꯆꯍꯤꯗꯨꯃꯛꯇꯗ 2017ꯒꯤ ꯃꯣꯡꯒꯣꯂꯤꯌꯥꯗ ꯄꯥꯡꯊꯣꯛꯈꯤꯕ ꯖꯨꯅꯤꯌꯔ ꯃꯤꯁꯇꯔ ꯋꯥꯔꯜ 2017ꯁꯤꯗ ꯃꯥꯁꯦ ꯃꯤꯁꯇꯔ ꯋꯥꯔꯜ ꯖꯨꯅꯤꯌꯔ ꯇꯥꯔꯛꯄꯅꯤ ꯍꯥꯏꯇꯥꯔꯦ꯫ ꯑꯣꯀꯦ, ꯋꯥꯔꯤ ꯃꯇꯦꯛ ꯑꯃꯇꯪ ꯍꯥꯏꯕꯤꯌꯨ, ꯑꯩꯈꯣꯏꯒꯤ ꯃꯤꯁꯇꯔ ꯋꯥꯔꯜ ꯇꯥꯔꯛꯄꯩꯁꯦ, ꯖꯨꯅꯤꯌꯔ ꯃꯤꯁꯇꯔ ꯋꯥꯔꯜ ꯇꯥꯔꯛꯄꯁꯦ ꯃꯃꯥꯡ ꯆꯍꯤꯗ꯫ ꯑꯍꯥꯟꯕ ꯑꯩꯈꯣꯏꯅ ꯑꯣꯜꯂꯛꯄ, ꯑꯩ 2016ꯒꯤ ꯑꯦꯄ꯭ꯔꯤꯜꯗꯒꯤ ꯁꯥꯟꯅꯕ ꯍꯧꯔꯛꯄ꯫ ꯑꯗꯨꯒ ꯑꯣꯜꯂꯛꯄ ꯆꯍꯤ 2017ꯗ ꯑꯩ ꯏꯟꯇꯔꯅꯦꯁꯅꯦꯜ, ꯁꯥꯎꯠ ꯀꯣꯔꯤꯌꯥꯒꯤ ꯁꯤꯑꯣꯜꯗ ꯄꯥꯡꯊꯣꯛꯈꯤꯕ꯫ ꯑꯗꯨꯗ ꯏꯟꯇꯔꯅꯦꯁꯅꯦꯜ ꯑꯍꯥꯟꯕ ꯆꯠꯂꯦ ꯑꯩꯁꯦ꯫ ꯑꯗꯨꯗ ꯁꯤꯜꯚꯔ ꯃꯦꯗꯜ ꯐꯪꯕ ꯍꯥꯏꯇꯥꯔꯦ꯫ ꯍꯥꯏꯕꯗꯤ ꯑꯍꯥꯟꯕ, ꯍꯥꯏꯗꯤ ꯍꯦꯛ ꯍꯧꯔꯛꯄꯒ ꯑꯣꯜꯂꯛꯄ ꯆꯍꯤꯗ ꯆꯠꯄꯒ ꯅꯦꯁꯅꯦꯜ ꯑꯇꯩ ꯄꯥꯔꯇꯤꯁꯤꯄꯦꯠ ꯀꯔꯤꯃꯠꯇ ꯇꯧꯗ꯭ꯔꯤꯉꯩꯗ ꯑꯩ ꯏꯟꯇꯔꯅꯦꯁꯅꯦꯜ ꯍꯥꯟꯅ ꯑꯗꯨꯝ ꯆꯠꯂꯦ꯫ ꯑꯗꯨꯒꯤ ꯏꯁꯥꯗ ꯑꯩꯈꯣꯏꯒꯤ ꯇꯦꯟꯁꯟ ꯂꯩꯕ, ꯐꯦꯕꯔ ꯂꯩꯕ ꯈꯔꯗꯤ ꯑꯗꯨꯝ ꯌꯥꯎꯋꯦ ꯁ꯭ꯇꯦꯖ ꯃꯊꯛꯇ ꯀꯥꯈꯠꯄꯁꯦ ꯑꯍꯥꯟꯕ ꯑꯣꯏꯅ꯫ ꯑꯗꯨꯗ ꯑꯩꯈꯣꯏꯒꯤ ꯇꯧꯒꯗꯧꯕꯅ ꯇꯧꯍꯧꯗ, ꯇꯧꯔꯣꯏꯗꯧꯕꯅ ꯇꯧꯒꯤ ꯁꯣꯏꯕ ꯈꯔ ꯌꯥꯎꯕꯗꯒꯤ ꯑꯩ ꯁꯤꯜꯚꯔ ꯃꯦꯗꯜ ꯂꯧꯔꯛꯈ꯭ꯔꯦ꯫ ꯑꯗꯨꯒ ꯃꯊꯪꯗ ꯆꯍꯤꯗꯨꯃꯛꯇꯗ ꯃꯪꯒꯣꯂꯤꯌꯥꯗ ꯄꯥꯡꯊꯣꯛꯈꯤꯕ ꯋꯥꯔꯜ ꯆꯦꯝꯄꯤꯌꯟꯁꯤꯞꯇ, ꯑꯗꯨꯗꯅ ꯑꯩꯅ ꯒꯣꯜ ꯂꯧꯋꯦ꯫ ꯑꯗꯨꯒ ꯍꯟꯗꯛꯀꯤ 2018ꯒꯤ ꯄꯨꯅꯦꯗ ꯄꯥꯡꯊꯣꯛꯈꯤꯕ ꯃꯤꯁꯇꯔ ꯑꯦꯁꯤꯌꯥꯗꯅ ꯑꯩ ꯒꯣꯜ ꯂꯧꯋꯦ, ꯃꯤꯁꯇꯔ ꯑꯦꯁꯤꯌꯥꯁꯨ꯫ ꯑꯗꯨꯒ ꯂꯥꯛꯀꯗꯧꯔꯤꯕ ꯗꯤꯁꯦꯝꯕꯔꯒꯤ ꯗꯦꯠ 11ꯗꯒꯤ 17 ꯐꯥꯎꯕ ꯊꯥꯏꯂꯦꯟꯗ ꯋꯥꯔꯜ ꯆꯦꯝꯄꯤꯌꯟꯁꯤꯞ ꯑꯃꯨꯛ ꯆꯠꯀꯗꯕꯒꯤ ꯇꯧ ꯂꯩꯔꯦ ꯁꯥꯔ꯫ ꯑꯣꯀꯦ, ꯋꯥꯔꯜ ꯆꯦꯝꯄꯤꯌꯟꯁꯤꯞꯀꯤꯗꯃꯛꯇ ꯌꯦꯡꯕꯤꯔꯤꯕ ꯃꯌꯥꯝꯒꯤ ꯃꯥꯏꯀꯩꯗꯒꯤ, ꯏꯝꯄꯦꯛ ꯇꯤꯚꯤꯒꯤ ꯃꯥꯏꯀꯩꯗꯒꯤ, ꯃꯅꯤꯄꯨꯔ ꯃꯤꯌꯥꯝꯒꯤ ꯃꯥꯏꯀꯩꯗꯒꯤ ꯌꯥꯝ ꯆꯥꯎꯕ ꯋꯤꯁ ꯑꯃ ꯄꯤꯖꯒꯦ꯫ ꯋꯤꯁꯁꯦ ꯄꯣꯠꯂꯨꯝ ꯑꯣꯏꯅ ꯂꯧꯕꯤꯒꯅꯨ, ꯋꯤꯁꯁꯦ ꯑꯦꯟꯀꯔꯦꯖꯃꯦꯟ ꯑꯣꯏꯅ ꯂꯧꯕꯤꯔꯒ ꯍꯟꯗꯛꯁꯨ ꯒꯣꯜ ꯑꯃ ꯂꯧꯔꯒ ꯂꯥꯛꯄꯤꯌꯨ ꯍꯥꯏꯇꯥꯔꯦ꯫ ꯑꯩ ꯃꯌꯥꯝꯒꯤ ꯃꯇꯦꯡ ꯂꯧꯕ ꯑꯣꯏꯖꯔꯒꯦ꯫ ꯑꯣꯀꯦ, ꯃꯊꯪꯁꯦ ꯕꯣꯝꯕꯥꯏꯂꯥꯗ ꯂꯥꯛꯆꯒꯦ꯫ ꯕꯣꯝꯕꯥꯏꯂꯥ, ꯑꯩ ꯇꯦꯟ ꯄꯣꯔꯛꯑꯣꯒ ꯍꯥꯏꯖꯔꯝꯗꯧꯅꯤ꯫ ꯇꯦꯟ ꯀꯥꯞꯄ ꯀꯥꯞꯄꯒ ꯃꯌꯥꯝ ꯌꯦꯡꯗ꯭ꯔꯤꯕ ꯃꯌꯥꯝ, ꯀꯣꯏꯆꯦꯟ ꯆꯦꯜꯂꯤ ꯃꯌꯥꯝꯁꯦ ꯇꯦꯟ ꯀꯥꯞꯊꯠꯄ꯫ ꯌꯥꯝ ꯃꯔꯨ ꯑꯣꯏꯕ ꯀꯩꯅꯣꯅꯦ, ꯊꯧꯔꯝꯅꯦ ꯍꯥꯏꯇꯥꯔꯦ ꯉꯁꯤꯁꯦ꯫ ꯀꯔꯤꯒꯤ ꯃꯔꯨ ꯑꯣꯏꯔꯤꯅꯣ? ꯀ꯭ꯂꯥꯁ ꯑꯣꯐ ꯁ꯭ꯇꯥꯔꯁ, ꯀ꯭ꯂꯥꯁꯁꯦ ꯀꯩꯅꯣ? Sports stars and ꯐꯤꯜꯝ ꯅꯠꯇ꯭ꯔꯒ ꯑꯦꯟꯇꯔꯇꯦꯟꯃꯦꯟꯒꯤ ꯁ꯭ꯇꯥꯔꯁꯤꯡꯒꯤ ꯃꯔꯛꯇ ꯀ꯭ꯂꯥꯁꯅꯤ꯫ ꯑꯗꯨ ꯑꯩꯈꯣꯏ ꯑꯦꯟꯇꯔꯇꯦꯟꯃꯦꯟꯒꯤ ꯁ꯭ꯇꯥꯔꯁꯤꯡꯗꯤ ꯃꯌꯥꯝꯅ ꯑꯗꯨꯝ ꯊꯣꯏꯗꯣꯛ ꯍꯦꯟꯗꯣꯛꯅ ꯑꯦꯟꯀꯔꯦꯖꯃꯦꯟ ꯇꯧꯕꯤꯔꯤ꯫ ꯃꯅꯤꯄꯨꯔꯁꯦ ꯁ꯭ꯄꯣꯔꯠꯁꯀꯤ ꯄꯥꯋꯔ ꯍꯥꯎꯁꯅꯤ, ꯀꯦꯄꯤꯇꯦꯜꯅꯤ ꯍꯥꯏ ꯏꯟꯗꯤꯌꯥꯒꯤ꯫ ꯑꯗꯨꯕꯨ ꯑꯩꯈꯣꯏ ꯃꯅꯤꯄꯨꯔ, ꯑꯩꯈꯣꯏ ꯃꯅꯤꯄꯨꯔꯤ ꯑꯩꯈꯣꯏꯃꯛꯅ ꯑꯩꯈꯣꯏ ꯁ꯭ꯄꯣꯔꯠꯁꯄꯨꯗꯤ ꯊꯣꯏꯗꯣꯛ ꯍꯦꯟꯗꯣꯛꯅ ꯑꯦꯟꯀꯔꯦꯖ ꯇꯧꯗꯕ ꯍꯥꯏꯇꯥꯔꯦ꯫ ꯑꯦꯕ꯭ꯔꯤ ꯁ꯭ꯇꯦꯖꯇ ꯑꯣꯟꯂꯤ ꯑꯦꯋꯥꯔꯗ ꯐꯪꯉꯀꯥꯟꯗꯗ ꯑꯦꯟꯀꯔꯦꯖ ꯇꯧꯕꯒꯤ ꯃꯑꯣꯡ ꯂꯩ꯫ ꯑꯦꯟꯀꯔꯦꯖꯃꯦꯟꯁꯦ ꯉꯁꯤꯒꯤ ꯄ꯭ꯂꯦꯠꯐꯣꯝꯗꯁꯨ ꯑꯦꯟꯀꯔꯦꯖꯃꯦꯟ ꯇꯧꯕ ꯃꯤꯄꯨꯝ ꯈꯨꯗꯤꯡꯃꯛꯅ ꯃꯊꯧ ꯇꯥꯏ꯫ ꯃꯔꯝ ꯑꯗꯨꯅ ꯉꯁꯤꯒꯤ ꯊꯧꯔꯝꯁꯤ ꯌꯥꯝ ꯃꯔꯨ ꯑꯣꯏꯕ ꯊꯧꯔꯝ ꯑꯃꯅꯤ, not for television, not for Sangai Festival, but for the future of Manipur, for the future of players in Manipur or in India. Okay, ꯕꯣꯝꯕꯥꯏꯂꯥ꯫ ꯕꯣꯝꯕꯥꯏꯂꯥꯁꯦ 1997ꯗꯒꯤ ꯅꯦꯁꯅꯦꯜ ꯂꯦꯚꯦꯜꯗ ꯁꯥꯟꯅꯕ ꯍꯧꯔꯦꯅ ꯇꯥꯖꯩ꯫ ꯑꯗꯨ ꯑꯥꯐꯇꯔ 10 ꯌꯔꯁ ꯏꯟꯇꯔꯅꯦꯁꯅꯦꯜ ꯂꯦꯚꯦꯜꯗ ꯁꯥꯟꯅꯕ ꯍꯧꯔꯦ, ꯍꯥꯏꯗꯤ 2007ꯗꯒꯤ꯫ ꯑꯗꯒꯤ ꯑꯩꯈꯣꯏ ꯑꯣꯂꯦꯝꯄꯤꯛ ꯑꯍꯨꯝꯁꯨ ꯃꯊꯪ ꯃꯊꯪ 2008, 2012, 16, ꯃꯃꯥꯡ ꯆꯍꯤꯒꯤ ꯔꯤꯑꯣ ꯑꯣꯂꯦꯝꯄꯤꯛꯀꯁꯨ ꯂꯣꯏ ꯌꯥꯎꯕꯤꯔꯦꯀꯣ꯫ ꯁꯨꯃꯥꯏꯅ ꯃꯌꯥꯝ ꯑꯦꯛꯁꯄꯣꯖꯔ ꯃꯌꯥꯝ ꯐꯪꯉꯒ ꯉꯁꯤ ꯑꯩꯈꯣꯏ ꯑꯔꯖꯨꯅ ꯑꯦꯋꯥꯔꯗꯁꯨ ꯐꯪꯕꯤꯈꯤ ꯃꯔꯨ ꯑꯣꯏꯅ꯫ ꯑꯗꯣ ꯑꯔꯖꯨꯅ ꯑꯦꯋꯥꯔꯗꯀꯤ ꯃꯤꯀꯨꯞꯇꯣ ꯂꯥꯛꯆꯒꯦ꯫ ꯑꯔꯖꯨꯅ ꯑꯦꯋꯥꯔꯗ ꯐꯪꯕ ꯃꯤꯀꯨꯞꯁꯤ ꯀꯃꯥꯏꯅ ꯇꯧꯕꯤꯈꯤ? ꯄꯨꯛꯅꯤꯡꯗ ꯀꯔꯤ ꯐꯥꯎꯕꯤꯈꯤ? ꯄꯕ ꯄꯕꯀ ꯆꯦꯜꯂꯒ ꯃꯅꯤꯄꯨꯔꯒꯤ ꯃꯤꯌꯥꯝꯗꯒ "ꯑꯩ ꯑꯔꯖꯨꯅ ꯑꯦꯋꯥꯔꯗ ꯐꯪꯉꯦ" ꯀꯥꯏꯅ ꯍꯥꯏꯖꯅꯤꯡꯈꯤꯕ꯭ꯔꯥ? ꯀꯔꯤ ꯐꯥꯎꯈꯤ? ꯀꯃꯥꯏꯅ ꯇꯧꯕꯤꯈꯤ? ꯈꯤꯇꯪ ꯍꯥꯏꯕꯤꯌꯨ꯫ 2012ꯇ ꯑꯩ ꯑꯔꯖꯨꯟ ꯑꯦꯋꯥꯔꯗ ꯐꯪꯈꯤ꯫ ꯑꯗꯨ ꯐꯪꯕꯒꯤ ꯃꯇꯥꯡꯗ ꯑꯩꯗꯤ ꯑꯔꯖꯨꯟ ꯑꯦꯋꯥꯔꯗ ꯍꯥꯏꯁꯦ ꯀꯩꯅꯣ ꯑꯍꯥꯟꯕꯗ ꯈꯪꯉꯝꯗꯦ꯫ ꯁꯨꯝ ꯁꯥꯟꯅꯔ ꯃꯇꯨꯡꯗ ꯑꯩꯈꯣꯏꯒꯤ ꯁꯦꯅꯤꯌꯔ ꯃꯌꯥꯝ ꯂꯩꯔꯤꯕ ꯄ꯭ꯂꯦꯌꯔ ꯈꯔ ꯂꯩ, ꯑꯗꯨ ꯑꯔꯖꯨꯟ ꯑꯦꯋꯥꯔꯗ ꯐꯪꯕ ꯌꯥꯎꯋꯦ꯫ ꯑꯗ ꯃꯣꯏꯅ ꯍꯥꯏ, "ꯑꯔꯖꯨꯟ ꯑꯦꯋꯥꯔꯗꯁꯦ ꯁꯨꯃꯥꯏ ꯁꯨꯃꯥꯏꯅ ꯇꯧꯕꯅꯤ ꯈꯣꯠꯄꯅꯦꯅ"꯫ ꯑꯗꯨ ꯐꯪꯅꯕ ꯍꯣꯠꯅꯔꯛꯄꯗꯒꯤ ꯑꯩꯅ 2007ꯗ ꯏꯟꯇꯔꯅꯦꯁꯅꯦꯜ ꯄ꯭ꯂꯦꯌꯔ ꯑꯣꯏꯔ ꯃꯇꯨꯡꯗ ꯑꯗꯨ ꯐꯪꯅꯕꯅ, ꯑꯗꯒꯤ ꯑꯣꯂꯦꯝꯄꯤꯛ ꯁꯥꯟꯅꯅꯕꯅ ꯑꯩꯅ ꯌꯥꯝ ꯀꯟꯅ ꯍꯣꯠꯅꯔꯒ ꯃꯇꯨꯡꯗ 2012ꯇ ꯑꯩ ꯑꯔꯖꯨꯟ ꯑꯦꯋꯥꯔꯗ ꯐꯪꯉꯤ꯫ ꯑꯗꯒꯤ ꯑꯩꯅ ꯑꯃꯨꯛ ꯑꯍꯨꯝꯂꯛ ꯑꯣꯂꯦꯝꯄꯤꯛꯇ ꯁꯥꯟꯅꯕ, ꯄꯥꯔꯇꯤꯁꯤꯄꯦꯠ ꯇꯧꯕ ꯐꯪꯉꯦ꯫ ꯑꯗꯣ ꯃꯦꯗꯜꯗꯤ ꯂꯧꯗꯤ ꯂꯧꯔꯛꯇ꯭ꯔꯦ, ꯈꯤꯇꯪ ꯀꯩꯅꯣ ꯇꯧꯗꯅ, ꯑꯗꯣ ꯂꯧꯅꯕꯗꯤ ꯌꯥꯝ ꯀꯟꯅ ꯍꯣꯠꯅꯕꯅꯦ꯫ ꯑꯗꯣ ꯃꯊꯪꯗ ꯑꯃꯨꯛꯀ ꯁꯥꯟꯅꯒꯦꯅ ꯈꯜꯂꯦ꯫ ꯑꯗꯣ ꯑꯗꯨꯃꯥꯏꯅ꯫ ꯑꯣꯀꯦ, ꯃꯊꯪꯒꯤ ꯁꯥꯟꯅꯅꯕ ꯑꯦꯝ ꯇꯧꯔꯤ ꯌꯥꯝ ꯀꯟꯅ꯫ ꯑꯗꯣ ꯕꯣꯝꯕꯥꯏꯂꯥ, ꯑꯩꯈꯣꯏꯁꯦ ꯈꯤꯇꯪ ꯑꯦꯟꯇꯔꯇꯦꯟꯃꯦꯟꯁꯨ ꯑꯣꯏꯅꯕ ꯕꯣꯝꯕꯥꯏꯂꯥ ꯏꯁꯩꯒꯁꯨ ꯑꯗꯨꯝ ꯁꯛꯂꯛ ꯆꯥꯠꯂꯥ, ꯅꯠꯇ꯭ꯔꯒ ꯑꯩꯈꯣꯏ ꯃꯅꯤꯄꯨꯔꯒꯤ ꯂꯩꯔꯤꯕ ꯑꯥꯔꯇꯤꯁ ꯃꯌꯥꯝꯁꯤꯗ ꯃꯣꯏꯒꯤ ꯏꯁꯩꯗꯒꯤ ꯄꯥꯝꯖꯕ ꯏꯁꯩꯒ ꯂꯩꯕꯤꯕ꯭ꯔꯥ? ꯀꯔꯤ ꯀꯔꯤ ꯍꯥꯏꯕꯤꯅꯤꯡꯉꯤ? ꯏꯁꯩ ꯃꯅꯤꯄꯨꯔꯒꯤ ꯏꯁꯩ ꯃꯌꯥꯝꯕꯨꯗꯤ ꯇꯥꯕꯨꯗꯤ ꯇꯥꯏ, ꯑꯗꯣ ꯌꯥꯝ ꯀꯟꯅ ꯀꯩꯅꯣ ꯇꯧꯗꯕꯅꯤꯅ, ꯁꯨꯝ ꯃꯄꯥꯟꯂꯣꯝꯗ ꯀꯜꯀꯇꯥꯗ ꯑꯩꯗꯤ ꯁꯨꯝ ꯑꯗꯨꯗ ꯑꯗꯨꯝ ꯂꯩꯔꯕꯅꯤꯅ꯫ ꯑꯗꯣ ꯑꯩꯅ ꯁꯤꯗ ꯊꯣꯛꯂꯛꯀꯥꯟꯗꯕꯨꯗꯤ ꯃꯅꯤꯄꯨꯔꯒꯤ ꯏꯁꯩ ꯃꯌꯥꯝ ꯑꯃ ꯇꯥꯏ꯫ ꯌꯨꯝꯗꯁꯨ ꯑꯩꯈꯣꯏ ꯃꯥ ꯍꯣꯏꯅ ꯑꯗꯨꯝ ꯃꯅꯤꯄꯨꯔꯤ ꯐꯤꯂꯝ ꯑꯗꯒꯤ ꯃꯅꯤꯄꯨꯔꯤ ꯏꯁꯩ ꯃꯌꯥꯝ ꯌꯦꯡꯕꯅꯤꯅ ꯑꯩꯁꯨ ꯑꯗꯨꯝ ꯇꯥꯏ ꯑꯗꯨꯝ꯫ ꯑꯗꯣ ꯑꯦꯛꯖꯦꯛ ꯃꯅꯤꯄꯨꯔꯤ ꯏꯁꯩ ꯀꯔꯝꯕꯅꯣꯗꯤ ꯈꯪꯗꯦ ꯑꯩꯈꯣꯏ꯫ ꯃꯅꯤꯄꯨꯔꯤꯁꯤꯗ ꯃꯇꯦꯛ ꯑꯃꯇꯪ ꯁꯛ ꯇꯥꯔꯒꯗꯤ ꯑꯩꯈꯣꯏ ꯕꯣꯅꯤ ꯑꯃ ꯂꯩꯔꯦ, ꯖꯦꯅꯥ ꯂꯩꯔꯦ, ꯃꯇꯦꯡ ꯄꯥꯡꯅꯕ꯫ ꯗꯤꯅꯦꯁꯁꯨ ꯖꯣꯏꯟ ꯇꯧꯔꯛꯄ ꯌꯥꯅꯤ꯫ ꯗꯤꯅꯦꯁꯁꯨ ꯏꯁꯩ ꯌꯥꯝ ꯄꯥꯝꯖꯩꯁꯦ ꯈꯪꯉꯦ, ꯍꯦꯛ ꯎꯕꯗ ꯈꯪꯉꯦ꯫ ꯃꯅꯤꯄꯨꯔꯤ ꯏꯁꯩ ꯁꯛꯄꯗꯤ ꯌꯥꯝ ꯀꯟꯅ ꯀꯩꯅꯣ ꯇꯧꯗ꯭ꯔꯦ, ꯑꯗꯨꯅ ꯏꯁꯩ ꯁꯛꯄꯗ ꯑꯣꯏꯅ ꯍꯥꯏꯔꯒ ꯑꯣꯏꯅ ꯑꯣꯀꯦ꯫ ꯁꯛꯍꯜꯂꯕꯅ ꯐꯔꯦ꯫ ꯑꯣꯀꯦ, ꯔꯤꯀ꯭ꯋꯦꯁ ꯇꯧꯕꯤꯕ ꯌꯥꯏ꯫ ꯕꯣꯅꯦꯝꯒꯤ ꯀꯔꯤ ꯏꯁꯩ ꯑꯄꯥꯝꯕ ꯂꯩꯕꯤ? ꯗꯥꯏꯔꯦꯛꯃꯛꯇꯤ ꯈꯪꯗ꯭ꯔꯕ꯭ꯔꯥ? ꯗꯥꯏꯔꯦꯛꯃꯛꯇꯤ ꯈꯪꯗ꯭ꯔꯦ, ꯑꯗꯣ ꯑꯩꯅ ꯈꯪꯗ꯭ꯔꯁꯨ ꯑꯩꯈꯣꯏ ꯏꯆꯟꯗꯤ ꯌꯥꯝ ꯄꯥꯝꯖꯕꯅꯦ꯫ ꯑꯩꯈꯣꯏ ꯏꯆꯟ ꯑꯁꯤ ꯂꯩꯔꯦ, ꯑꯗꯣ ꯃꯥꯅ ꯑꯣꯏꯅ ꯈꯜꯍꯟꯕꯅ ꯑꯣꯀꯦ, ꯏꯆꯟꯅ ꯈꯜꯂꯛꯄꯁꯨ ꯌꯥꯔꯦ꯫ ꯑꯗꯨꯒ ꯑꯩꯈꯣꯏ ꯂꯩꯕꯤꯔꯤꯕ, ꯑꯩꯈꯣꯏꯒꯤ ꯌꯦꯡꯕꯤꯔꯤꯕ ꯂꯥꯏꯚ ꯑꯣꯗꯤꯌꯟꯁ ꯍꯥꯏꯇꯥꯔꯦ, ꯃꯌꯥꯝꯅꯁꯨ ꯉꯁꯤ ꯂꯦꯡꯈꯠꯄꯤꯔꯤꯕ ꯑꯩꯈꯣꯏꯒꯤ ꯒꯦꯁ ꯃꯔꯤꯁꯤꯗ ꯍꯪꯅꯤꯡꯕ ꯑꯦꯅꯤ ꯋꯥꯍꯪ, ꯑꯦꯅꯤ ꯔꯤꯀ꯭ꯋꯦꯁ ꯍꯥꯏꯇꯥꯔꯦ, ꯏꯁꯩ ꯁꯛꯅꯤꯡꯕ ꯂꯩꯇꯥꯔꯒꯁꯨ ꯑꯗꯨꯁꯨ ꯑꯗꯨꯝ ꯍꯥꯏꯕꯤꯔꯛꯄ ꯌꯥꯅꯤ꯫ ꯑꯩꯈꯣꯏ ꯑꯗꯨꯒꯤ ꯆꯥꯟꯁꯁꯨ ꯄꯤꯖꯒꯦ꯫ ꯑꯗꯨꯅ ꯗꯤꯅꯦꯁꯇ, ꯗꯤꯅꯦꯁ ꯏꯁꯩ ꯁꯛꯇꯕ ꯖꯥꯠꯂꯥ? ꯁꯛꯑꯝꯗꯧ ꯃꯥꯜꯂꯦ, ꯗꯤꯅꯦꯁꯇꯤ ꯅꯨꯄꯥꯅꯤꯅꯀꯣ꯫ ꯑꯩꯈꯣꯏ ꯅꯨꯄꯥꯗꯤ ꯏꯀꯥꯏ ꯈꯪꯗꯕꯅꯦ꯫ ꯍꯩꯕꯗꯤ ꯍꯩꯇꯦ꯫ ꯑꯗꯣ ꯀꯩꯁꯨ ꯀꯥꯏꯗꯦ, ꯉꯁꯥꯏ ꯁ꯭ꯇꯦꯖꯇ ꯊꯣꯛꯂꯒ ꯅꯔꯚꯁ ꯆꯥꯈꯤ꯫ ꯑꯗꯣ ꯑꯍꯥꯟꯕ 2017ꯒꯤ ꯁꯤꯑꯣꯜꯗ, ꯁꯥꯎꯠ ꯀꯣꯔꯤꯌꯥꯗ ꯃꯥꯅ ꯃꯤꯁꯇꯔ ꯑꯦꯁꯤꯌꯥ ꯊꯣꯛꯄ ꯃꯇꯝꯗ ꯅꯔꯚꯁ ꯆꯥꯗꯅ ꯈꯤꯇꯪ ꯁꯦꯀꯦꯟ ꯄꯣꯖꯤꯁꯟꯗ ꯂꯥꯛꯈ꯭ꯔꯦ ꯍꯥꯏꯔꯦ꯫ ꯁ꯭ꯇꯦꯖ ꯀꯥꯕꯁꯦ ꯅꯔꯚꯁ ꯑꯗꯨꯝ ꯑꯣꯏꯕꯅꯦ꯫ ꯑꯩꯅ ꯍꯦꯛ ꯍꯥꯏꯖꯕ, ꯁ꯭ꯇꯦꯖ ꯀꯥꯕ, ꯃꯤꯒꯤ ꯃꯃꯥꯡꯗ ꯊꯣꯛꯑꯒ ꯋꯥ ꯉꯥꯡꯕ ꯃꯇꯝꯗ ꯅꯔꯚꯁ ꯑꯣꯏꯗ꯭ꯔꯕ, ꯈꯣꯡꯒꯥꯁꯦ ꯐꯗ꯭ꯔ ꯐꯗ꯭ꯔ ꯈꯞꯇ꯭ꯔꯕ, ꯈꯨꯠꯀꯥꯁꯦ ꯅꯤꯛꯇ꯭ꯔꯕ, ꯑꯗꯨ ꯑꯣꯏꯇꯥꯔꯒꯗꯤ ꯌꯨ ꯑꯥꯔ ꯑꯦꯕꯅꯣꯔꯃꯦꯜ꯫ ꯈꯨꯠꯀꯥꯁꯦ ꯈꯗ꯭ꯔ ꯈꯗ꯭ꯔ ꯈꯞꯄꯕ, ꯄꯥꯈꯠ ꯇꯥꯔꯒꯗꯤ ꯌꯨ ꯑꯥꯔ ꯅꯣꯔꯃꯦꯜ, ꯅꯣꯔꯃꯦꯜ ꯑꯣꯏꯕꯒꯤꯅꯤ ꯐꯗ꯭ꯔ ꯐꯗ꯭ꯔ ꯈꯞꯄꯤꯗꯣ꯫ ꯑꯗꯨꯅꯕꯨ ꯃꯊꯪꯒꯤ ꯈꯤꯇꯪ ꯆꯣꯟꯊꯔꯒ ꯁꯦꯝ ꯏꯌꯔꯗ ꯃꯤꯁꯇꯔ ꯋꯥꯔꯜ ꯐꯪꯉꯛꯏꯗꯨꯅꯤ꯫ ꯏꯁꯩ ꯃꯇꯦꯛ ꯑꯃ ꯁꯛꯁꯦ, ꯈꯞꯁꯨ ꯈꯞꯅ, ꯄꯥꯈꯠꯁꯨ ꯄꯥꯈꯠꯇꯅ꯫ ꯀꯔꯤ ꯏꯁꯩ ꯄꯥꯝꯃꯤ, ꯗꯤꯅꯦꯁ? ꯃꯤ ꯃꯅꯤꯡꯗꯤ ꯄꯨꯡꯒ ꯌꯥꯝ ꯌꯥꯏꯁꯜꯂꯦ, ꯃꯣꯏꯅ ꯍꯦꯜꯍꯟ ꯌꯥꯄꯣꯠꯇꯦ, ꯑꯩꯈꯣꯏ ꯏꯁꯩ ꯁꯛꯆꯟꯒꯗꯕꯅꯤ꯫ ꯑꯣ, ꯏꯁꯩ ꯑꯃ ꯁꯛꯆꯒꯦ꯫ ꯑꯩ ꯗꯥꯅꯥꯎꯕꯣꯏꯒꯤ ꯏꯁꯩ ꯑꯃ ꯁꯛꯆꯒꯦ꯫ ꯑꯣꯀꯦ꯫ ꯍꯩꯕꯗꯤ ꯍꯩꯖꯗꯦ꯫ ꯍꯩꯕꯗꯤ ꯍꯩꯖꯗꯦꯕ, ꯃꯇꯦꯛ ꯑꯃꯈꯛꯇꯪ ꯁꯛꯆꯒꯦ꯫ ꯁꯥꯎꯈꯤꯅꯨ, ꯅꯪꯕꯨ ꯀꯩꯗꯧꯒꯦ? ꯑꯃꯨꯛꯇꯗꯤ ꯅꯣꯛꯎ, ꯅꯣꯛꯅꯤꯡꯗ꯭ꯔꯁꯨ꯫ ꯁꯥꯎꯈꯤꯅꯨ, ꯅꯪꯕꯨ ꯀꯩꯗꯧꯒꯦ? ꯑꯃꯨꯛꯇꯗꯤ ꯅꯣꯛꯎ, ꯅꯣꯛꯅꯤꯡꯗ꯭ꯔꯁꯨ꯫ ꯅꯣꯛꯀꯟꯕꯤ ꯆꯤꯟꯕꯥꯟꯅ ꯍꯥꯏꯐꯦꯠ ꯍꯥꯏꯐꯦꯠꯇꯪꯗꯤ ꯅꯣꯛꯂꯛꯎ ꯅꯣꯛꯀꯟꯕꯤ ꯆꯤꯟꯕꯥꯟꯅ, ꯍꯥꯏꯐꯦꯠꯇꯪꯗꯤ ꯅꯣꯛꯂꯛꯎ ꯄꯛꯆꯗꯦ ꯅꯪꯅ ꯁꯥꯎꯕꯗꯣ, ꯁꯥꯎꯕꯗꯣ, ꯁꯥꯎꯈꯤꯅꯨ꯫ ꯅꯪꯕꯨ ꯀꯩꯗꯧꯒꯦ? ꯑꯃꯨꯛꯇꯗꯤ ꯅꯣꯛꯎ, ꯅꯣꯛꯅꯤꯡꯗ꯭ꯔꯁꯨ꯫ ꯅꯪꯇꯕꯨ ꯌꯦꯡꯂꯒ ꯅꯨꯡꯉꯥꯏꯖꯕ, ꯏꯅꯥꯛꯇꯗ ꯂꯩꯔꯒ ꯍꯔꯥꯎꯖꯕ꯫ ꯅꯪꯇꯕꯨ ꯌꯦꯡꯂꯒ ꯅꯨꯡꯉꯥꯏꯖꯕ, ꯏꯅꯥꯛꯇꯗ ꯂꯩꯔꯒ ꯍꯔꯥꯎꯖꯕ꯫ ꯏꯔꯥꯜ ꯂꯩꯔꯦ ꯍꯥꯏꯔꯒꯦꯔꯥ, ꯏꯔꯥꯜ ꯂꯩꯔꯦ ꯍꯥꯏꯔꯒꯦꯔꯥ, ꯄꯛꯆꯗꯦ ꯅꯪꯕꯨ ꯁꯥꯎꯔꯅꯨ꯫ ꯂꯛꯅꯖꯔꯔꯣꯏ ꯃꯇꯨꯡꯗꯗꯤ꯫ ꯁꯥꯎꯈꯤꯅꯨ, ꯅꯪꯕꯨ ꯀꯩꯗꯧꯒꯦ? ꯑꯃꯨꯛꯇꯗꯤ ꯅꯣꯛꯎ, ꯅꯣꯛꯅꯤꯡꯗ꯭ꯔꯁꯨ꯫ Thank you so much. ꯉꯁꯥꯏ ꯃꯁꯟ ꯃꯌꯥꯝꯗꯨꯒ ꯃꯈꯣꯟꯗꯣ ꯔꯣꯃꯥꯟꯇꯤꯛ ꯊꯣꯛꯂꯛꯑꯦꯕ꯫ ꯑꯗꯨꯅꯦ꯫ ꯌꯥꯝ ꯐꯖꯅ ꯑꯗꯨꯝ ꯁꯛꯂꯛꯑꯦ꯫ ꯂꯣꯏꯁꯤꯜꯂꯀꯥꯟꯗ ꯑꯗꯨꯝ ꯈꯤꯇꯪ ꯑꯩꯈꯣꯏ ꯊꯃꯣꯏ ꯀꯥꯏꯈꯤꯕ ꯃꯥꯜꯂꯦ꯫ ꯏꯁꯩꯁꯨ ꯊꯃꯣꯏ ꯀꯥꯏꯕ ꯏꯁꯩ ꯌꯥꯝ ꯄꯥꯝꯖꯩ꯫ ꯊꯃꯣꯏ ꯀꯥꯏꯗꯕ ꯃꯤꯁꯦ ꯏꯔꯩ ꯂꯩꯇꯕ ꯃꯥꯜꯂꯦꯀꯣ꯫ ꯑꯗꯨꯝ ꯂꯩꯅꯕꯖꯥꯠꯅꯤ꯫ ꯕꯣꯅꯦꯝꯁꯨ ꯊꯃꯣꯏ ꯌꯥꯝ ꯀꯥꯏꯔꯝꯗꯧ ꯃꯥꯜꯂꯦ꯫ ꯑꯗꯨꯕꯨ ꯃꯥ ꯏꯁꯩꯁꯨ ꯊꯃꯣꯏ ꯀꯥꯏꯕ ꯌꯥꯝ ꯌꯥꯎꯕꯅꯦ꯫ ꯕꯣꯅꯦꯝꯒꯤ ꯃꯔꯨ ꯑꯣꯏꯅ ꯍꯟꯗꯛ ꯊꯣꯛꯂꯛꯈꯤꯕ ꯑꯩꯅ ꯌꯥꯝ ꯄꯥꯝꯖꯕ ꯅꯪꯕꯨ ꯐꯖꯩ ꯍꯥꯏꯅ꯫ ꯁꯤꯅ ꯐꯖꯕ ꯑꯣꯏ ꯁꯥꯁꯦ, ꯊꯃꯣꯏ ꯀꯥꯏꯕꯩ ꯅꯠꯇꯕ꯫ ꯁꯛꯆꯒꯦ, ꯁꯛꯆꯒꯦ, ꯁꯛꯆꯒꯦ꯫ ꯅꯪꯕꯨ ꯐꯖꯩ ꯍꯥꯏꯅ ꯍꯥꯏꯔꯤꯕ ꯏꯁꯩꯁꯦ ꯀꯃꯥꯏꯅ ꯇꯧꯕꯖꯥꯠꯅꯣ? ꯃꯁꯤꯒꯤ ꯏꯁꯩꯁꯤ ꯐꯤꯂꯝ ꯑꯣꯏꯅ ꯇꯧꯕ꯭ꯔꯥ, ꯀꯃꯥꯏꯅ ꯇꯧꯕ? ꯂꯣꯌꯥꯉꯝꯕꯅ ꯐꯤꯂꯝ ꯑꯃꯈꯛ꯫ ꯑꯣ, ꯂꯣꯌꯥ? ꯂꯣꯌꯥꯉꯝꯕ꯫ ꯂꯣꯌꯥꯉꯝꯕ꯫ ꯔꯤꯂꯤꯁ ꯇꯧꯈ꯭ꯔꯕ꯭ꯔꯥ, ꯇꯧꯗꯣꯔꯕ꯭ꯔꯥ? ꯇꯧꯗ꯭ꯔꯤ, ꯇꯧꯗ꯭ꯔꯤ꯫ Waiting for release. Okay, waiting for release. Release ꯇꯧꯗꯣꯔꯦ, ꯂꯣꯌꯥꯉꯝꯕ꯫ ꯏꯁꯩ ꯌꯥꯝ ꯐꯖꯩ, ꯅꯪꯕꯨ ꯐꯖꯩ ꯍꯥꯏꯅ ꯃꯌꯥꯝ ꯇꯥꯔꯁꯨ ꯑꯣꯏꯅ ꯈꯪꯅꯩ ꯀꯌꯥꯝ ꯐꯖꯒꯦꯁꯦ꯫ ꯕꯣꯅꯦꯝ, ꯄ꯭ꯂꯤꯖ꯫ ꯃꯔꯣꯜ ꯊꯣꯛꯇ꯭ꯔꯕ ꯏꯃꯤꯠꯁꯤꯅ ꯊꯃꯣꯏꯗ ꯂꯣꯟꯅ ꯇꯝꯂꯛꯄꯅꯤ ꯅꯪꯕꯨ ꯐꯖꯩ ꯍꯥꯏꯅ, ꯅꯪꯕꯨ ꯐꯖꯩ ꯍꯥꯏꯅ꯫ ꯅꯪꯒꯤ ꯅꯇꯧꯔꯛ ꯉꯥꯎꯍꯟ ꯃꯤꯠꯌꯦꯡꯗꯨꯅ ꯂꯩꯇꯥꯍꯟꯗꯕꯅꯤ ꯏꯀꯥꯏꯊꯤꯕꯤ ꯃꯄꯨꯛꯁꯦ, ꯏꯀꯥꯏꯊꯤꯕꯤ ꯃꯄꯨꯛꯁꯦ꯫ ꯄꯨꯛꯅꯤꯡꯅ ꯋꯥꯈꯜꯗ ꯏꯟꯁꯤꯟꯗꯨꯅ ꯅꯪꯕꯨ ꯑꯁꯨꯝ ꯅꯤꯡꯁꯤꯡꯍꯟꯕꯅꯤ꯫ ꯑꯃꯪꯕ ꯅꯣꯡꯕꯨ ꯌꯦꯡꯂꯒ ꯈꯧꯔꯥꯡꯕ ꯀꯣꯛꯄꯗꯤ ꯉꯝꯂꯣꯏ꯫ ꯀꯜꯂꯛꯄ ꯄꯥꯝꯃꯨꯕꯒꯤ ꯍꯥꯏꯕꯅꯤ, ꯅꯨꯡꯁꯤꯕ ꯍꯦꯟꯃꯟꯕꯅ ꯋꯥꯖꯕꯅꯤ꯫ ꯀꯜꯂꯛꯄ ꯄꯥꯝꯃꯨꯕꯒꯤ ꯍꯥꯏꯕꯅꯤ, ꯅꯨꯡꯁꯤꯕ ꯍꯦꯟꯃꯟꯕꯅ ꯋꯥꯖꯕꯅꯤ꯫ ꯀꯥꯎꯔꯔꯣꯏ ꯅꯪꯕꯨꯗꯤ ꯄꯨꯟꯁꯤꯒꯤ, ꯍꯛꯈ꯭ꯔꯕꯅꯤ ꯅꯪꯒꯤ ꯅꯨꯡꯁꯤ ꯁꯛꯇꯝ ꯑꯩꯒꯤ ꯄꯨꯟꯁꯤ ꯂꯃꯥꯏꯗ꯫ ꯅꯪꯇꯒꯤ ꯋꯥꯈꯜꯗ ꯉꯥꯎꯖꯕꯤꯅꯤ, ꯏꯀꯥꯏꯕ ꯄꯨꯝꯕꯁꯨ ꯊꯥꯗꯣꯛꯇꯨꯅ ꯇꯤꯜꯂꯒꯦ ꯅꯨꯡꯁꯤ ꯏꯆꯦꯜꯁꯦ ꯅꯪꯇꯒꯤ ꯁꯦꯡꯂ ꯏꯄꯥꯛꯇ꯫ ꯆꯪꯂꯛꯎ ꯆꯤꯡꯅꯕ ꯂꯩꯇꯅ, ꯑꯩꯕꯨ ꯍꯥꯟꯅ ꯈꯪꯂꯛꯈꯣ, ꯑꯩꯕꯨ ꯍꯥꯟꯅ ꯈꯪꯂꯛꯈꯣ꯫ Thank you. Thank you so much. ꯑꯗꯣ, ꯕꯣꯅꯦꯝ, ꯍꯟꯗꯛꯁꯦ ꯕꯣꯅꯦꯝꯒꯤ ꯏꯟꯁꯇꯥꯒ꯭ꯔꯥꯝꯗ, ꯐꯦꯁꯕꯨꯛꯇ, ꯑꯗꯒꯤ ꯑꯇꯩ ꯑꯇꯩ ꯇꯣꯉꯥꯟ ꯇꯣꯉꯥꯟꯕ ꯁꯣꯁꯤꯌꯦꯜ ꯃꯤꯗꯤꯌꯥ ꯑꯦꯀꯥꯎꯟꯁꯤꯡꯗ ꯕꯣꯅꯦꯝꯒꯤ ꯆꯤꯡ ꯃꯇꯣꯟꯗ ꯍꯥꯏꯒꯗ꯭ꯔꯥ, ꯁꯨꯃꯥꯏꯅ ꯇꯧꯔꯒ ꯑꯣꯚꯔ ꯀꯣꯠꯁꯦ ꯂꯥꯛꯇ ꯂꯪꯈꯠꯂꯒ ꯐꯣꯇꯣ ꯌꯥꯝ ꯐꯖꯕ ꯊꯥꯒꯠꯂꯦ꯫ ꯀꯃꯥꯏꯅ ꯇꯧꯖꯥꯠꯅꯣ ꯑꯗꯨ ꯐꯣꯇꯣ? ꯑꯗꯣ ꯁꯤꯅꯦꯃꯥꯒꯤ ꯏꯁꯩꯅꯦ ꯑꯩꯈꯣꯏꯒꯤ ꯍꯧꯖꯤꯛ ꯅꯪꯁꯦ ꯑꯩꯒꯤ ꯀꯅꯥꯅꯣꯅ꯫ ꯅꯪꯁꯦ ꯑꯩꯒꯤ ꯀꯅꯥꯅꯣ? ꯐꯤꯂꯝ ꯑꯃꯈꯛ ꯅꯝꯃꯤ꯫ ꯑꯣꯀꯦ꯫ ꯑꯗꯨꯒꯤ ꯑꯩꯈꯣꯏꯒꯤ, ꯑꯗꯣ ꯁꯣꯗꯤ ꯅꯠꯇꯦꯀꯣ, ꯁꯨꯝ ꯍꯥꯏꯖꯔꯛꯑꯒꯦ ꯑꯗꯨꯝ ꯀꯔꯤꯝ, ꯑꯩꯅ ꯍꯧꯖꯤꯛꯀꯤ ꯆꯤꯡ ꯃꯇꯣꯟꯗ ꯂꯦꯞꯄꯤꯗꯣ, ꯑꯩꯈꯣꯏꯒꯤ ꯀꯩꯅꯣꯒꯤ ꯁꯤꯂꯣꯡꯒꯤ ꯂꯥꯏꯠꯂꯨꯝꯑꯅ ꯑꯩꯈꯣꯏꯒꯤ ꯔꯣꯛ ꯑꯣꯟ 2 ꯅꯝꯕ ꯂꯣꯀꯦꯁꯟꯗꯨꯅꯦꯕ꯫ ꯑꯣꯀꯦ꯫ ꯑꯩꯗꯤ ꯁꯤꯒꯨꯝꯕꯁꯦ ꯌꯥꯝ ꯆꯠꯀꯜꯂꯦꯕ꯫ ꯁꯤꯂꯣꯡꯒꯤ? ꯁꯤꯂꯣꯡꯒꯤ ꯑꯩꯈꯣꯏꯒꯤ ꯂꯥꯏꯠꯂꯨꯝꯑꯅ ꯑꯩꯈꯣꯏꯒꯤ ꯐꯔꯍꯥꯟ ꯑꯈꯇꯔꯅ ꯔꯣꯛ ꯑꯣꯟ 2ꯗ ꯐꯝꯕ ꯅꯨꯡꯗꯨꯅꯦ ꯑꯗꯨꯏ ꯅꯨꯡꯗꯣ꯫ ꯑꯣꯀꯦ꯫ ꯃꯣꯏꯅ ꯗ꯭ꯔꯣꯟꯅ ꯀꯥꯞꯄ, ꯑꯩꯈꯣꯏꯒꯤꯅ ꯀꯩꯅꯣꯅ ꯀꯥꯞꯄ, ꯃꯣꯏꯅ ꯍꯦꯂꯤꯀꯣꯞꯇꯔꯅ ꯀꯥꯞꯄ, ꯑꯩꯈꯣꯏꯒꯤꯅ ꯗ꯭ꯔꯣꯟꯅ ꯀꯥꯞꯄ꯫ ꯃꯇꯝꯗꯨꯗ ꯑꯩꯈꯣꯏ ꯗꯥ ꯕꯣꯅꯤꯅ ꯗꯥꯏꯔꯦꯛꯁꯟ ꯇꯧꯋꯦ, ꯑꯩ ꯏꯅꯥꯎ ꯃꯤꯛꯁꯟꯒ꯫ ꯑꯣꯀꯦ, ꯕꯣꯅꯤꯅ ꯗꯥꯏꯔꯦꯛꯇꯔ ꯑꯣꯏꯕ ꯐꯤꯂꯝ꯫ ꯏꯌꯥꯝꯕ ꯕꯣꯅꯤ ꯁꯔꯃꯅ ꯗꯥꯏꯔꯦꯛꯁꯟ ꯇꯧꯕꯅꯦ꯫ ꯑꯣꯀꯦ, ꯕꯣꯅꯤ ꯁꯔꯃ꯫ ꯑꯩ ꯏꯅꯥꯎꯄꯥ ꯃꯤꯛꯁꯟꯅ ꯇꯧꯅꯤ, ꯃꯣꯏꯅꯤ ꯌꯥꯅꯔꯒ ꯍꯥꯏꯇꯥꯔꯦ꯫ ꯑꯩꯈꯣꯏ ꯏꯅꯥꯎꯄꯥ ꯃꯤꯛꯁꯟꯗꯣ ꯃꯇꯦꯡ ꯄꯥꯡꯕ, ꯗꯥ ꯕꯣꯅꯤꯅ ꯗꯥꯏꯔꯦꯛꯁꯟ ꯇꯧꯕ ꯐꯤꯂꯝꯅꯦ꯫ ꯑꯣꯀꯦ, ꯕꯣꯅꯤ ꯁꯔꯃꯅ ꯔꯤꯌꯦꯜ ꯂꯥꯏꯐꯇ ꯐꯤꯂꯝꯁꯦ ꯗꯥꯏꯔꯦꯛ ꯇꯧꯗꯣꯏꯅꯦꯕ? ꯗꯥꯏꯔꯦꯛ ꯇꯧꯋꯦ꯫ ꯑꯣꯟ ꯁ꯭ꯀ꯭ꯔꯤꯟꯗ ꯅꯠꯇꯕ? ꯐꯤꯂꯝꯁꯤꯗꯁꯨ ꯗꯥꯏꯔꯦꯛꯇꯔ ꯁꯥꯏ, ꯑꯁꯦꯡꯕꯗꯁꯨ ꯗꯥꯏꯔꯦꯛꯇꯔ꯫ ꯑꯁꯦꯡꯕꯗꯁꯨ ꯗꯥꯏꯔꯦꯛꯇꯔ, ꯐꯤꯂꯝꯗꯁꯨ ꯗꯥꯏꯔꯦꯛꯇꯔ ꯁꯥꯗꯣꯏꯕ꯫ ꯀꯦꯔꯦꯛꯇꯔꯁꯦ꯫ ꯑꯣꯀꯦ꯫ ꯐꯤꯂꯝꯒꯤ ꯋꯥꯔꯤꯅꯦꯕ꯫ ꯑꯩꯈꯣꯏꯒꯤ ꯑꯩꯈꯣꯏꯒꯤ ꯃꯪꯗ ꯑꯣꯏꯔꯝꯕꯒ ꯇꯥꯏꯕꯪꯗ ꯈꯦꯠꯅꯕꯒꯤ ꯑꯗꯨꯃꯥꯏꯅ ꯇꯧꯕ ꯋꯥꯔꯤ ꯑꯃꯈꯛꯅꯦ꯫ ꯑꯣꯀꯦ꯫ ꯑꯗꯣ ꯍꯧꯖꯤꯛꯀꯤ ꯁꯤꯅꯦꯃꯥꯁꯤꯗ ꯍꯧꯖꯤꯛꯀꯤ ꯅꯨꯡ ꯃꯇꯣꯟꯁꯦ, ꯁꯤꯗ ꯗꯥ ꯕꯣꯅꯤꯅ ꯍꯥꯏꯕꯗ, "ꯏꯕꯨꯡꯉꯣ, ꯅꯪ ꯁꯤ ꯌꯥꯒꯗ꯭ꯔꯥ?" ꯁꯤꯅꯦ꯫ ꯌꯥꯝ ꯐꯖꯗꯣꯏꯗꯤ ꯂꯣꯏ ꯌꯥꯏ ꯁꯤꯅꯦꯕ꯫ ꯑꯣꯀꯦ꯫ ꯑꯗ ꯑꯩ ꯑꯦꯛꯇꯤꯡ ꯇꯧ, "ꯑꯦ, ꯅꯪ ꯇꯞ ꯇꯧ, ꯇꯞ ꯇꯧ, ꯇꯞ ꯇꯧ", ꯗꯥ ꯕꯣꯅꯤ ꯁꯨꯃꯥꯏꯅ ꯇꯧꯋꯦꯕ ꯑꯩꯉꯣꯟꯗ꯫ ꯑꯩ ꯌꯥꯝ, ꯑꯩ ꯐꯖꯔꯗꯣꯏꯗꯤ ꯀꯩꯝ ꯀꯥꯏꯗꯦ ꯁꯤꯅꯦ꯫ ꯑꯗ ꯇꯧꯔꯒ ꯑꯗꯨꯃꯥꯏꯅ ꯇꯧꯔ ꯂꯧꯈꯤꯕ ꯁꯣꯠꯅꯦ꯫ ꯑꯗꯣ ꯏꯁꯩꯒꯤ ꯁꯣꯠꯅꯦ ꯃꯔꯨ ꯑꯣꯏꯅ꯫ ꯍꯧꯖꯤꯛꯀꯤ ꯅꯪꯁꯦ ꯑꯩꯒꯤ ꯀꯅꯥꯅꯣꯒꯤ꯫ ꯑꯣꯀꯦ, ꯏꯁꯩꯁꯨ ꯑꯗꯨꯝ ꯐꯖꯔꯝꯗꯧ ꯃꯥꯜꯂꯦ꯫ ꯏꯁꯩ ꯔꯤꯂꯤꯁ ꯇꯧꯈ꯭ꯔꯕ ꯖꯥꯠꯂꯥ? ꯔꯤꯂꯤꯁꯇꯤ ꯇꯧꯗ꯭ꯔꯤ, ꯇ꯭ꯔꯦꯂꯔꯗꯤ ꯊꯥꯗꯣꯛꯈ꯭ꯔꯦ꯫ ꯉꯁꯤ ꯔꯤꯂꯤꯁ ꯇꯧꯁꯦ ꯉꯥꯏꯍꯥꯛꯇꯪ꯫ ꯀꯩꯝ ꯀꯥꯏꯗꯦ꯫ ꯃꯈꯥ ꯇꯥꯔꯛꯄꯗ ꯔꯤꯂꯤꯁ ꯇꯧꯔꯁꯦ ꯍꯥꯏꯇꯥꯔꯦ꯫ ꯉꯁꯤ ꯌꯥꯏ, ꯌꯥꯏ, ꯌꯥꯏ꯫ ꯃꯌꯥꯝ ꯁꯉꯥꯏ ꯐꯦꯁꯇꯤꯚꯦꯜ ꯃꯅꯨꯡꯁꯤꯗ ꯔꯤꯂꯤꯁ ꯇꯧꯔꯁꯦ꯫ ꯖꯦꯅꯥ ꯈꯣꯃꯥꯟꯊꯦꯝꯗ ꯂꯥꯛꯆꯒꯦ꯫ ꯖꯦꯅꯥꯁꯦ ꯅꯣꯠ ꯑꯣꯟꯂꯤ ꯏꯁꯩ ꯁꯛꯄ ꯈꯛꯇ ꯅꯠꯇꯅ ꯃꯥꯒꯤ ꯏꯁꯩꯁꯤꯡꯁꯤꯗꯁꯨ ꯃꯥ ꯃꯁꯥꯅ ꯑꯗꯨꯝ ꯑꯦꯛ ꯇꯧꯕ ꯍꯧꯈꯤꯕꯅꯤ꯫ ꯑꯗꯨꯕꯨ ꯍꯧꯖꯤꯛꯇꯤ ꯑꯩꯅ ꯑꯍꯥꯟꯕ ꯎꯖꯕꯗ ꯁ꯭ꯄꯤꯗ ꯕ꯭ꯔꯦꯀꯔ ꯍꯥꯏꯔꯤꯕ ꯐꯤꯂꯝꯁꯤꯗꯒꯤ as an actor, female actor ꯑꯃ ꯑꯣꯏꯅ ꯊꯣꯛꯂꯛꯈ꯭ꯔꯦ꯫ ꯑꯗꯨꯒ ꯍꯧꯖꯤꯛꯇꯤ ꯃꯌꯥꯝ ꯑꯃꯁꯨ ꯊꯣꯛꯑꯝꯗꯧ ꯃꯥꯜꯂꯦ꯫ ꯍꯥꯏꯗꯤ ꯔꯤꯂꯤꯁ ꯇꯧꯗ꯭ꯔꯒꯁꯨ ꯃꯌꯥꯝ ꯂꯩꯔꯝꯗꯧ ꯃꯥꯜꯂꯦ꯫ ꯖꯦꯅꯥ, ꯀꯃꯥꯏꯅ ꯇꯧꯋꯤ ꯐꯤꯂꯝꯒꯤ ꯖꯔꯅꯤ ꯍꯥꯏꯇꯥꯔꯦ? ꯁꯤꯡꯒꯔꯗꯒꯤ, ꯁꯤꯡꯒꯔ ꯇꯔꯟ ꯑꯦꯛꯇꯔ, ꯁꯤꯒꯤ ꯖꯔꯅꯤꯁꯦ ꯀꯃꯥꯏꯅ ꯍꯧꯔꯛꯈꯤ, ꯀꯃꯥꯏꯅ ꯇꯧꯈꯤ? ꯑꯩꯅ ꯁꯛꯆꯕ ꯏꯁꯩꯁꯤꯡꯗ ꯑꯩꯅ ꯏꯁꯥꯅ ꯑꯦꯛ ꯇꯧꯗꯨꯅ ꯑꯦꯜꯕꯝ ꯈꯔ ꯄꯨꯊꯣꯛꯆꯈ꯭ꯔꯦ꯫ ꯑꯗꯨꯒ ꯐꯤꯂꯝꯗꯗꯤ ꯁ꯭ꯄꯤꯗ ꯕ꯭ꯔꯦꯀꯔ, ꯑꯗꯨꯒꯤ ꯃꯈꯥ ꯇꯥꯕ ꯑꯩ ꯇꯧꯖꯗ꯭ꯔꯦ꯫ ꯇꯧꯖꯗ꯭ꯔꯤ? ꯑꯣꯀꯦ, ꯑꯣꯀꯦ, ꯍꯧꯖꯤꯛ ꯅꯝꯃꯒ ꯂꯩꯇ꯭ꯔꯤꯕ? ꯑꯣꯀꯦ, ꯃ꯭ꯌꯨꯖꯤꯛ ꯚꯤꯗꯤꯑꯣꯁꯤꯡꯗꯤ ꯌꯥꯝ ꯊꯦꯡꯅꯖꯈ꯭ꯔꯦ꯫ ꯍꯟꯗꯛ ꯂꯦꯇꯦꯁꯇꯁꯨ ꯃ꯭ꯌꯨꯖꯤꯛ ꯚꯤꯗꯤꯑꯣ ꯈꯔ ꯊꯦꯡꯅꯖꯈ꯭ꯔꯦ꯫ ꯀꯔꯤ ꯀꯔꯤꯅꯣ ꯑꯗꯨꯗꯤ ꯑꯩ ꯍꯥꯏꯐꯦꯠ ꯅꯤꯡꯁꯤꯡꯖꯔꯛꯀꯦ꯫ ꯊꯥꯖꯃꯥꯁꯨ ꯂꯣꯠꯈꯤꯔꯦ ꯍꯥꯏꯕ꯭ꯔꯥ? ꯍꯟꯗꯛ ꯊꯣꯛꯈꯤꯕꯗꯣ ꯑꯩꯈꯣꯏꯒꯤ, ꯍꯣꯏ꯫ ꯑꯣꯀꯦ꯫ ꯑꯗꯨ ꯏꯁꯥꯅ ꯁꯛꯄ ꯏꯁꯩ ꯑꯣꯏꯗꯣꯏꯅꯤꯀꯣ? ꯑꯩ ꯏꯁꯥꯅ ꯁꯛꯆꯕ ꯏꯁꯩꯅꯤ꯫ ꯑꯗꯨꯗꯤ ꯏꯁꯥꯅ ꯁꯛꯄ ꯏꯁꯩꯅꯤ, ꯏꯁꯥꯅꯁꯨ ꯑꯦꯛ ꯇꯧꯈꯤꯕ꯫ ꯍꯧꯖꯤꯛ ꯑꯦꯛ ꯑꯃꯒ ꯂꯣꯏꯅꯅ ꯍꯥꯏꯇꯥꯔꯦ, ꯑꯦꯛꯃꯛ ꯇꯧꯗ꯭ꯔꯒꯁꯨ ꯏꯁꯩ ꯐꯖꯅ ꯑꯃꯨꯛꯇꯪ ꯑꯃꯨꯛꯀ ꯁꯛꯍꯧꯔꯁꯤ꯫ ꯑꯩ ꯁꯛꯆꯒꯦ꯫ ꯏꯁꯩꯁꯤ ꯑꯣꯖꯥ ꯁꯣꯔꯤ ꯁꯦꯟꯖꯝꯅ ꯏꯁꯩ ꯃꯌꯦꯛꯁꯨ ꯏꯕꯤꯕꯅꯤ, ꯑꯗꯨꯒ ꯃꯍꯥꯛꯅ ꯃꯍꯥꯛꯀꯤ ꯃ꯭ꯌꯨꯖꯤꯛ ꯀꯝꯄꯣꯖ ꯃꯈꯥꯗ ꯁꯛꯆꯈꯤꯕ ꯏꯁꯩꯅꯤ꯫ ꯃꯌꯥꯝꯗ ꯈꯨꯗꯣꯜ ꯇꯝꯖꯒꯦ꯫ ꯑꯃꯝꯕꯅ ꯊꯜꯂꯛꯂꯦ, ꯑꯋꯥꯕꯅ ꯆꯥꯛꯂꯛꯂꯦ, ꯑꯩꯒꯤ ꯄꯨꯟꯁꯤ ꯍꯧꯗ ꯑꯁꯨꯝꯅ ꯑꯁꯨꯝ ꯋꯥꯍꯜꯂꯦ꯫ ꯅꯤꯡꯁꯤꯡꯍꯜꯂꯦ ꯃꯤꯀꯨꯞꯁꯤꯗ ꯃꯥꯂꯪꯕꯅ ꯌꯩꯔꯛꯄꯗ ꯈꯥꯡꯐꯝ ꯈꯪꯗ ꯂꯦꯜꯍꯧꯔꯦꯗꯣ ꯃꯝꯂꯦ ꯂꯩꯆꯤꯜ ꯅꯣꯡꯐꯥꯏꯂꯛ ꯊꯥꯖꯕꯁꯨ ꯂꯣꯠꯈꯔꯦ ꯄꯨꯟꯁꯤꯁꯦ ꯑꯁꯨꯝ ꯇꯥꯏꯑꯣꯟꯅꯔꯦ ꯂꯩꯔꯥꯛꯁꯨ ꯂꯩꯅꯝ ꯆꯦꯟꯗꯔꯦ ꯄꯤꯔꯥꯡꯅ ꯂꯩꯍꯤ ꯑꯣꯏꯍꯧꯔꯦ꯫ ꯂꯣꯏꯁꯤꯟꯖꯔꯒꯦ꯫ ꯂꯣꯛ ꯊꯨꯡꯕꯅꯤꯅ ꯏꯁꯩ ꯁꯛꯄꯗ ꯌꯥꯝ ꯅꯨꯡꯉꯥꯏꯖꯗ꯭ꯔꯦ꯫ ꯃꯁꯤꯒꯤꯗꯃꯛꯇ ꯋꯥꯔꯧꯕꯤꯗꯅꯕ ꯍꯥꯏꯖꯔꯤ꯫ ꯑꯣꯀꯦ, ꯀꯩꯁꯨ ꯀꯥꯏꯗꯦ꯫ Thank you so much, ꯂꯦꯡꯁꯤꯟ ꯄꯤꯖꯤ꯫ ꯅꯪꯅ ꯌꯥꯝ ꯁꯛꯇ꯭ꯔꯤꯉꯩ ꯐꯩ, ꯑꯩ ꯌꯥꯝ ꯁꯛꯇꯣꯏꯅꯦ ꯑꯗꯣ꯫ ꯑꯣꯀꯦ꯫ ꯁꯛꯅꯤꯡꯉꯥꯏ ꯌꯥꯝ ꯂꯩꯔꯤ, ꯃꯇꯝꯁꯨ ꯌꯥꯝ ꯂꯩꯔꯤ ꯍꯥꯏꯇꯥꯔꯦ, ꯏꯁꯩ ꯁꯛꯄ ꯌꯥꯔꯤ꯫ ꯑꯗꯣ ꯕꯣꯝꯕꯥꯏꯂꯥꯗ ꯂꯥꯛꯆꯒꯦ꯫ ꯕꯣꯝꯕꯥꯏꯂꯥ ꯏꯁꯩꯁꯨ ꯁꯛꯄꯤꯌꯨ ꯌꯥꯗ꯭ꯔꯕꯅꯤꯅ ꯕꯣꯝꯕꯥꯏꯂꯥ ꯖꯒꯣꯏꯗꯤ ꯁꯥꯍꯟꯕ ꯌꯥꯏꯅ, ꯀꯩꯅꯣꯝꯗꯤ ꯇꯧꯗ꯫ ꯇꯦꯟ ꯀꯥꯞꯄꯒꯤ ꯄꯣꯁꯁꯨ ꯑꯦꯅꯤ ꯍꯤꯗꯟ ꯇꯦꯂꯦꯟ ꯍꯥꯏꯇꯥꯔꯦ꯫ ꯁꯤꯗ ꯎꯠꯊꯣꯛꯄ ꯌꯥꯕ ꯇꯦꯂꯦꯟ ꯀꯔꯤ? ꯍꯤꯗꯟ꯫ ꯌꯥꯎꯗꯤ ꯄꯣꯁ ꯇꯧ ꯌꯥꯗꯦ꯫ ꯇꯦꯟꯒꯤꯁꯨ ꯏꯁꯩ ꯇꯧꯔ ꯂꯣꯏꯔꯦ ꯀꯩꯅꯣ, ꯁꯤꯗ ꯑꯝꯇꯪ ꯇꯧꯁꯤ ꯀꯩꯗꯧꯔꯒꯦ? ꯇꯦꯟ ꯀꯥꯞꯄꯒꯤ ꯄꯣꯁ ꯑꯃꯗꯤ ꯇꯧ ꯌꯥꯏ꯫ ꯑꯩꯈꯣꯏ ꯃꯔꯤ ꯐꯝꯃꯤꯟꯅꯕꯗ ꯑꯍꯨꯝ ꯇꯧꯈ꯭ꯔꯦ, ꯑꯃ ꯇꯧꯗꯕꯁꯦ ꯏꯅꯨꯡ ꯅꯨꯡꯉꯥꯏꯇꯦ, ꯇꯨꯝ ꯌꯥꯔꯣꯏ ꯍꯣꯔꯦꯟ꯫ ꯑꯩꯗꯤ ꯌꯥꯗꯦꯕ꯫ ꯑꯗꯨꯅ ꯑꯝꯇꯪ ꯇꯧꯕꯤꯌꯨ ꯀꯩꯗꯧꯔꯒꯦ, ꯄ꯭ꯂꯤꯖ꯫ ꯇꯦꯟ ꯌꯥꯎꯗ꯭ꯔꯗꯤ ꯄꯣꯁ ꯇꯧꯕꯗ ꯐꯖꯔꯔꯣꯏꯕ꯫ ꯑꯣꯀꯦ꯫ ꯍꯧꯖꯤꯛꯀꯤ ꯑꯩꯈꯣꯏꯒꯤ ꯀꯩꯅꯣꯗꯣ, ꯑꯔꯖꯨꯟ ꯑꯦꯋꯥꯔꯗ ꯐꯪꯈꯤꯕꯒꯤ ꯑꯔꯖꯨꯟ ꯑꯦꯋꯥꯔꯗꯀꯤ ꯃꯦꯃꯦꯟꯇꯣ ꯍꯥꯏꯇꯥꯔꯦ, ꯑꯗꯨꯒꯤ ꯄꯣꯁꯇꯣ ꯑꯃ ꯇꯧꯕꯤꯌꯣ꯫ ꯑꯗꯨꯗꯤ ꯑꯗꯨꯁꯨ ꯌꯥꯏ꯫ ꯑꯗꯨꯁꯨ ꯀꯩꯝ ꯀꯥꯏꯗꯦ꯫ ꯑꯗꯨꯗꯁꯨ ꯇꯦꯟ ꯑꯔꯖꯨꯟ ꯎꯠꯄꯅꯤ꯫ ꯌꯥꯝ ꯆꯨꯝꯃꯤ꯫ ꯌꯥꯝ ꯆꯥꯟꯅꯅ ꯐꯪꯕ ꯑꯦꯋꯥꯔꯗꯅꯤ꯫ ꯑꯩꯈꯣꯏꯒꯤ ꯇꯦꯟ ꯀꯥꯞꯄ ꯑꯃꯗ, ꯇꯦꯟ ꯀꯥꯞꯄ ꯌꯥꯝꯅ, ꯑꯩꯈꯣꯏ ꯃꯥꯏꯊꯣꯂꯣꯖꯤꯀꯦꯜꯂꯤ ꯌꯥꯝꯅ ꯁꯛꯁꯦꯁꯐꯨꯜ ꯑꯣꯏꯕ ꯇꯦꯟ ꯀꯥꯞꯄ ꯑꯃꯒꯤ ꯑꯩꯈꯣꯏ ꯑꯦꯋꯥꯔꯗ ꯐꯪꯕ ꯍꯥꯏꯁꯤ ꯌꯥꯝꯅ ꯆꯥꯎꯊꯣꯛꯆꯅꯤꯡꯉꯥꯏꯅꯤ꯫ ꯑꯗꯣ ꯏꯌꯥꯝꯕ ꯔꯥꯖ ꯑꯝꯇꯗꯤ ꯇꯧꯍꯟꯕꯤꯌꯨ, ꯄꯣꯁ ꯑꯝꯇ ꯅꯠꯇꯗꯤ ꯑꯩꯈꯣꯏ ꯇꯨꯃꯤꯟ ꯂꯩꯔꯅꯤ, ꯑꯩꯈꯣꯏ ꯃꯔꯤ ꯍꯧꯖꯤꯛ꯫ ꯏꯌꯥꯝꯕ ꯔꯥꯖꯁꯨ ꯇꯨꯃꯤꯟ ꯂꯩꯕꯤꯔꯣ, ꯑꯩꯈꯣꯏ ꯍꯧꯖꯤꯛ ꯁ꯭ꯇ꯭ꯔꯥꯏꯛ ꯇꯧꯔꯦ꯫ ꯑꯣꯀꯦ, ꯑꯩꯈꯣꯏ ꯀ꯭ꯂꯥꯁ ꯑꯣꯐ ꯁ꯭ꯇꯥꯔꯁꯅꯦ, ꯁ꯭ꯇꯥꯔ ꯑꯃꯅ ꯍꯪꯅꯤꯡꯕ ꯑꯗꯨꯝ ꯍꯪꯕ ꯌꯥꯏ, ꯔꯤꯀ꯭ꯋꯦꯁ ꯇꯧꯔꯦ ꯍꯧꯖꯤꯛꯇꯤ꯫ ꯕꯣꯝꯕꯥꯏꯂꯥ ꯀꯔꯤ ꯇꯧꯕꯤꯒꯦ ꯈꯜꯂꯤ? ꯑꯦꯛꯇꯤꯡꯗꯣ ꯇꯧꯕꯤꯒꯦ ꯍꯥꯏꯕ꯭ꯔꯥ, ꯅꯠꯇ꯭ꯔꯒ ꯑꯦꯅꯤ ꯄꯔꯐꯣꯔꯃꯦꯟꯁ ꯑꯃ ꯇꯧꯕꯤꯕ ꯌꯥꯏ? ꯁꯩꯔꯦꯡ ꯊꯤꯕꯁꯨ ꯌꯥꯏ, ꯋꯥꯔꯤ ꯂꯤꯕ ꯌꯥꯏ, ꯃꯤꯃꯤꯛꯔꯤ ꯇꯧꯕ ꯌꯥꯏ, ꯑꯦꯅꯤꯊꯤꯡ꯫ ꯑꯩꯗꯤ ꯑꯝꯇ ꯍꯩꯇꯦ꯫ ꯑꯝꯇ ꯍꯩꯇꯦ꯫ ꯑꯣꯀꯦ꯫ ꯍꯩꯕ ꯀꯔꯤ ꯀꯔꯤꯗꯤ ꯍꯩ? ꯍꯤꯗꯟ ꯇꯦꯂꯦꯟ ꯍꯥꯏꯇꯥꯔꯦ꯫ ꯀꯩꯁꯨ ꯀꯥꯏꯗꯦ, ꯀ꯭ꯔꯣꯁ ꯀ꯭ꯋꯦꯁꯆꯅꯤꯡ ꯇꯧꯕ ꯌꯥꯏ꯫ ꯑꯩꯈꯣꯏ ꯕꯣꯝꯕꯥꯏꯂꯥꯅꯁꯨ ꯉꯁꯤ ꯂꯦꯡꯁꯤꯟꯕꯤꯔꯤꯕ ꯑꯩꯈꯣꯏꯒꯤ ꯑꯦꯟꯇꯔꯇꯦꯟꯃꯦꯟꯒꯤ ꯑꯥꯔꯇꯤꯁꯁꯤꯡꯁꯤꯗ ꯀꯔꯤ ꯍꯪꯅꯤꯡꯕ ꯂꯩꯕꯤ? ꯀꯔꯤ ꯃꯈꯣꯏꯅꯒ ꯁꯤꯒꯤ ꯁ꯭ꯇꯦꯖꯁꯤꯗ ꯌꯧꯔꯛꯄ, ꯃꯌꯥꯝꯅ ꯈꯪꯕꯤꯔꯤꯕ ꯁꯤ ꯃꯇꯥꯡꯗ ꯀꯔꯤ ꯈꯪꯅꯤꯡꯕ, ꯑꯦꯅꯤ ꯀ꯭ꯋꯦꯁꯆꯟ ꯍꯥꯏꯇꯥꯔꯦꯅꯦ꯫ ꯃꯣꯏꯅ ꯍꯪ ꯉꯝꯃꯣꯏꯗꯕ ꯀ꯭ꯋꯦꯁꯆꯟ ꯍꯦꯛꯇ ꯍꯪꯖꯟꯕꯤꯔꯣ ꯍꯥꯏꯇꯥꯔꯦ꯫ ꯍꯧꯖꯤꯛ ꯑꯩꯈꯣꯏꯒꯤ ꯕꯣꯅꯤ ꯑꯃꯅ ꯇꯧꯕ ꯉꯝꯃꯣꯏꯗꯕ ꯔꯤꯀ꯭ꯋꯦꯁ ꯑꯃ ꯇꯧꯁꯜꯂꯛꯑꯕꯅꯤꯅ, ꯍꯧꯖꯤꯛ ꯕꯣꯝꯕꯥꯏꯂꯥꯁꯨ ꯕꯣꯅꯤ ꯑꯃꯅꯒ ꯈꯨꯝ ꯉꯝꯃꯣꯏꯗꯕ ꯀꯣꯏꯁꯟ ꯑꯃ ꯗꯥ ꯂꯥꯛꯇ 10 ꯀꯥꯞꯄꯗꯧꯅ ꯀꯥꯞꯁꯟꯕꯤꯔꯛꯑꯣ ꯇꯥꯔꯒꯦꯠꯇ꯫ ꯗꯤꯅꯦꯁꯁꯨꯅꯤꯀꯣ, ꯗꯤꯅꯦꯁ, ꯑꯦꯅꯤ ꯀꯣꯏꯁꯟ ꯔꯦꯁ ꯇꯧꯕ ꯌꯥꯏ, ꯍꯪꯕꯤꯕ ꯌꯥꯏ, ꯈꯨꯝꯕ ꯉꯝꯃꯣꯏꯗꯕ꯫ ꯍꯥꯏꯅꯕ ꯂꯩ, ꯀꯣꯏꯁꯟ ꯍꯪꯒꯦ ꯍꯥꯏ ꯇꯥꯔꯗꯤ ꯈꯨꯝ ꯉꯝꯃꯣꯏꯗꯕ ꯉꯥꯛꯇ ꯍꯪꯕꯤꯌꯣꯅ꯫ ꯑꯩꯅ ꯈꯟꯕꯗꯤ ꯈꯨꯝꯕ ꯉꯝꯒꯗꯕꯅꯦ ꯈꯜꯂꯦ꯫ ꯑꯣꯀꯦ, ꯀꯩꯁꯨ ꯀꯥꯏꯗꯦ, ꯍꯪꯉ ꯑꯝꯇ ꯌꯦꯡꯉꯁꯦ, ꯇ꯭ꯔꯥꯏ ꯇꯧꯔꯒ꯫ ꯑꯗꯣ ꯍꯪꯅꯤꯡꯉꯥꯏꯗꯤ ꯀꯔꯤꯝ ꯂꯩꯇꯦ, ꯑꯩꯗꯤ ꯏꯁꯩ꯫ ꯑꯣꯀꯦ, ꯏꯁꯩ ꯔꯤꯀ꯭ꯋꯦꯁ ꯇꯧꯕ ꯅꯠꯇꯅ? ꯏꯁꯩ ꯔꯤꯀ꯭ꯋꯦꯁ ꯇꯧꯗꯦ꯫ ꯑꯣꯀꯦ, ꯔꯤꯀ꯭ꯋꯦꯁ ꯌꯥꯝ ꯂꯥꯛꯑꯦ꯫ ꯑꯩ ꯈ꯭ꯋꯥꯏꯗꯒꯤ ꯄꯥꯝꯖꯕ ꯏꯁꯩ ꯍꯥꯏꯇꯥꯔꯦ꯫ ꯄꯥꯝꯖꯕ ꯏꯁꯩꯁꯦ ꯑꯩ ꯂꯣꯏ ꯄꯥꯝꯃꯦ, ꯄꯥꯝꯕꯗꯤ ꯀꯔꯝꯕ? ꯑꯩ ꯂꯣꯏꯅꯃꯛꯁꯦ ꯑꯗꯨꯗꯤ ꯃꯇꯝ ꯂꯣꯏ ꯏꯁꯩꯁꯦ ꯂꯣꯏ ꯄꯥꯝꯃꯦ꯫ ꯈꯔ ꯌꯥꯝ ꯁꯛꯎꯔꯕꯅꯦ ꯈꯨꯝꯃꯩꯁꯤꯁꯨ꯫ ꯑꯣꯀꯦ, ꯕꯣꯅꯦꯝꯅ ꯈ꯭ꯋꯥꯏ ꯄꯥꯝꯖꯕ ꯏꯁꯩ ꯑꯃ ꯁꯛꯄꯤꯌꯨ ꯍꯥꯏꯗꯅ ꯕꯣꯝꯕꯥꯏꯂꯥꯅ ꯍꯧꯖꯤꯛ ꯔꯤꯀ꯭ꯋꯦꯁ ꯇꯧꯈ꯭ꯔꯦ꯫ ꯑꯗꯨꯅ ꯕꯣꯅꯦꯝꯅ ꯂꯣꯏ ꯁꯛꯇ꯭ꯔꯒꯁꯨ, ꯍꯥꯏꯗꯤ ꯏꯁꯩꯗꯨꯒꯤ ꯁ꯭ꯇꯦꯟꯖꯥ ꯑꯅꯤꯃꯨꯛꯇꯤ ꯁꯛꯄꯤꯕ ꯌꯥꯏ꯫ ꯁꯛꯆꯒꯦ ꯏꯁꯩꯁꯦ꯫ ꯑꯩꯒꯤ ꯏꯁꯩꯗꯤ ꯅꯠꯇꯦ, ꯑꯩꯈꯣꯏ ꯇꯣꯂꯣꯉꯧꯒꯤ ꯏꯁꯩꯗꯒꯤ꯫ ꯑꯣꯀꯦ꯫ ꯖꯁ ꯑꯩꯒꯤ one of my favourite. ꯏꯉꯥ ꯅꯠꯇꯦ, ꯅꯠꯇꯦ, ꯑꯗꯨ ꯅꯠꯇꯦ꯫ ꯏꯉꯥ ꯅꯣꯡꯂꯛꯇꯁꯨ ꯁꯦꯒꯥ ꯀꯥꯏꯅ ꯐꯥꯎꯈꯤꯕ ꯑꯩꯈꯣꯏ ꯕꯣꯅꯦꯝꯅꯦ꯫ ꯄꯥꯏꯔꯣ, ꯄꯥꯏꯔꯣ꯫ ꯀꯗꯥꯏꯗꯅꯣ ꯆꯠꯂꯤꯕ ꯅꯪꯅ ꯃꯤꯔꯥꯏꯕꯤꯔꯝꯂꯒ ꯑꯩꯒꯤ ꯅꯨꯡꯁꯤꯕꯕꯨ? ꯀꯗꯥꯏꯗꯅꯣ, ꯀꯗꯥꯏꯗꯅꯣ ꯆꯠꯂꯤꯕ ꯅꯪꯅ ꯃꯤꯔꯥꯏꯕꯤꯔꯝꯂꯒ ꯑꯩꯒꯤ ꯅꯨꯡꯁꯤꯕꯕꯨ? ꯀꯔꯝꯕ ꯑꯩꯒꯤ ꯏꯇꯧꯗ ꯋꯥꯔꯧꯔꯤꯕꯅꯣ ꯅꯪꯅ ꯊꯝꯃꯣꯏ ꯁꯣꯛꯅ? ꯀꯔꯝꯕ ꯑꯩꯒꯤ ꯏꯇꯧꯗ ꯋꯥꯔꯧꯔꯤꯕꯅꯣ ꯅꯪꯅ ꯊꯝꯃꯣꯏ ꯁꯣꯛꯅ? ꯀꯗꯥꯏꯗꯅꯣ? ꯀꯥꯎꯔꯕꯔ ꯅꯨꯡꯁꯤ ꯋꯥꯁꯛ ꯀꯌꯥꯗꯣ? ꯁꯛꯃꯤꯟꯅꯈꯤꯕ ꯅꯪ ꯑꯩ ꯇꯠꯇꯅ꯫ ꯀꯥꯎꯔꯕꯔꯥ ꯅꯨꯡꯁꯤ ꯋꯥꯁꯛ ꯀꯌꯥꯗꯣ, ꯁꯛꯃꯤꯟꯅꯈꯤꯕ ꯅꯪ ꯑꯩ ꯇꯠꯇꯅ꯫ ꯀꯥꯎꯔꯕꯔꯅꯦ ꯅꯨꯡꯁꯤ ꯈꯨꯗꯣꯜ ꯀꯌꯥꯗꯣ, ꯀꯥꯎꯔꯕꯔꯅꯦ ꯅꯨꯡꯁꯤ ꯈꯨꯗꯣꯜ ꯀꯌꯥꯗꯣ, ꯇꯝꯖꯈꯤꯕ ꯑꯔꯦꯞꯄ ꯅꯨꯡꯁꯤꯕꯅꯤ ꯈꯟꯅ, ꯇꯝꯖꯈꯤꯕ ꯑꯔꯦꯞꯄ ꯅꯨꯡꯁꯤꯕꯅꯤ ꯈꯟꯅ꯫ ꯀꯗꯥꯏꯗꯅꯣ, ꯀꯗꯥꯏꯗꯅꯣ? Thank you. Thank you so much, ꯕꯣꯅꯤ꯫ ꯃꯈꯥ ꯇꯥꯅ ꯏꯁꯩ ꯑꯃꯅꯤ ꯑꯩ ꯔꯤꯀ꯭ꯋꯦꯁ ꯇꯧꯖꯔꯛꯀꯦ꯫ ꯑꯗꯨꯕꯨ ꯉꯁꯤꯒꯤ ꯍꯧꯖꯤꯛ ꯇꯦꯂꯤꯚꯤꯖꯟꯗ ꯌꯦꯡꯕ ꯀꯥꯡꯕꯨ ꯃꯌꯥꯝꯁꯨ ꯌꯥꯎꯔꯝꯒꯅꯤ, ꯑꯗꯨꯒ ꯅꯧꯅ ꯊꯨꯡꯉꯕ ꯃꯌꯥꯝꯁꯨ ꯌꯥꯎꯕꯤꯔꯝꯃꯅꯤ ꯑꯩꯈꯣꯏ ꯂꯥꯏꯚ ꯑꯣꯗꯤꯌꯟꯁꯁꯤꯗ꯫ ꯑꯗꯨ ꯉꯁꯤꯒꯤ ꯄꯥꯡꯊꯣꯛꯆꯔꯤꯕ ꯊꯧꯔꯝꯁꯦ ꯀꯔꯤꯅꯣ, ꯃꯣꯏꯁꯤꯕꯨ ꯏꯁꯩ ꯀꯣꯟꯁꯔꯠ ꯑꯣꯏꯔꯖꯥꯠꯂ ꯀꯥꯏꯅ ꯈꯜꯂꯝꯕꯁꯨ ꯌꯥꯏ꯫ ꯅꯠꯇꯦ, ꯉꯁꯤꯒꯤ ꯄ꯭ꯔꯣꯒ꯭ꯔꯥꯝ ꯑꯁꯤ ꯏꯝꯄꯦꯛ ꯇꯤꯚꯤ ꯑꯃꯗꯤ MMTA ꯑꯅꯤꯅ ꯁꯤꯟꯖꯕ ꯌꯥꯝꯅ ꯁ꯭ꯄꯦꯁꯦꯜ ꯑꯣꯏꯕ ꯄ꯭ꯔꯣꯒ꯭ꯔꯥꯝꯅꯤ꯫ ꯀ꯭ꯂꯥꯁ ꯑꯣꯐ ꯁ꯭ꯇꯥꯔꯁ, ꯁ꯭ꯇꯥꯔꯁꯤꯡꯒꯤ ꯀ꯭ꯂꯥꯁꯅꯤ, ꯑꯦꯛꯁꯆꯦꯟꯖꯅꯤ, ꯃꯣꯏ ꯃꯁꯦꯟꯒꯤ ꯃꯔꯛꯇ ꯋꯥꯔꯤ ꯋꯥꯇꯥꯏ ꯇꯧꯕꯒꯤ ꯑꯗꯨꯒꯨꯝꯂꯕ ꯊꯧꯔꯝꯅꯤ꯫ ꯊꯧꯔꯝ ꯑꯁꯤꯗ ꯏꯁꯩ ꯅꯣꯡꯃꯥꯏꯗ ꯅꯠꯇꯅ ꯃꯈꯣꯏ ꯃꯁꯦꯟꯒꯤ ꯋꯥꯔꯤ ꯁꯥꯟꯅꯕꯁꯨ ꯃꯌꯥꯝ ꯌꯥꯎꯔꯤ꯫ ꯑꯗꯨꯒ ꯍꯥꯏꯔꯤꯕ Clash of Stars and Evening with Stars ꯍꯥꯏꯔꯤꯕ ꯊꯧꯔꯝ ꯑꯁꯤ MMTA ꯑꯃꯗꯤ ꯏꯝꯄꯦꯛ ꯇꯤꯚꯤꯅ ꯑꯣꯔꯒꯅꯥꯏꯖ ꯇꯧꯖꯔꯕ ꯃꯇꯨꯡꯗ ꯃꯁꯤꯕꯨ ꯊꯋꯥꯏ ꯍꯥꯞꯄꯤꯔꯤꯕ, ꯄꯥꯋꯔ ꯇꯧꯕꯤꯔꯤꯕ ꯑꯁꯤꯅ ꯌꯨꯅꯥꯀꯣ ꯁ꯭ꯀꯨꯜ ꯃꯩꯇ꯭ꯔꯝ ꯑꯃꯗꯤ ꯃꯣꯔꯦꯗ ꯂꯩꯕ ꯑꯩꯈꯣꯏꯒꯤ ꯑꯦꯂꯣꯔꯥ ꯍꯣꯇꯦꯜꯅꯤ꯫ ꯑꯗꯨꯒ ꯃꯁꯤꯕꯨ ꯀꯣ-ꯁ꯭ꯄꯣꯟꯁꯔ ꯇꯧꯕꯤꯔꯤꯕ ꯃꯤꯌꯥꯝ ꯁ꯭ꯔꯤ ꯍꯥꯏꯔ ꯈꯪꯅꯔꯤꯕ Shree's Hospitals and Research Institute, HBS Constructions Materials Private Limited, also Classic Group of Hotels, and last but not the least, ꯂꯤꯛꯂꯥꯅꯁꯨ ꯃꯁꯤꯒꯤ ꯄ꯭ꯔꯣꯒ꯭ꯔꯥꯝ ꯑꯁꯤ, ꯉꯁꯤꯒꯤ ꯀ꯭ꯂꯥꯁ ꯑꯣꯐ ꯁ꯭ꯇꯥꯔꯁ ꯍꯥꯏꯔꯤꯕ ꯉꯔꯥꯡꯗꯒꯤ ꯍꯧꯈꯤꯕ ꯅꯕꯦꯝꯕꯔꯒꯤ ꯇꯥꯔꯤꯛ 24ꯗꯒꯤ ꯍꯧꯔꯒ ꯃꯅꯤꯄꯨꯔ ꯁꯉꯥꯏ ꯐꯦꯁꯇꯤꯚꯦꯜ 2018ꯒꯤ ꯑꯔꯣꯏꯕ ꯅꯨꯃꯤꯠ ꯍꯥꯏꯕꯗꯤ ꯅꯕꯦꯝꯕꯔꯒꯤ ꯇꯥꯔꯤꯛ 30 ꯐꯥꯎꯕ ꯂꯦꯞꯇꯅ ꯅꯨꯃꯤꯠ ꯈꯨꯗꯤꯡꯒꯤ ꯅꯨꯃꯤꯗꯥꯡ ꯋꯥꯏꯔꯝ ꯄꯨꯡ 4ꯗꯒꯤꯅ 6 ꯐꯥꯎꯕ ꯈꯨꯃꯟ ꯂꯝꯄꯥꯛꯀꯤ ꯑꯦꯗꯚꯦꯟꯆꯔ ꯁ꯭ꯄꯣꯔꯠꯁ ꯄꯥꯡꯊꯣꯛꯂꯤꯕ ꯁꯉꯥꯏ ꯐꯦꯁꯇꯤꯚꯦꯜꯒꯤ ꯑꯁꯤꯒꯨꯝꯂꯕ ꯂꯣꯀꯦꯁꯟ ꯑꯁꯤꯗ ꯅꯨꯡꯇꯤꯒꯤ ꯄꯥꯡꯊꯣꯛꯆꯒꯗꯕ ꯊꯧꯔꯝꯅꯤ꯫ ꯂꯥꯏꯚ ꯏꯚꯦꯟꯠꯅꯤ꯫ ꯃꯌꯥꯝ ꯁꯣꯏꯗꯅ ꯃꯐꯝ ꯑꯁꯤꯗ ꯂꯥꯛꯑꯒ ꯌꯦꯡꯕꯤꯌꯨ꯫ ꯃꯐꯝ ꯑꯁꯤꯗ ꯂꯥꯛꯄ ꯉꯝꯗ꯭ꯔꯒꯅ ꯑꯗꯣꯝꯒꯤ ꯃꯣꯕꯥꯏꯜ ꯐꯣꯟꯒꯤ ꯈꯨꯠꯊꯥꯡꯗ ꯏꯟꯇꯔꯅꯦꯠꯀꯤ ꯊ꯭ꯔꯨꯗꯁꯨ ꯌꯦꯡꯕꯤꯕ ꯌꯥꯒꯅꯤ꯫ ꯏꯝꯄꯦꯛ ꯇꯤꯚꯤꯒꯤ www.youtube.com/ImpactTVManipurꯗ ꯆꯪꯉꯒ ꯑꯗꯨꯝ ꯌꯦꯡꯕꯤ ꯌꯥꯔꯦ꯫ ꯑꯗꯔꯋꯥꯏꯁ, ꯌꯨꯝꯗ ꯇꯤꯚꯤ ꯂꯩꯔꯦ, ꯏꯝꯄꯦꯛ ꯇꯤꯚꯤꯒꯤ ꯀꯅꯦꯛꯁꯟ ꯂꯧ ꯇꯥꯔꯒꯗꯤ ꯁꯣꯏꯗꯅ ꯉꯁꯤꯒꯤ ꯊꯧꯔꯝ ꯑꯁꯤ ꯌꯦꯡꯕ ꯐꯪꯕꯤꯔꯒꯅꯤ꯫ ꯃꯈꯥ ꯇꯥꯅ ꯐꯣꯅꯤ ꯑꯝꯇ ꯏꯁꯩ ꯃꯌꯥꯝ ꯁꯛꯍꯟꯖꯒꯦ꯫ ꯍꯧꯖꯤꯛ ꯇꯣꯂꯤꯉꯧꯒꯤ ꯍꯥꯏꯗꯤ ꯁꯗꯥꯅꯟꯗꯒꯤ ꯏꯁꯩ ꯑꯃ ꯁꯛꯈ꯭ꯔꯕꯅꯤꯅ ꯑꯇꯣꯞ ꯑꯇꯣꯞꯄ ꯑꯥꯔꯇꯤꯁ ꯈꯔꯒꯤ ꯃꯃꯤꯡ ꯄꯟꯖꯔꯛꯀꯦ꯫ ꯕꯣꯅꯤꯌꯝꯅ ꯏꯁꯩꯗꯣ ꯁ꯭ꯇꯦꯟꯖꯥ ꯑꯃꯃꯝꯇꯪ ꯑꯣꯏꯔꯁꯨ ꯁꯛꯄꯤꯌꯨ ꯍꯥꯏꯇꯥꯔꯦ꯫ ꯑꯃꯃꯝ ꯂꯣꯏ ꯁꯛꯊꯒꯦ ꯑꯗꯨꯗꯤ꯫ ꯑꯣꯀꯦ, it's like rapid ꯐꯥꯌꯔꯒꯤ ꯇꯥꯏꯞꯅꯦ ꯍꯥꯏꯇꯥꯔꯦꯀꯣ꯫ ꯌꯥꯏ, ꯌꯥꯏ, ꯌꯥꯏ꯫ ꯃꯇꯦꯛ ꯃꯇꯦꯛ ꯁꯛ ꯇꯥꯔꯦ ꯊꯨꯅ꯫ ꯑꯣꯀꯦ, ꯑꯍꯥꯟꯕ ꯁꯤꯡꯒꯔ ꯁꯛꯄꯤꯗꯣꯏꯁꯦ ꯌꯥꯝ ꯅꯍꯥ ꯑꯣꯏꯔꯤꯕ ꯑꯦꯖꯦ ꯃꯩꯁꯅꯥꯝꯒꯤ ꯏꯁꯩ ꯑꯃ ꯁꯛꯄꯤꯌꯨ꯫ ꯃꯇꯦꯛ ꯑꯃꯈꯛ꯫ ꯑꯃ ꯍꯦꯛꯇ ꯄꯥꯏꯔꯛꯑꯣ꯫ ꯑꯦꯖꯦ ꯃꯩꯁꯅꯥꯝ꯫ ꯍꯜꯂꯛꯈꯣ ꯑꯃꯨꯛꯇꯪ ꯏꯔꯥꯜꯁꯦ ꯌꯥꯖꯔꯦ꯫ ꯁ꯭ꯇꯦꯟꯖꯥ ꯑꯣꯀꯦ, ꯁꯣꯔꯤ, ꯁ꯭ꯇꯦꯟꯖꯥ꯫ ꯑꯩꯕꯨ ꯅꯨꯡꯁꯤꯕ ꯇꯝꯕꯤꯔꯤꯕ ꯂꯣꯟꯊꯣꯛꯇꯕ ꯁꯛꯇꯝꯅꯤ ꯅꯍꯥꯛꯀꯤ꯫ ꯑꯔꯕꯤꯟ ꯁꯣꯏꯕꯝ꯫ ꯂꯩꯅꯥꯗꯒꯤ ꯍꯦꯟꯅ ꯊꯣꯠꯂꯕꯤ ꯅꯪꯒꯤ ꯆꯤꯝꯕꯥꯜ, ꯆꯤꯝꯕꯥꯜꯗꯨꯗ ꯀꯔꯤ ꯋꯥꯍꯩꯕꯨ ꯐꯨꯝꯂꯤꯕꯅꯣ? ꯔꯟꯕꯤꯔ ꯊꯧꯅꯥ꯫ ꯃꯤꯔꯥꯏꯕꯤꯔꯦ ꯅꯪꯅ ꯑꯩꯕꯨ, ꯊꯃꯣꯏꯗ ꯅꯨꯡꯁꯤꯕ ꯈꯪꯍꯜꯂꯒ꯫ ꯁꯤꯃꯗꯤ ꯅꯩꯔꯅꯤ, ꯈꯨꯟꯖꯣꯏ ꯀꯨꯃꯥꯔ꯫ ꯀꯨꯏꯔꯦ ꯃꯄꯥ ꯇꯥꯗꯕ ꯃꯥ꯫ ꯈꯔ ꯁꯥꯡꯅ ꯁꯛꯄꯤꯔꯣ ꯁꯤꯃꯗꯤ꯫ ꯆꯤꯊꯤ ꯊꯥꯈꯤ ꯄꯥꯎꯈꯨꯝꯗꯤ ꯐꯪꯗꯦ, ꯈꯥꯡꯐꯝ ꯈꯪꯗ꯭ꯔꯦ, ꯃꯤꯔꯝ ꯁꯤꯔ ꯂꯩꯇꯥꯐꯝ ꯈꯪꯗ꯭ꯔꯦ, ꯄꯥꯎꯈꯨꯝ ꯉꯥꯏꯕꯗ꯫ ꯃꯪꯂꯥꯟꯗꯁꯨ ꯇꯣꯏꯅ ꯎꯔꯝꯃꯤ, ꯑꯋꯥꯕ ꯁꯛꯂꯣꯟꯗ ꯂꯥꯛꯂꯝꯃꯤ, ꯀꯔꯤꯕꯨ ꯊꯣꯛꯂꯝꯒꯕ ꯆꯤꯡꯅꯖꯩ, ꯀꯔꯝꯅ ꯂꯦꯜꯂꯝꯒꯕ ꯃꯤꯄꯥꯏꯖꯩ, ꯆꯦꯛꯂꯥꯒꯤ ꯄꯨꯟꯁꯤ ꯑꯣꯏꯔꯝꯂꯕ ꯆꯤꯡꯂꯣꯜꯂꯥꯅ ꯄꯥꯏꯔꯝꯒꯅꯤ꯫ ꯅꯨꯡꯁꯤꯠ ꯆꯦꯡꯂꯧ ꯌꯦꯡꯖꯔꯒ ꯑꯋꯥꯕ ꯀꯣꯡꯒꯥ ꯀꯣꯛꯂꯝꯒꯅꯤ꯫ ꯀꯨꯏꯔꯦ ꯃꯄꯥ ꯇꯥꯗꯕ ꯃꯥ꯫ Thank you so much, ꯕꯣꯅꯤꯌꯝ꯫ ꯃꯊꯪꯁꯤ ꯑꯩꯈꯣꯏ ꯏꯅꯥꯎ ꯗꯤꯅꯦꯁꯀꯁꯨ ꯋꯥꯔꯤ ꯉꯥꯛꯇꯪ ꯁꯥꯟꯅ꯫ ꯗꯤꯅꯦꯁ ꯁ꯭ꯋꯥꯏꯗ ꯂꯦꯡꯈꯠꯄꯤꯔꯛꯁꯤ꯫ ꯐꯝꯃ ꯂꯩꯕꯁꯤꯗ ꯎꯗꯕ ꯃꯤꯁꯨ ꯌꯥꯎꯔꯝꯗꯧ ꯃꯥꯜꯂꯦ꯫ ꯑꯩꯈꯣꯏ ꯁ꯭ꯇꯦꯖ ꯈꯔ ꯋꯥꯡꯕꯅꯤꯅ, ꯑꯗꯨꯒ ꯑꯩꯈꯣꯏ ꯏꯅꯥꯎꯒꯤꯁꯨ ꯍꯥꯏꯠ ꯍꯥꯏꯇꯥꯔꯦ, ꯍꯥꯏꯠꯇꯨ ꯈꯤꯇꯪ ꯅꯦꯝꯈꯤꯕ, ꯐꯝꯖꯤꯟꯈꯤꯕꯗ ꯎꯗꯕꯁꯨ ꯑꯗꯨꯝ ꯌꯥꯎꯔꯝꯗꯧ ꯃꯥꯜꯂꯦ꯫ ꯑꯗꯨꯅ ꯎꯅꯅꯕ ꯃꯌꯦꯛ ꯁꯦꯡꯅꯀꯣ, ꯉꯁꯥꯏꯒꯤ ꯍꯛꯆꯥꯡ ꯎꯠꯈꯤꯕ ꯑꯗꯨꯃꯥꯏꯅ꯫ ꯑꯩꯈꯣꯏ ꯗꯤꯅꯦꯁꯇ ꯍꯪꯖꯅꯤꯡꯉꯤꯁꯦ, ꯗꯤꯅꯦꯁ, ꯁꯤꯒꯤ ꯀꯅꯥꯒꯤ ꯐꯥꯏꯒꯟꯅꯣ? ꯗꯤꯅꯦꯁꯀꯤ ꯄꯥꯝꯕꯣꯝꯅꯤ ꯍꯥꯏꯔꯤꯕ ꯄꯥꯝꯕꯣꯝꯁꯤ ꯁꯤꯒꯤ ꯁꯥꯏꯖ ꯀꯌꯥꯅꯣ? ꯁꯤꯒꯤ ꯁꯥꯏꯖꯁꯤ ꯂꯥꯛꯅꯕ ꯍꯣꯠꯅꯕꯗ ꯏꯟꯆꯤ ꯀꯌꯥ ꯆꯥꯎꯕꯖꯥꯠꯅꯣ? ꯃꯁꯤ ꯂꯥꯛꯅꯕ ꯍꯣꯠꯅꯕꯗ ꯀꯌꯥꯝ ꯍꯣꯠꯅꯕꯤꯈꯤ? ꯅꯨꯃꯤꯠ ꯀꯌꯥꯅꯤ ꯍꯣꯠꯅꯈꯤ? ꯆꯍꯤ ꯀꯌꯥ ꯆꯪꯈꯤ? ꯍꯧꯖꯤꯛ ꯌꯦꯡꯕꯗꯗꯤ ꯉꯔꯥꯡ ꯅꯍꯥꯟ ꯁꯥꯟꯅꯔꯒ ꯊꯥꯂꯛ ꯑꯣꯏꯔꯝꯕ ꯃꯌꯥꯝꯅ ꯈꯜꯂꯝꯗꯣꯏꯅꯤ꯫ ꯁꯥꯟꯅꯕꯁꯦ ꯑꯩꯈꯣꯏꯒꯤ ꯄ꯭ꯂꯦꯌꯥꯔ ꯈꯨꯗꯤꯡꯃꯛꯅ ꯂꯣꯏꯅ ꯈꯪꯉꯝꯒꯅꯤ, ꯑꯩꯅ ꯍꯦꯟꯅ ꯍꯥꯏꯗ꯭ꯔꯒꯁꯨ꯫ ꯍꯣꯠꯅꯕꯗ ꯃꯇꯝ ꯌꯥꯝ ꯆꯪꯉꯤ, ꯄꯩꯁꯥ ꯆꯪꯉꯤ꯫ ꯑꯗꯨꯒꯤ ꯃꯊꯛꯇ ꯏꯁꯥꯅ ꯍꯣꯠꯅꯗ꯭ꯔꯒꯗꯤ ꯑꯩꯅ ꯈꯜꯂꯤꯕ, ꯑꯩꯅ ꯄꯥꯝꯃꯤꯕ ꯇꯥꯔꯒꯦꯠꯇꯣ ꯌꯧꯕ ꯉꯝꯃꯣꯏ꯫ ꯑꯗꯨꯅ ꯑꯩꯅ ꯈꯜꯂꯤꯕ, ꯑꯩꯅ ꯄꯥꯝꯃꯤꯕ ꯇꯥꯔꯒꯦꯠꯇꯣ ꯊꯨꯡꯒꯦ ꯍꯥꯏꯕ ꯇꯥꯔꯒꯗꯤ ꯑꯩꯅ ꯃꯥꯡꯗ ꯀꯔꯤꯒꯨꯝꯕ ꯑꯃ ꯊꯝꯃꯒ ꯍꯣꯠꯅꯕ ꯅꯠꯇ꯭ꯔꯒꯗꯤ ꯃꯥꯏ ꯄꯥꯛꯄ ꯉꯝꯗꯦ ꯍꯥꯏꯕ ꯇꯥꯔꯦ꯫ ꯑꯣꯀꯦ꯫ ꯑꯗꯣ ꯇꯥꯔꯒꯦꯠꯁꯦ ꯀꯔꯤ ꯑꯣꯏꯕꯤꯈꯤꯒꯦ? ꯃꯥꯡꯗ ꯇꯥꯔꯒꯦꯠ ꯑꯃ ꯊꯝꯗꯗꯤ ꯌꯥꯗꯦ ꯍꯥꯏ꯫ ꯗꯤꯅꯦꯁꯅ ꯇꯧꯔ ꯍꯧꯔꯛꯄ ꯃꯇꯝꯗ ꯇꯥꯔꯒꯦꯠꯁꯦ ꯀꯃꯥꯏꯅ ꯊꯝꯃꯒ ꯇꯧꯈꯤ? ꯇꯥꯔꯒꯦꯠꯁꯦ ꯁꯦꯡꯅ ꯍꯥꯏꯔꯕꯗ ꯑꯩꯈꯣꯏꯒꯤ ꯏꯃꯨꯡ ꯃꯅꯨꯡꯒꯤ ꯀꯟꯗꯤꯁꯟ, ꯍꯥꯏꯗꯤ ꯑꯋꯥꯕ, ꯍꯥꯏꯗꯤ ꯁꯦꯟ ꯊꯨꯝꯒꯤ ꯐꯤꯕꯝ ꯅꯥꯇꯩ ꯆꯥꯗꯕꯅꯤꯅ ꯄꯩꯁꯥ ꯆꯪꯅ ꯋꯥꯅ ꯊꯥꯗꯔꯒ ꯁꯥꯟꯅꯕꯅꯦꯁꯨ ꯍꯧꯒꯨꯝ ꯇꯧ, ꯑꯗꯒꯤ ꯑꯩꯒꯤ ꯇꯧꯔꯨꯔꯤꯕ, ꯑꯩꯅ ꯆꯪꯉꯨꯔꯤꯕ ꯊꯕꯛꯇꯨꯗ ꯀꯩꯒꯨꯝꯕ ꯃꯍꯩ ꯆꯥꯕ ꯉꯝꯍꯧꯗꯅ ꯃꯔꯛꯇ ꯇꯣꯛꯈꯤꯕ, ꯃꯥꯡꯈꯤꯕ, ꯁꯨꯝ ꯉꯥꯎꯁꯟ ꯐꯩꯖꯟꯅꯔꯒ ꯑꯗꯨꯝ ꯂꯣꯏꯁꯤꯟꯈꯤꯕ ꯂꯩꯕ, ꯑꯗꯨꯒꯨꯝꯕ ꯍꯥꯏꯗꯤ ꯑꯣꯏꯕꯗꯣ, ꯍꯥꯏꯗꯤ ꯑꯩꯅ ꯁꯥꯟꯅꯕꯗꯨꯅ ꯑꯣꯏꯔꯛꯇ꯭ꯔꯕꯅꯤꯅ ꯑꯗꯨꯝ ꯁꯦꯔꯥꯟ ꯇꯨꯔꯥꯟ ꯑꯗꯨꯝ ꯇꯧꯔꯛꯄ ꯍꯥꯏꯇꯥꯔꯦ ꯑꯗꯨꯝ꯫ ꯑꯣꯀꯦ꯫ ꯑꯗꯨꯗꯨꯅ ꯑꯩꯅ ꯁꯤꯃ ꯌꯧꯗꯕ ꯌꯥꯗꯦ ꯍꯥꯏꯅ ꯑꯩꯒꯤ ꯇꯥꯔꯒꯦꯠ ꯑꯃ ꯊꯝꯃꯛꯄꯗꯣ, ꯑꯗꯨꯒꯤ ꯑꯩꯒꯤ ꯇꯥꯔꯒꯦꯠꯇꯣ꯫ ꯑꯗꯨꯅ ꯑꯩꯈꯣꯏ ꯁꯦꯜ ꯊꯨꯝꯒꯤ ꯑꯋꯥꯕ ꯑꯩꯈꯣꯏ ꯃꯅꯤꯄꯨꯔꯒꯤ ꯁꯥꯟꯅꯔꯣꯏꯁꯤꯡ ꯑꯌꯥꯝꯕ ꯍꯥꯏꯇꯥꯔꯦ ꯑꯗꯨꯝ ꯊꯦꯡꯅꯩ꯫ ꯁꯥꯟꯅꯔꯣꯏ ꯈꯛꯇ ꯅꯠꯇꯅ ꯃꯅꯤꯄꯨꯔꯒꯤ ꯑꯌꯥꯝꯕ ꯃꯤꯁꯤꯡ ꯑꯗꯨꯝ ꯑꯩꯈꯣꯏ ꯌꯥꯝꯅ ꯀꯩꯅꯣ ꯑꯣꯏꯅ, ꯍꯝꯕꯜ ꯑꯣꯏꯅ ꯍꯧꯔꯛꯄ ꯑꯌꯥꯝꯕ ꯃꯤ ꯑꯣꯏꯕꯅꯤꯅ ꯁꯦꯜ ꯊꯨꯝꯒꯤ ꯑꯋꯥꯕꯁꯤꯃꯗꯤ ꯑꯗꯨꯝ ꯊꯦꯡꯅꯔꯦ꯫ ꯑꯗꯨꯅ ꯁꯦꯜ ꯊꯨꯝꯒꯤ ꯑꯋꯥꯕꯁꯤꯅ ꯍꯔꯗꯜ ꯑꯣꯏꯔꯛꯄ ꯃꯇꯝꯗ ꯀꯗꯥꯏꯗꯒꯤ ꯏꯟꯁꯄꯤꯔꯦꯁꯟ, ꯀꯗꯥꯏꯗꯒꯤ ꯃꯣꯇꯤꯚꯦꯁꯟ ꯂꯥꯛꯑꯒ, "ꯑꯁ, ꯑꯩ ꯁꯤ ꯌꯧꯗꯕ ꯌꯥꯗꯦ, ꯅꯦꯁꯅꯦꯜ, ꯏꯟꯇꯔꯅꯦꯁꯅꯦꯜ ꯂꯦꯚꯦꯜꯗ, ꯁ꯭ꯇꯦꯠ ꯂꯦꯚꯦꯜꯗ ꯑꯩ ꯑꯃꯨꯛꯇꯪ ꯀ꯭ꯔꯦꯛ ꯇꯧꯗꯕ ꯌꯥꯗꯦ" ꯍꯥꯏꯕꯒꯤ ꯁꯤꯒꯤ ꯏꯟꯁꯄꯤꯔꯦꯁꯟꯁꯦ on daily basis, on every hour basis, on every minute and second basisꯇ ꯁꯤꯒꯤ ꯊꯧꯅꯥꯁꯦ ꯁꯤ ꯀꯥꯏꯗꯒꯤ ꯂꯥꯛꯀꯦ? ꯁꯤꯒꯤ ꯊꯧꯅꯥꯁꯤꯅ ꯃꯊꯧ ꯇꯥꯏꯁꯦ꯫ ꯃꯁꯤ ꯑꯍꯥꯟꯕꯗꯗꯤ ꯑꯩꯁꯦ ꯃꯤꯅ ꯃꯁꯛ ꯈꯪꯗꯕ, ꯍꯥꯏꯗꯤ ꯁꯥꯟꯅꯕꯁꯦ ꯑꯩꯒꯤ ꯃꯁꯛ ꯊꯣꯛꯄ ꯌꯥꯕ ꯑꯦꯆꯤꯞꯃꯦꯟ ꯂꯩꯇ꯭ꯔꯤꯉꯩꯗꯗꯤ ꯌꯨꯝꯒꯤ ꯏꯃꯥ ꯄꯥꯕꯨꯡꯗꯒꯤ ꯗꯤꯄꯦꯟ ꯑꯗꯨꯝ ꯇꯧꯔꯝꯃꯦ ꯄꯩꯁꯥꯁꯦ꯫ ꯑꯗꯨꯗꯒꯤ ꯑꯩꯅ ꯀꯟꯅ ꯍꯣꯠꯅꯕꯗꯒꯤ ꯏꯟꯇꯔꯅꯦꯁꯅꯦꯜ ꯑꯍꯥꯟꯕ ꯆꯠꯂꯛꯄꯗꯒꯤ ꯃꯦꯗꯜ ꯂꯧꯔꯛꯄ, ꯑꯗꯒꯤ ꯋꯥꯔꯜ ꯆꯦꯝꯄꯤꯌꯟꯁꯤꯞ ꯆꯠꯄꯗ ꯂꯧꯔꯛꯄꯗꯒꯤ ꯑꯩꯈꯣꯏꯒꯤ ꯀꯣꯅꯨꯡ ꯃꯃꯥꯡꯗ ꯂꯩꯕ ꯔꯦꯗꯦꯟ ꯐꯤꯠꯅꯦꯁ ꯍꯥꯏꯅ ꯑꯅꯧꯕ ꯖꯤꯝ ꯑꯃ ꯍꯥꯡꯕꯗꯣ, ꯑꯗꯨꯒꯤ ꯃꯄꯨꯅꯁꯨ ꯕ꯭ꯔꯥꯟ ꯑꯦꯝꯕꯦꯁꯦꯗꯔ ꯑꯃ ꯊꯤꯔꯛꯄꯗ ꯑꯩꯁꯦ ꯑꯩꯒꯤ ꯏꯌꯥꯝꯕ, ꯍꯥꯏꯗꯤ ꯅꯤꯡꯊꯧꯖꯝ ꯁꯨꯔꯖ, ꯍꯧꯖꯤꯛꯅ ꯑꯩꯒꯤ ꯀꯣꯆ ꯑꯣꯏꯅ ꯂꯩ꯫ ꯑꯣꯀꯦ꯫ ꯑꯗꯨꯒ ꯃꯥꯅ ꯇꯧꯔꯒ ꯄꯨꯁꯜꯂꯛꯄꯗꯒꯤ ꯑꯩꯒꯤ ꯍꯥꯟꯅ ꯋꯥꯔꯝꯕꯗꯣ ꯑꯩꯒꯤ ꯊꯥ ꯑꯃꯗ ꯆꯥꯕꯒꯤ ꯑꯣꯏꯔꯣ, ꯊꯛꯄꯒꯤ ꯑꯣꯏꯔꯣ, ꯄꯩꯁꯥꯕꯨ ꯑꯣꯏꯔꯣ, ꯗꯥꯏꯠꯄꯨ ꯑꯣꯏꯔꯣ, ꯁꯨꯝ ꯃꯇꯦꯡ ꯑꯃꯅ ꯑꯃꯅ ꯁꯨꯝ ꯑꯗꯨꯗ ꯆꯪꯉꯨꯕꯗꯒꯤ ꯁꯨꯝ ꯀꯥꯟꯅꯕ ꯈꯔ ꯐꯪꯉꯛꯄꯗꯒꯤ ꯍꯧꯖꯤꯛꯇꯤ ꯄꯩꯁꯥꯒꯤ ꯀꯩꯅꯣꯁꯤ ꯑꯩꯈꯣꯏꯒꯤ ꯋꯥꯔꯝꯕꯗꯣ ꯈꯔꯗꯤ ꯐꯔꯛꯑꯦ ꯍꯥꯏꯇꯥꯔꯦ ꯍꯧꯖꯤꯛ꯫ ꯑꯣꯀꯦ, ꯋꯥꯔꯝꯕꯗꯣ ꯈꯔ ꯐꯔꯦ, ꯍꯧꯖꯤꯛꯇꯤ ꯅꯨꯡꯉꯥꯏꯔꯦ ꯍꯥꯏꯕꯅꯤ꯫ ꯑꯩꯈꯣꯏꯒꯤ ꯁꯥꯟꯅꯕꯁꯤꯒꯤ ꯉꯁꯤ ꯑꯗꯨꯒꯤ ꯃꯍꯩ ꯆꯥꯕ ꯍꯧꯔꯦ ꯍꯥꯏꯕꯅꯤ꯫ ꯁ꯭ꯋꯥꯏꯁꯤꯗ ꯋꯥꯔꯤ ꯃꯆꯥ ꯑꯃ ꯅꯤꯡꯁꯤꯡꯉꯦ꯫ ꯋꯥꯔꯤꯁꯦ ꯑꯩꯅ ꯁꯨꯝ ꯂꯤꯖꯕ ꯋꯥꯔꯤꯅꯤ ꯍꯥꯏꯇꯥꯔꯦ꯫ ꯇꯣꯝꯕ, ꯈꯨꯟꯗ꯭ꯔꯥꯛꯄꯝ ꯇꯣꯝꯕ ꯌꯥꯝ ꯋꯥꯅ ꯍꯧꯔꯛꯏ, ꯌꯥꯝ ꯂꯥꯏꯔꯅ ꯍꯧꯔꯛꯏ꯫ ꯌꯥꯝ ꯋꯥꯅ ꯍꯧꯔꯛꯈꯤꯕ ꯇꯣꯝꯕꯗꯣ ꯉꯁꯤꯗꯤ ꯆꯥꯅꯤꯡꯉꯥꯏ ꯐꯥꯎ ꯂꯩꯇ꯭ꯔꯦ꯫ ꯐꯥꯒꯤ ꯍꯥꯏꯇꯥꯔꯦ, ꯍꯥꯏꯗꯤ ꯍꯧꯒꯠꯄ ꯉꯝꯗꯕ꯫ ꯑꯗꯨꯕꯨ ꯃꯗꯨꯒꯤ ꯀꯦꯁꯇꯨ ꯑꯩꯈꯣꯏꯒꯤ ꯗꯤꯅꯦꯁꯅ ꯃꯗꯨ ꯗꯤꯇꯔꯃꯤꯅꯦꯁꯟ ꯑꯃꯒ ꯂꯣꯏꯅꯅ ꯃꯁꯤ ꯊꯨꯒꯥꯏꯗꯕ ꯌꯥꯗꯦ ꯍꯥꯏꯗꯨꯅ ꯋꯥꯈꯟꯗ ꯆꯪꯁꯤꯟꯕ ꯃꯇꯝꯗ ꯉꯁꯤꯗꯤ ꯍꯥꯏꯔꯤꯕ ꯑꯋꯥꯕ ꯍꯥꯏꯇꯥꯔꯦ, ꯂꯥꯏꯔꯕ ꯍꯥꯏꯕꯁꯤꯗꯤ ꯀꯩꯁꯨ ꯅꯠꯇꯦ꯫ ꯃꯗꯨꯗꯤ ꯑꯩꯅꯕꯨ ꯍꯣꯠꯅꯕ ꯀꯜꯂꯗꯤ ꯑꯦꯅꯤ ꯇꯥꯏꯝ ꯑꯋꯥꯕꯒꯤ ꯄꯣꯠꯂꯨꯝꯁꯤꯗꯤ ꯀꯣꯛꯍꯟꯕ ꯉꯝꯃꯤ ꯍꯥꯏꯕꯗꯨꯒꯤ ꯌꯥꯝ ꯆꯥꯎꯕ ꯀ꯭ꯂꯥꯁꯤꯛ ꯑꯦꯛꯖꯥꯝꯄꯜꯅꯤ ꯉꯁꯤ ꯑꯩꯈꯣꯏꯒꯤ ꯃꯥꯡꯗ ꯂꯦꯞꯄꯤꯔꯤꯕ ꯑꯩꯈꯣꯏꯒꯤ ꯏꯅꯥꯎ ꯂꯩꯇꯥꯟꯊꯦꯝ ꯗꯤꯅꯦꯁ꯫ ꯗꯤꯅꯦꯁ, ꯌꯥꯝ ꯅꯨꯡꯉꯥꯏ꯫ ꯏꯁꯩ ꯃꯈꯥ ꯇꯥꯅ ꯁꯛꯈꯤꯁꯤꯔꯥ? ꯀꯔꯤ ꯀꯔꯤ ꯏꯁꯩ ꯔꯤꯀ꯭ꯋꯦꯁ ꯇꯧꯕꯤꯅꯤꯡꯉꯥꯏ ꯂꯩ ꯑꯩꯈꯣꯏ ꯒꯦꯁ, ꯁ꯭ꯇꯥꯔ ꯒꯦꯁ ꯑꯅꯤꯁꯤꯗ? ꯏꯁꯩꯁꯦ ꯑꯩ ꯗꯥ ꯕꯣꯅꯦꯝꯗ ꯔꯤꯀ꯭ꯋꯦꯁ ꯑꯃ ꯇꯧꯖꯕꯗ, ꯏꯁꯩ ꯑꯩꯅ ꯄꯥꯝꯖꯕ ꯏꯁꯩ ꯑꯃ꯫ ꯑꯣꯀꯦ꯫ ꯑꯩꯈꯣꯏꯒꯤ ꯗꯥ ꯕꯣꯅꯦꯝ ꯁꯛꯈꯤꯕ ꯑꯩꯈꯣꯏꯒꯤ ꯏꯆꯝ ꯆꯝꯖꯕꯤ ꯏꯉꯥꯎ ꯉꯥꯎꯖꯕꯤ ꯅꯪꯁꯦ ꯇꯧꯕ ꯏꯁꯩꯗꯣ꯫ ꯑꯣꯀꯦ, ꯏꯆꯝ ꯆꯝꯕꯤ ꯏꯉꯥꯎ ꯉꯥꯎꯖꯕꯤ꯫ ꯏꯆꯝ ꯆꯝꯖꯕꯤ ꯏꯉꯥꯎ ꯉꯥꯎꯖꯕꯤ ꯅꯪꯁꯦ, ꯃꯉꯥꯎ ꯊꯤꯈ꯭ꯔꯦꯗ ꯅꯪꯁꯦ, ꯅꯨꯡꯁꯤꯈ꯭ꯔꯦꯗ꯫ ꯅꯇꯧꯗꯨꯅꯦ ꯅꯪꯒꯤ ꯃꯤꯅꯣꯛꯇꯨꯅꯦ ꯅꯪꯒꯤ, ꯆꯝꯖꯈ꯭ꯔꯦꯗ ꯑꯣꯟꯊꯣꯛꯅ ꯅꯨꯡꯁꯤꯈ꯭ꯔꯦꯗ꯫ ꯅꯇꯧꯗꯨꯅꯦ ꯅꯪꯒꯤ ꯃꯤꯅꯣꯛꯇꯨꯅꯦ ꯅꯪꯒꯤ, ꯆꯝꯖꯈ꯭ꯔꯦꯗ ꯑꯣꯟꯊꯣꯛꯅ ꯅꯨꯡꯁꯤꯈ꯭ꯔꯦꯗ꯫ ꯏꯆꯝ ꯆꯝꯖꯕꯤ ꯏꯉꯥꯎ ꯉꯥꯎꯖꯕꯤ ꯅꯪꯁꯦ, ꯃꯉꯥꯎ ꯊꯤꯈ꯭ꯔꯦꯗ ꯅꯪꯁꯦ, ꯅꯨꯡꯁꯤꯈ꯭ꯔꯦꯗ꯫ ꯄꯛꯆꯕꯅ ꯍꯦꯜꯂꯤ, ꯍꯦꯜꯂꯤ꯫ ꯊꯣꯔꯛꯄꯗꯣ ꯅꯨꯡꯁꯤꯕ ꯐꯥꯎꯏ ꯅꯇꯧꯗ꯫ ꯌꯦꯡꯖꯅꯤꯡꯉꯤ ꯃꯤꯀꯨꯞ ꯈꯨꯗꯤꯡ, ꯃꯤꯀꯨꯞ ꯈꯨꯗꯤꯡ ꯃꯄꯨꯡ ꯐꯥꯅ ꯌꯦꯡꯖꯅꯤꯡꯉꯤ ꯅꯇꯧꯗꯣ꯫ ꯁꯥꯟꯅꯅꯤꯡꯉꯤ ꯋꯥꯔꯤ ꯀꯌꯥ, ꯅꯨꯡꯁꯤ ꯋꯥꯔꯤ ꯅꯪꯒ꯫ ꯁꯥꯟꯅꯅꯤꯡꯉꯤ ꯋꯥꯔꯤ ꯀꯌꯥ, ꯅꯨꯡꯁꯤ ꯋꯥꯔꯤ ꯅꯪꯒ꯫ ꯆꯨꯝ ꯆꯨꯝꯖꯕꯤ, ꯉꯥꯎ ꯉꯥꯎꯖꯕꯤ ꯅꯪꯁꯦ꯫ ꯃꯉꯥꯎ ꯊꯤꯈ꯭ꯔꯦꯗ ꯅꯪꯁꯦ, ꯅꯨꯡꯁꯤꯈ꯭ꯔꯦꯗ꯫ ꯏꯆꯨꯝ ꯆꯨꯝꯖꯕꯤ, ꯉꯥꯎ ꯉꯥꯎꯖꯕꯤ ꯅꯪꯁꯦ꯫ ꯃꯉꯥꯎ ꯊꯤꯈ꯭ꯔꯦꯗ ꯅꯪꯁꯦ, ꯅꯨꯡꯁꯤꯈ꯭ꯔꯦꯗ꯫ Thank you so much. ꯑꯩꯒꯤ ꯀꯦꯔꯤꯌꯔꯗ ꯌꯥꯝꯅ ꯀꯩꯅꯣ ꯑꯣꯏꯈꯤꯕ ꯏꯁꯩ ꯑꯃꯅꯦ ꯑꯩꯒꯤ꯫ ꯑꯣꯀꯦ꯫ ꯁꯤꯡꯒꯔ ꯑꯣꯏꯅ ꯑꯦꯀꯥꯎꯟ ꯍꯥꯡꯈꯤꯕ ꯏꯁꯩꯁꯦ ꯑꯩꯒꯤ꯫ ꯑꯣꯀꯦ, ꯑꯦꯀꯥꯎꯟ ꯍꯥꯡꯈꯤꯕ ꯁꯤꯡꯒꯔ ꯑꯣꯏꯅ꯫ ꯁꯤꯒꯤ ꯏꯁꯩꯁꯤꯗꯅꯦ꯫ ꯑꯦꯋꯥꯔꯗ ꯐꯪꯈꯤꯕ ꯏꯁꯩꯗꯨ ꯁꯤ ꯑꯣꯏꯗꯣꯏꯔꯥ? ꯃꯥꯅꯦ꯫ ꯑꯣꯀꯦ, ꯆꯨꯝꯃꯦ꯫ ꯃꯃꯥꯡꯗ ꯋꯥꯔꯤ ꯁꯥꯟꯅꯈꯤꯕꯅꯦ, ꯑꯗꯨ ꯃꯇꯝ ꯈꯔ ꯒꯦꯞ ꯂꯩꯕꯁꯤꯗ ꯕꯦꯁ ꯑꯦꯛꯇꯔ ꯍꯥꯏꯐꯦꯠ ꯀꯥꯎꯒꯦ ꯇꯧꯔꯦ꯫ ꯑꯗꯨꯕꯨ ꯏꯁꯩꯁꯤꯗꯒꯤ ꯅꯤꯡꯁꯤꯡꯉꯛꯑꯦ꯫ ꯕꯦꯁ ꯑꯦꯛꯇꯔ ꯐꯪꯈꯤꯕꯅꯦ ꯃ꯭ꯌꯨꯖꯤꯛ ꯚꯤꯗꯤꯑꯣꯒꯤ꯫ ꯃ꯭ꯌꯨꯖꯤꯛ, ꯃꯥꯅꯦ, 2014ꯗ꯫ ꯌꯥꯝ ꯅꯨꯡꯁꯤꯕ ꯃ꯭ꯌꯨꯖꯤꯛ ꯚꯤꯗꯤꯑꯣꯅꯤ, ꯍꯧꯖꯤꯛꯁꯨ ꯑꯗꯨꯝ ꯃꯌꯥꯝꯅ ꯑꯗꯨꯝ ꯑꯣꯟꯂꯥꯏꯟꯗ ꯑꯗꯨꯝ ꯐꯪꯕ ꯑꯗꯨꯝ ꯌꯥꯝ ꯐꯖꯕ ꯏꯁꯩꯅꯤ, ꯑꯃꯨꯛꯀ ꯌꯦꯡꯕꯤꯕ ꯌꯥꯏ ꯃꯌꯥꯝꯅ꯫ ꯌꯥꯝ ꯅꯨꯡꯉꯥꯏꯖꯩ, ꯕꯣꯅꯤ, thank you so much. ꯏꯆꯟ ꯕꯣꯝꯕꯥꯏꯂꯥꯗ ꯑꯃꯨꯛ ꯂꯥꯛꯆꯩ꯫ ꯕꯣꯝꯕꯥꯏꯂꯥ, ꯈꯤꯇꯪ ꯂꯦꯞꯁꯤ, ꯈꯔ ꯀꯩꯅꯣ ꯇꯧꯁꯤ, ꯃꯌꯥꯝꯁꯤ ꯀꯩꯅꯣ ꯈꯤꯇꯪ ꯐꯤꯖꯤꯀꯦꯜꯂꯤ ꯑꯦꯂꯔꯠ ꯑꯣꯏꯍꯟꯁꯦ ꯍꯥꯏꯇꯥꯔꯦꯀꯣ꯫ ꯐꯝꯖꯤꯜꯂ ꯂꯩꯕꯁꯤꯗ ꯃꯌꯥꯝꯁꯤꯅ ꯎꯗꯕꯁꯨ ꯑꯗꯨꯝ ꯌꯥꯎꯔꯝꯗꯧ ꯃꯥꯜꯂꯦ, ꯍꯥꯏꯠ ꯋꯥꯡ ꯇꯥꯔꯒꯁꯨ꯫ ꯑꯗꯣ ꯕꯣꯝꯕꯥꯏꯂꯥ, ꯉꯁꯥꯏ ꯍꯪꯖꯈꯤꯕ ꯑꯩꯈꯣꯏ ꯏꯅꯥꯎꯗꯁꯨ, ꯁꯝꯇꯥꯏꯝꯁ ꯑꯩꯈꯣꯏꯒꯤ ꯁꯛꯁꯦꯁ ꯍꯥꯏꯇꯥꯔꯦ, ꯑꯩꯈꯣꯏ ꯑꯆꯤꯞꯃꯦꯟ, ꯑꯩꯈꯣꯏꯒꯤ ꯋꯥꯔꯜꯒꯤ ꯅꯠꯇ꯭ꯔꯒ ꯏꯟꯇꯔꯅꯦꯁꯅꯦꯜꯒꯤ ꯑꯦꯅꯤ ꯅꯠꯇ꯭ꯔꯒ ꯅꯦꯁꯅꯦꯜꯒꯤ ꯏꯚꯦꯟꯠ ꯃꯌꯥꯝꯗ ꯑꯆꯤꯞ ꯇꯧꯅꯕ ꯍꯣꯠꯅꯕꯗ ꯁꯝꯇꯥꯏꯝꯁ ꯑꯆꯤꯞꯃꯦꯟ ꯐꯪꯗꯕ, ꯄ꯭ꯔꯤꯄꯦꯔꯦꯁꯟ ꯋꯥꯠꯍꯧꯕꯅꯤ ꯈꯪꯗꯦ, ꯅꯠꯇ꯭ꯔꯒ ꯁꯝꯇꯥꯏꯝꯁ ꯄ꯭ꯔꯤꯄꯦꯔꯦꯁꯟ ꯐꯖꯅ ꯇꯧ ꯇꯥꯔꯒꯁꯨ ꯅꯨꯃꯤꯠꯇꯨ ꯑꯩꯒꯤ ꯄꯔꯐꯣꯔꯃꯦꯟꯁꯁꯦ ꯐꯖꯧ ꯌꯥꯗꯕ ꯅꯨꯃꯤꯠꯁꯨ ꯑꯗꯨꯝ ꯌꯥꯎꯋꯤꯅꯀꯣ꯫ ꯑꯗꯨꯝꯕ ꯌꯥꯎꯕꯅꯤ ꯈꯪꯗꯦ, ꯑꯦꯆꯤꯞꯃꯦꯟ ꯐꯪꯗꯕꯗꯤ ꯌꯥꯎꯔꯝꯕ ꯑꯗꯨꯝ ꯌꯥꯎꯔꯛꯇꯣꯏꯅꯤ꯫ ꯑꯗꯨꯕꯨ ꯌꯥꯎꯔꯛꯄ ꯇꯥꯔꯒꯁꯨ ꯀꯣꯟꯁꯇꯦꯟꯠꯂꯤ ꯑꯩ ꯃꯥꯏ ꯄꯥꯛꯇꯕ ꯌꯥꯗꯦ ꯍꯥꯏꯕꯒꯤ ꯏꯟꯁꯄꯤꯔꯦꯁꯟ ꯍꯥꯏꯇꯥꯔꯦ, ꯃꯣꯇꯤꯚꯦꯁꯟ, ꯏꯟꯁꯄꯤꯔꯦꯁꯟꯁꯤ ꯀꯗꯥꯏꯗꯒꯤ ꯂꯧꯏ, ꯀꯅꯥꯗꯒꯤ ꯂꯧꯏ, ꯀꯅꯥꯅ ꯏꯟꯁꯄꯤꯔꯦꯁꯟ ꯑꯣꯏꯕꯤ? ꯀꯣꯆꯅ ꯑꯣꯏꯕꯤꯕ꯭ꯔꯥ, ꯏꯃꯥ ꯄꯥꯕꯨꯡꯅ ꯑꯣꯏꯕꯤꯕ꯭ꯔꯥ, ꯏꯁꯥꯅ ꯑꯣꯏꯖꯕ꯭ꯔꯥ, ꯀꯔꯤꯗꯩ ꯑꯣꯏ? ꯑꯩꯅ 2006ꯇ ꯑꯍꯥꯟꯕ ꯑꯦꯁꯤꯌꯟ ꯒꯦꯝꯒꯤ ꯇ꯭ꯔꯥꯌꯦꯜ ꯖꯝꯁꯦꯗꯄꯨꯔꯗ ꯑꯩꯈꯣꯏ ꯇ꯭ꯔꯥꯌꯦꯜ ꯇꯧꯋꯦ꯫ ꯑꯗꯨꯗ, ꯑꯗꯨ ꯆꯠꯇ꯭ꯔꯤꯉꯩꯗꯨꯗ ꯑꯩꯒꯤ ꯁꯣꯜꯗꯔꯗ ꯏꯟꯖꯨꯔꯤ ꯇꯧꯗꯅ ꯏꯟꯖꯦꯛꯁꯟ ꯑꯅꯤꯔꯛ ꯀꯥꯞꯄꯦ꯫ ꯑꯗꯨ ꯀꯥꯞꯄ ꯃꯇꯨꯡꯗ ꯇ꯭ꯔꯥꯌꯦꯜ ꯇꯧ ꯆꯠꯂꯦ꯫ ꯑꯗꯣ ꯑꯗꯨꯗ ꯑꯩ ꯇꯔꯨꯛꯁꯨꯕ ꯇꯥꯏ, ꯇ꯭ꯔꯥꯌꯦꯜꯗ ꯁꯦꯂꯦꯛꯁꯟ ꯐꯪꯗꯕ, ꯑꯦꯁꯤꯌꯟ ꯒꯦꯝꯒꯤ ꯑꯣꯏꯅ꯫ ꯑꯗꯨꯗ ꯑꯩꯅ ꯌꯥꯝ ꯅꯨꯡꯉꯥꯏꯈꯤꯗꯕ, ꯑꯗꯒꯤ ꯑꯗꯨꯗꯒꯤ ꯑꯃꯨꯛ ꯑꯩꯅ ꯅꯨꯡꯉꯥꯏꯇꯦ ꯃꯇꯨꯡꯗ ꯑꯃꯨꯛ ꯀꯟꯅ ꯍꯣꯠꯅꯔꯒ ꯃꯊꯪꯗ ꯑꯃꯨꯛ 2007ꯗ ꯏꯟꯇꯔꯅꯦꯁꯅꯦꯜ ꯐꯪꯕ ꯀꯥꯟꯗ ꯃꯇꯨꯡꯗ ꯑꯗꯨ ꯐꯪꯉ ꯃꯇꯨꯡꯗ ꯑꯇꯣꯞꯄ ꯄ꯭ꯂꯦꯌꯔ ꯑꯩꯈꯣꯏꯒꯤ ꯑꯥꯔꯆꯔꯤꯒꯤ ꯃꯌꯥꯝ ꯑꯃ ꯏꯟꯇꯔꯅꯦꯁꯅꯦꯜ ꯄ꯭ꯂꯦꯌꯔ ꯑꯃ ꯊꯦꯡꯅꯕꯗꯒꯤ ꯃꯣꯏꯅ ꯇꯧꯕ ꯃꯌꯥꯝꯗꯣ ꯎꯕꯗꯒꯤ ꯑꯩꯁꯨ ꯑꯣꯂꯦꯝꯄꯤꯛ ꯁꯥꯟꯅꯕ ꯈꯣꯠꯄ ꯑꯗꯒꯤ ꯑꯦꯁꯤꯌꯟ ꯒꯦꯝ ꯁꯥꯟꯅꯕ ꯃꯌꯥꯝꯗꯣ ꯎꯕꯗꯒꯤ ꯑꯩꯁꯨ ꯁꯨꯝ ꯇꯧꯅꯤꯡ, ꯁꯨꯝ ꯑꯦꯁꯤꯌꯟ ꯒꯦꯝ ꯍꯥꯏꯁꯤ ꯌꯥꯝꯅ ꯆꯥꯎꯕ ꯑꯗꯒꯤ ꯑꯩꯈꯣꯏꯒꯤ ꯑꯦꯁꯤꯌꯥꯒꯤ ꯑꯣꯏꯅ ꯌꯥꯝꯅ ꯆꯥꯎꯕ ꯒꯦꯝ ꯑꯃꯅꯤꯅ ꯑꯩꯁꯨ ꯌꯥꯝ ꯌꯥꯎꯅꯤꯡꯕ ꯍꯥꯏꯇꯥꯔꯦ꯫ ꯃꯣꯏ ꯃꯌꯥꯝꯗꯣ ꯎꯔꯒ ꯁꯨꯝ ꯃꯣꯏꯅ ꯄ꯭ꯔꯦꯛꯇꯤꯁ ꯁꯨꯝ ꯇꯧꯃꯤꯟꯅꯔꯒ ꯑꯗꯒꯤ ꯑꯩꯈꯣꯏ ꯁꯦꯅꯤꯌꯔ ꯄ꯭ꯂꯦꯌꯔ ꯂꯩꯔꯤꯕ ꯃꯌꯥꯝꯗꯨꯒ ꯄ꯭ꯔꯦꯛꯇꯤꯁ ꯇꯧꯕꯗꯒꯤ ꯁꯨꯝ ꯄ꯭ꯔꯦꯛꯇꯤꯁ ꯇꯧꯔ ꯃꯇꯨꯡꯗ ꯐꯒꯠꯂꯛꯄꯗꯒꯤ ꯑꯩ 2008ꯇ ꯑꯣꯏꯅ ꯑꯦꯁꯤꯌꯟ ꯒꯦꯝ ꯅꯠꯇꯕꯤꯗ ꯑꯣꯂꯦꯝꯄꯤꯛꯀꯤ ꯒꯦꯝꯒꯤ ꯑꯣꯏꯅ ꯑꯩꯈꯣꯏ 2007ꯗ ꯋꯥꯔꯜ ꯆꯦꯝꯄꯤꯌꯟꯁꯤꯞ ꯇꯧꯋꯦ꯫ ꯑꯗꯨꯗ ꯑꯩꯁꯨ ꯖꯨꯅꯤꯌꯔ ꯄ꯭ꯂꯦꯌꯔ ꯑꯣꯏꯅ ꯑꯩ ꯑꯗꯨꯝ ꯆꯠꯂꯦ꯫ ꯑꯗꯣ ꯈ꯭ꯋꯥꯏꯗꯒꯤ ꯍꯥꯟꯅ ꯀ꯭ꯋꯥꯂꯤꯐꯥꯏ ꯑꯣꯏꯕ ꯑꯩꯅ ꯑꯣꯏꯕ꯫ ꯑꯗꯨꯗ ꯑꯗꯨꯝ ꯑꯩꯈꯣꯏꯒꯤ ꯄꯔꯐꯣꯔꯃꯦꯟꯁ ꯑꯗꯨ ꯃꯇꯥꯡꯗꯗꯤ ꯑꯩ ꯌꯥꯝ ꯀꯟꯅ ꯄꯔꯐꯣꯔꯃꯦꯟꯁ ꯐꯖꯕꯅꯤꯅ ꯑꯩꯈꯣꯏꯒꯤ ꯐꯦꯗꯔꯦꯁꯟꯅ ꯑꯩ ꯑꯗꯨꯝ ꯀꯟꯐꯔꯝ ꯑꯣꯏꯍꯟꯕ ꯇꯥꯔꯦ꯫ ꯑꯗꯨꯒꯤ ꯀꯩꯅꯣꯒꯤ ꯑꯣꯂꯦꯝꯄꯤꯛ ꯈꯟꯕꯒꯤ ꯇ꯭ꯔꯥꯌꯦꯜ ꯑꯗꯨꯝ ꯄꯤꯗꯕꯤꯗ ꯑꯩ ꯑꯗꯨꯝ ꯀꯟꯐꯔꯝ ꯑꯣꯏꯈꯤ꯫ ꯑꯗꯨ ꯑꯍꯥꯟꯕ ꯑꯩꯒꯤ ꯈ꯭ꯋꯥꯏꯗꯒꯤ ꯅꯨꯡꯉꯥꯏꯕ ꯍꯥꯏꯇꯥꯔꯦ, ꯑꯣꯂꯦꯝꯄꯤꯛ ꯒꯦꯝꯗ ꯑꯣꯏꯅ ꯑꯩꯈꯣꯏꯒꯤ ꯏꯟꯗꯤꯌꯥꯒꯤ ꯑꯣꯏꯅ, ꯑꯩꯈꯣꯏꯒꯤ ꯋꯥꯔꯜꯒꯤ ꯑꯣꯏꯅ ꯈ꯭ꯋꯥꯏꯗꯒꯤ ꯆꯥꯎꯕ ꯒꯦꯝ ꯑꯃꯗ ꯑꯩ ꯁꯦꯂꯦꯛ ꯇꯧꯕ ꯍꯥꯏꯁꯦ ꯌꯥꯝꯅ ꯀꯩꯅꯣ ꯇꯧꯕꯅꯤꯅ ꯑꯩ ꯌꯥꯝ ꯅꯨꯡꯉꯥꯏꯈꯤ꯫ ꯑꯗꯨ ꯈ꯭ꯋꯥꯏꯗꯒꯤ ꯑꯍꯥꯟꯕ ꯁꯥꯟꯅ ꯆꯠꯄꯅꯤꯅ ꯑꯩꯁꯨ ꯌꯥꯝ ꯅꯔꯚꯁꯇꯤ ꯑꯣꯏꯈꯤ ꯑꯗꯨꯝ꯫ ꯑꯗꯣ ꯑꯩꯈꯣꯏ ꯁꯦꯅꯤꯌꯔ ꯄ꯭ꯂꯦꯌꯔ ꯑꯃ ꯑꯅꯤ ꯌꯥꯎꯕꯅꯦ, ꯑꯗꯨꯝ ꯃꯣꯏꯅ ꯇꯧꯔꯒ ꯑꯗꯨꯝ ꯀꯩꯅꯣ ꯇꯧꯈꯤ꯫ ꯑꯗꯣ ꯑꯗꯨꯗꯗꯤ ꯑꯍꯥꯟꯕ ꯑꯣꯏꯕꯅꯤꯅ ꯌꯥꯝ ꯀꯟꯅ ꯈꯪꯈꯤꯗꯦ꯫ ꯃꯊꯪꯗ ꯆꯠꯂꯀꯥꯟꯗꯕꯨꯗꯤ ꯈꯔ ꯀꯩꯅꯣ ꯇꯧꯈꯤ꯫ ꯑꯣꯀꯦ, ꯖꯔꯅꯤꯁꯤꯅ, ꯁꯥꯟꯅꯕꯒꯤ ꯖꯔꯅꯤꯁꯤꯅ ꯐꯦꯜ ꯑꯣꯏꯕ ꯑꯗꯒꯤ ꯃꯥꯏ ꯄꯥꯛꯂꯛꯄ ꯁꯤꯒꯤ ꯖꯔꯅꯤꯁꯤꯗꯒꯤ ꯇꯝꯃꯛꯄ ꯂꯦꯁꯟ ꯃꯌꯥꯝꯁꯤꯅ ꯕꯣꯝꯕꯥꯏꯂꯥꯒꯤ ꯏꯟꯁꯄꯤꯔꯦꯁꯟ ꯑꯣꯏꯈꯤ ꯍꯥꯏꯇꯥꯔꯦ, ꯇꯥꯏꯝ ꯇꯨ ꯇꯥꯏꯝ ꯏꯟꯁꯄꯥꯌꯔ ꯇꯧꯕꯤꯈꯤꯕ꯫ ꯑꯧ, ꯍꯣꯏ, ꯃꯊꯪ ꯃꯊꯪ ꯑꯗꯨꯝ ꯑꯗꯨ ꯃꯇꯨꯡꯗꯒꯤꯗꯤ ꯃꯊꯪ ꯃꯊꯪ ꯑꯩꯅ ꯏꯟꯇꯔꯅꯦꯁꯅꯦꯜ ꯃꯌꯥꯝ ꯁꯥꯟꯅꯔꯛꯄꯗꯒꯤꯗꯤ ꯁꯨꯝ ꯄꯔꯐꯣꯔꯃꯦꯟꯁꯁꯨ ꯁꯨꯝ ꯍꯦꯟꯒꯠꯂꯛꯄꯗꯒꯤ ꯁꯨꯝ ꯃꯊꯪ ꯃꯊꯪ ꯑꯩ ꯃꯌꯥꯝ ꯑꯃ ꯌꯥꯎꯔꯛꯈꯤ, ꯑꯗꯩ ꯁꯨꯝ ꯑꯦꯋꯥꯔꯗ ꯃꯌꯥꯝ ꯑꯃꯁꯨ ꯐꯪꯈꯤ꯫ ꯑꯗꯩꯗꯤ ꯁꯨꯝ ꯑꯗꯨꯝꯕ ꯃꯌꯥꯝ ꯐꯪꯕꯗꯩ ꯑꯃꯨꯛ ꯍꯦꯟꯅ ꯇꯧꯅꯤꯡꯈꯤꯗꯅ ꯁꯨꯝ ꯃꯊꯪ ꯃꯊꯪ ꯍꯧꯖꯤꯛꯁꯨ ꯑꯗꯨꯝ ꯁꯥꯟꯅꯔꯤ꯫ ꯑꯣꯀꯦ, ꯑꯗꯨꯒ ꯈ꯭ꯋꯥꯏꯗꯒꯤ ꯄ꯭ꯔꯥꯎꯗꯦꯁ ꯃꯣꯃꯦꯟ ꯍꯥꯏꯇꯥꯔꯦ, ꯈ꯭ꯋꯥꯏꯗꯒꯤ ꯅꯨꯡꯉꯥꯏꯖꯈꯤꯕꯁꯤ ꯉꯁꯥꯏꯒꯤ ꯑꯣꯂꯦꯝꯄꯤꯛꯀꯤ ꯀ꯭ꯋꯥꯂꯤꯐꯥꯏ ꯑꯣꯏꯈꯤꯕꯗꯨꯅ ꯑꯣꯏꯈꯤꯕ꯭ꯔꯥ, ꯅꯠꯇ꯭ꯔꯒ 2012ꯀꯤ ꯑꯔꯖꯨꯅ ꯑꯦꯋꯥꯔꯗ ꯐꯪꯈꯤꯕꯁꯤꯅ ꯑꯣꯏꯈꯤꯕ꯭ꯔꯥ, ꯕꯣꯝꯕꯥꯏꯂꯥ? ꯈ꯭ꯋꯥꯏꯗꯒꯤ ꯅꯨꯡꯉꯥꯏꯈꯤꯕ ꯍꯥꯏꯇꯥꯔꯗꯤ ꯍꯧꯖꯤꯛꯀꯤ ꯑꯣꯂꯦꯝꯄꯤꯛ ꯆꯠꯄꯩꯗꯨꯁꯨ ꯌꯥꯝ ꯅꯨꯡꯉꯥꯏꯈꯤ꯫ ꯑꯗꯨ ꯑꯣꯏꯔꯁꯨ ꯑꯩꯅ ꯈ꯭ꯋꯥꯏꯗꯒꯤ ꯑꯍꯥꯟꯕ ꯑꯥꯔꯆꯔꯒꯤ ꯑꯣꯏꯅ, ꯃꯅꯤꯄꯨꯔꯒꯤ ꯑꯣꯏꯅ ꯑꯩꯈꯣꯏ ꯑꯔꯖꯨꯟ ꯑꯦꯋꯥꯔꯗꯤ ꯐꯪꯕ ꯑꯗꯨ ꯑꯣꯏꯈꯤꯕꯅ ꯑꯩ ꯌꯥꯝ ꯍꯔꯥꯎꯈꯤ꯫ ꯑꯗꯒꯤ ꯑꯩꯈꯣꯏ ꯁꯥꯟꯅꯕꯗ ꯀꯩꯅꯣꯗ ꯑꯩꯈꯣꯏꯒꯤ ꯑꯦꯁꯤꯌꯥꯒꯤ ꯑꯃ ꯀꯝꯄꯤꯇꯤꯁꯟ ꯑꯃ ꯇꯧꯈꯤꯕꯗꯣ ꯈ꯭ꯋꯥꯏ ꯐꯥꯔꯁ ꯇꯥꯏ꯫ ꯑꯗ ꯈ꯭ꯋꯥꯏ ꯑꯍꯥꯟꯕ ꯏꯟꯇꯔꯅꯦꯁꯅꯦꯜ ꯆꯠꯂꯒ ꯑꯩꯅ ꯀꯦꯁ ꯑꯦꯋꯥꯔꯗ ꯐꯪꯕ ꯑꯗꯨꯁꯨ ꯑꯣꯏꯈꯤꯕꯅꯤꯅ ꯌꯥꯝꯅ ꯍꯔꯥꯎꯕ ꯍꯥꯏꯇꯥꯔꯦ꯫ ꯑꯣꯀꯦ꯫ ꯑꯗꯨ ꯌꯥꯝ ꯐꯕ ꯀꯩꯅꯣ ꯉꯥꯛꯇꯅꯤ, ꯃꯣꯃꯦꯟꯠꯁ ꯉꯥꯛꯇꯅꯤ ꯍꯥꯏꯇꯥꯔꯦ ꯂꯥꯏꯐꯀꯤ꯫ ꯑꯗꯨꯕꯨ ꯍꯧꯖꯤꯛ ꯐꯥꯎꯕꯁꯤꯗ ꯃꯦꯗꯜꯁꯦ ꯒꯣꯜꯗꯁꯨ ꯌꯥꯝ ꯂꯩꯔꯦꯅ ꯇꯥꯖꯔꯦ, ꯁꯤꯜꯚꯔꯗꯁꯨ, ꯕ꯭ꯔꯣꯟꯖꯇꯁꯨ ꯌꯥꯝ ꯂꯩꯔꯦ꯫ ꯀꯌꯥꯝ ꯂꯩꯔꯖꯥꯠꯅꯣ ꯑꯩꯈꯣꯏ ꯒꯨꯒꯜꯗ ꯁꯔꯆ ꯇꯧꯕꯗ ꯊꯤ ꯈꯪꯗ꯭ꯔꯦ꯫ ꯑꯗꯨꯅ ꯉꯁꯤ ꯏꯁꯥ ꯂꯥꯛꯏꯉꯩꯁꯤꯗ ꯒꯨꯒꯜ ꯅꯃꯣ ꯁꯤꯋꯥꯏ ꯍꯥꯏꯇꯥꯔꯦ꯫ ꯏꯁꯥꯅ ꯂꯣꯏ ꯍꯥꯏꯗꯣꯛꯄꯤꯔꯝꯃꯣ, ꯒꯣꯜ ꯀꯌꯥꯝ ꯂꯩꯔꯦ, ꯁꯤꯜꯚꯔ ꯀꯌꯥꯝ, ꯍꯧꯖꯤꯛ ꯐꯥꯎꯗ ꯄꯨꯟꯅ ꯃꯦꯗꯜꯁꯦ ꯀꯌꯥꯃꯨꯛ ꯂꯩꯕꯤꯈ꯭ꯔꯦ? ꯄꯨꯟꯅ ꯃꯦꯗꯜꯁꯦ ꯄꯨꯔꯥ ꯒꯣꯜ, ꯁꯤꯜꯚꯔ, ꯕ꯭ꯔꯣꯟꯖ ꯄꯨꯔꯥ ꯀꯩꯅꯣ ꯇꯧꯁꯜꯂ ꯃꯇꯨꯡꯗꯗꯤ 40 ꯍꯦꯜꯂꯨꯒꯨꯝꯕ ꯑꯣꯏꯔꯝꯃꯅꯤ꯫ ꯁꯨꯝ ꯃꯌꯥꯝ ꯁꯥꯟꯅꯔꯛꯑꯕꯅꯤꯅ꯫ 40, 40 ꯂꯩꯈ꯭ꯔꯦ꯫ ꯌꯥꯝ ꯌꯥꯝꯃꯟꯈ꯭ꯔꯦ ꯍꯥꯏꯇꯥꯔꯦ꯫ ꯊꯦꯠꯄꯗꯗ ꯊꯝꯕꯗꯗ ꯊꯝꯃꯝꯕꯗꯨꯒꯤ ꯇꯣꯉꯥꯟꯕ ꯊꯝꯐꯝꯁꯨ ꯂꯩꯇ꯭ꯔꯦ꯫ ꯊꯝꯐꯝ ꯂꯩꯇꯅ ꯑꯜꯃꯤꯔꯥ ꯑꯃ ꯁꯥꯗ ꯌꯥꯔꯣꯏ꯫ ꯑꯣꯀꯦ, ꯌꯥꯝ ꯅꯨꯡꯉꯥꯏꯖꯔꯦ꯫ ꯑꯗꯨ ꯁꯨꯃꯥꯏꯅ ꯇꯣꯉꯥꯟ ꯇꯣꯉꯥꯟꯕ ꯃꯌꯥꯝ, ꯑꯆꯤꯞꯃꯦꯟ ꯃꯌꯥꯝ ꯐꯪꯕꯁꯤꯅ ꯍꯧꯒꯠꯂꯛꯂꯤꯕ ꯑꯩꯈꯣꯏꯒꯤ ꯑꯥꯔꯆꯔ ꯍꯥꯏꯇꯥꯔꯦ, ꯇꯦꯟ ꯀꯥꯞꯄꯤꯕ ꯃꯌꯥꯝꯁꯦ, ꯇꯦꯟ ꯀꯥꯞꯂꯣꯏ ꯃꯌꯥꯝꯁꯤꯗꯁꯨ ꯏꯟꯁꯄꯤꯔꯦꯁꯟ ꯑꯃ, ꯕꯣꯝꯕꯥꯏꯂꯥꯗ ꯌꯦꯡꯉꯒ, "ꯑꯁ, ꯑꯩꯈꯣꯏꯁꯨ ꯅꯣꯡꯃꯗꯤ ꯕꯣꯝꯕꯥꯏꯂꯥꯒꯨꯝꯅ ꯅꯦꯁꯅꯦꯜ, ꯏꯟꯇꯔꯅꯦꯁꯅꯦꯜ ꯂꯦꯚꯦꯜꯗ ꯌꯥꯝ ꯑꯐꯕ ꯁꯥꯟꯅꯔꯣꯏ ꯑꯃ ꯑꯣꯏꯒꯦ" ꯍꯥꯏꯕꯒꯤ ꯋꯥꯈꯜꯂꯣꯟꯗ ꯃꯌꯥꯝꯁꯦ ꯆꯪꯁꯤꯜꯂꯤ, ꯏꯟꯁꯄꯤꯔꯦꯁꯟ ꯄꯤꯔꯝꯃꯤ꯫ You are inspiring other players. So ꯑꯩꯈꯣꯏꯒꯤ ꯇꯤꯚꯤꯗꯒ ꯑꯦꯗꯒ ꯂꯩꯗꯥꯏꯅꯦ, ꯏꯟꯁꯄꯥꯏꯔꯤꯡ ꯅꯦꯛꯁꯠꯀꯗꯣ ꯑꯩꯈꯣꯏ ꯀꯩꯅꯣꯁꯤꯅꯦ ꯍꯥꯏꯇꯥꯔꯦ, ꯕꯣꯝꯕꯥꯏꯂꯥ꯫ ꯑꯗꯣ ꯕꯣꯝꯕꯥꯏꯂꯥꯒꯤ ꯃꯤꯡꯁꯦ ꯍꯥꯏꯇꯥꯔꯦ, ꯁ꯭ꯄꯦꯂꯤꯡꯁꯦ ꯌꯦꯡꯕ ꯃꯇꯝꯗ ꯕꯣꯝꯕꯦ, ꯕꯣꯝꯕꯦꯗ ꯂꯥ ꯍꯥꯞꯄ ꯃꯥꯜꯂꯦ, BOMBAY, Bombay, ꯂꯥ, LA꯫ ꯕꯣꯝꯕꯦꯂꯥ ꯍꯥꯏꯕ ꯃꯤꯡꯁꯦ ꯀꯃꯥꯏꯅ ꯊꯣꯡꯈ꯭ꯔꯤꯖꯥꯠꯅꯣ? ꯇꯁꯦꯡꯅ ꯕꯣꯝꯕꯦꯂꯥ ꯍꯥꯏꯅ ꯄꯥꯗꯣꯏꯔꯥ, ꯕꯣꯝꯕꯥꯏꯂꯥ ꯍꯥꯏꯅ ꯄꯥꯗꯣꯏꯔꯥ, ꯀꯃꯥꯏꯅ ꯄꯥꯗꯣꯏꯅꯣ? ꯃꯌꯥꯝꯅ ꯍꯥꯏꯕꯗꯤ ꯕꯣꯝꯕꯦꯂꯥ ꯑꯗꯨꯝ ꯍꯥꯏꯔ, ꯕꯣꯝꯕꯦꯂꯥ ꯑꯗꯨꯗꯤ ꯀꯩꯅꯣ ꯇꯧꯗ꯭ꯔꯦ, ꯑꯗꯨꯝ ꯕꯣꯝꯕꯦꯂꯥꯅ ꯑꯗꯨꯝ ꯀꯧꯔꯦ꯫ ꯑꯗꯣ ꯕꯣꯝꯕꯦꯗ ꯂꯥꯛꯑꯣ ꯍꯥꯏꯖꯥꯠꯂꯥ, ꯀꯩ ꯕꯣꯝꯕꯦꯂꯥ ꯍꯥꯏꯁꯦ? ꯅꯠꯇꯦ, ꯃꯃꯤꯡꯗꯤ ꯀꯩ, ꯃꯤꯅꯤꯡꯗꯤ ꯀꯔꯤꯝ ꯂꯩꯇꯦ ꯍꯥꯏꯇꯥꯔꯦ꯫ ꯑꯩꯈꯣꯏ ꯁꯤ ꯃꯤꯡꯁꯦ ꯀꯃꯥꯏꯅ ꯊꯣꯟꯈꯤꯒꯦꯗ, ꯑꯩꯈꯣꯏ ꯕꯥꯅ ꯑꯩꯈꯣꯏ ꯁ꯭ꯀꯨꯜꯗ ꯃꯤꯡ ꯆꯠꯀꯥꯟꯗ ꯌꯥꯝꯅ ꯑꯩꯈꯣꯏ ꯕꯥꯅ ꯌꯥꯝ ꯄꯥꯝꯃꯨꯔ ꯈꯪꯗꯦ, ꯑꯗꯣ ꯁꯤ ꯃꯤꯡꯁꯦ ꯑꯣꯏꯅ, ꯃꯤꯡ ꯆꯟꯕꯗ ꯁꯤ ꯃꯤꯡꯁꯦ ꯑꯣꯏꯅ ꯄꯥꯜꯂꯦ꯫ ꯑꯗꯨꯝ ꯁꯤ ꯃꯤꯡꯁꯦ ꯑꯗꯨꯝ ꯂꯩꯈ꯭ꯔꯦꯕ꯫ ꯑꯣꯀꯦ, ꯑꯗꯣ ꯕꯣꯝꯕꯦꯂꯥ ꯀꯔꯤ ꯀꯔꯤ ꯁ꯭ꯀꯨꯜꯗ ꯇꯝꯕꯤꯔꯛꯄ, ꯈꯤꯇꯪ ꯍꯥꯏꯕꯤꯔꯝꯃꯣ ꯑꯗꯨꯁꯨ꯫ ꯑꯩ ꯕ꯭ꯔꯥꯏꯇꯔ ꯑꯦꯀꯥꯗꯃꯤꯗ ꯇꯝꯃꯦ꯫ ꯑꯩꯈꯣꯏꯒꯤ ꯀꯩꯅꯣꯒꯤꯁꯦ, ꯆꯦꯛꯀꯣꯟꯒꯤꯁꯦ? ꯆꯦꯛꯀꯣꯟꯒꯤ ꯕ꯭ꯔꯥꯏꯇꯔ ꯑꯦꯀꯥꯗꯃꯤꯗ ꯇꯝꯃꯦ꯫ ꯑꯗꯨ ꯃꯇꯨꯡꯗ ꯑꯩ 11, 12ꯇ ꯕꯤꯔꯃꯪꯒꯣꯜ ꯀꯣꯂꯦꯖꯇ꯫ ꯑꯗꯨꯃꯥꯏꯅ ꯇꯧꯔꯒ ꯑꯗꯒꯤ ꯑꯗꯨꯝ ꯀ꯭ꯂꯥꯁ 12 ꯑꯗꯨꯒꯤ ꯃꯇꯨꯡꯗꯗꯤ ꯑꯩ ꯑꯗꯨꯝ ꯁꯥꯟꯅꯕꯗ ꯑꯗꯨꯝ ꯂꯩꯈ꯭ꯔꯕꯅꯤꯅ ꯁꯣꯝꯗ ꯑꯗꯨꯝ ꯔꯦꯜꯋꯦꯁꯇ ꯊꯕꯛ ꯑꯗꯨꯝ ꯐꯪꯈ꯭ꯔꯕꯅꯤꯅ ꯑꯗꯨꯝ ꯂꯩꯔꯦ꯫ ꯑꯣꯀꯦ꯫ ꯑꯗꯨꯝ ꯂꯩ꯫ ꯑꯣꯀꯦ, ꯑꯩꯈꯣꯏ ꯁꯦꯝ ꯀꯣꯂꯦꯖꯇꯅꯤ ꯍꯥꯏꯇꯥꯔꯦ, ꯕꯤꯔꯃꯪꯒꯣꯜ ꯀꯣꯂꯦꯖ꯫ ꯑꯩꯁꯨ ꯕꯤꯔꯃꯪꯒꯣꯜ ꯀꯣꯂꯦꯖꯀꯤ ꯄꯥꯁ ꯑꯥꯎꯠꯇꯤ ꯅꯠꯇ꯭ꯔꯦ, ꯕꯤꯔꯃꯪꯒꯣꯜ ꯀꯣꯂꯦꯖ ꯆꯍꯤ ꯑꯃꯈꯛ ꯇꯝꯃꯝꯃꯦ ꯍꯥꯏꯇꯥꯔꯦ꯫ ꯑꯗꯨꯗꯒꯤ ꯃꯅꯤꯄꯨꯔꯁꯤ ꯆꯍꯤ ꯑꯃꯒꯤ ꯀꯣꯔꯁꯁꯤ, ꯒ꯭ꯔꯦꯖꯨꯑꯦꯁꯟ ꯐꯥꯔꯁ ꯏꯌꯔꯁꯤ, TDC first ꯏꯌꯔꯁꯤ ꯆꯍꯤ 2 ꯆꯪꯕ ꯍꯥꯏꯇꯥꯔꯦ, ꯑꯦꯛꯖꯥꯝ ꯁꯨꯡꯇꯧ ꯇꯧꯗꯗꯅ꯫ ꯑꯗꯩ ꯑꯦꯛꯖꯥꯝ ꯇꯧꯔꯀꯥꯟꯗ ꯑꯃꯨꯛ ꯄꯔꯤꯈꯥ ꯁꯨꯡꯍꯥꯏ ꯍꯥꯏꯗꯣꯛꯇꯕ꯫ ꯑꯗꯨꯗꯩꯗꯤ ꯃꯈꯥ ꯇꯥꯅ ꯇꯝꯕ ꯃꯁꯤ ꯆꯍꯤ 6ꯃꯨꯛ ꯆꯪꯗꯧ ꯃꯥꯜꯂꯦꯅ, ꯒ꯭ꯔꯦꯖꯨꯑꯦꯁꯟꯒꯤ ꯆꯍꯤ 3 ꯈꯛꯇꯗ 6 ꯆꯪꯗꯣꯔꯦꯅ ꯇꯣꯛꯊꯣꯛꯑꯒ ꯑꯇꯣꯞꯄ ꯃꯐꯝꯗ ꯇꯝꯃꯨꯕꯗꯒꯤ ꯆꯍꯤ 5ꯗ ꯂꯣꯏꯁꯤꯜꯍꯧꯔꯦ ꯍꯥꯏꯇꯥꯔꯦ꯫ ꯑꯩꯈꯣꯏ ꯃꯅꯤꯄꯨꯔꯗ ꯇꯝꯍꯧꯕ ꯏꯃꯥꯟꯅꯕꯁꯤꯡꯗꯒꯤ ꯑꯩꯅ ꯆꯍꯤ 1 ꯍꯥꯟꯅ ꯒ꯭ꯔꯦꯖꯨꯑꯦꯁꯟ ꯂꯣꯏꯁꯤꯟꯈꯤ ꯍꯥꯏꯇꯥꯔꯦ꯫ ꯑꯩꯈꯣꯏ ꯃꯅꯤꯄꯨꯔꯁꯤ ꯃꯇꯝ ꯁꯥꯡ ꯁꯥꯡ ꯂꯧꯈꯤ ꯃꯇꯝꯗꯨꯗ꯫ ꯍꯧꯖꯤꯛꯄꯨꯗꯤ ꯌꯥꯝ ꯐꯔꯦ, ꯏꯝꯄ꯭ꯔꯨꯚ ꯑꯣꯏꯔꯦ, ꯁꯦꯃꯦꯁꯇꯔ ꯁꯤꯁꯇꯦꯝꯒ ꯇꯧꯗꯅ꯫ ꯌꯥꯝ ꯅꯨꯡꯉꯥꯏ꯫ ꯁꯦꯝ ꯀꯣꯂꯦꯖꯀꯤ ꯃꯍꯩꯔꯣꯏ ꯑꯣꯏꯔꯝꯕꯁꯦ ꯌꯥꯝ ꯉꯥꯛꯇꯪ ꯂꯦꯡꯁꯤꯟꯕꯤꯁꯤ꯫ ꯏꯁꯩ ꯔꯤꯀ꯭ꯋꯦꯁꯇꯤ ꯇꯧꯔꯝꯗ꯭ꯔꯦ, ꯏꯁꯩ ꯁꯛꯄꯤꯗ꯭ꯔꯒꯁꯨ ꯏꯁꯩ ꯔꯤꯀ꯭ꯋꯦꯁꯇꯤ ꯇꯧꯕꯤꯔꯝꯕ ꯌꯥꯏ꯫ ꯕꯣꯅꯤꯌꯝꯗ ꯑꯣꯏꯔꯁꯨ ꯌꯥꯏ, ꯑꯗꯨ ꯖꯦꯅꯥꯗ ꯑꯣꯏꯔꯁꯨ ꯌꯥꯏ꯫ ꯕꯣꯅꯤꯌꯝꯗ, ꯑꯣꯀꯦ, ꯕꯣꯅꯤꯌꯝ ꯌꯥꯝ ꯁꯛꯇꯣꯔꯦ ꯉꯁꯤ꯫ ꯉꯁꯤ ꯑꯩꯈꯣꯏ ꯂꯥꯎꯇꯔ ꯐꯣꯟꯁꯤ ꯕꯣꯅꯤꯌꯝꯅ ꯂꯣꯏ ꯄꯥꯏꯗꯣꯔꯦ꯫ ꯑꯩ ꯍꯧꯖꯤꯛꯇ ꯌꯦꯡꯉꯝꯗ ꯉꯥꯏꯔꯤ, ꯏꯁꯩ ꯀꯔꯝꯕ ꯃꯃꯤꯡ? ꯑꯣꯀꯦ꯫ ꯅꯪꯅ ꯅꯪꯕꯨ ꯍꯥꯏꯕ꯭ꯔꯥ? ꯅꯪꯅ ꯌꯦꯡꯅꯤꯡꯕ, ꯌꯦꯡꯅꯤꯡꯉꯦ ꯍꯥꯏꯕ꯭ꯔꯥ? ꯑꯗꯨ ꯏꯁꯩꯗꯣ ꯑꯝꯇꯪ ꯁꯛꯄꯤꯌꯨ꯫ ꯅꯪꯕꯨ ꯌꯦꯡꯅꯤꯡ꯫ ꯁꯛꯀꯦ, ꯁꯛꯀꯦ, ꯁꯛꯀꯦ꯫ ꯑꯣꯀꯦ꯫ ꯅꯪꯕꯨ ꯌꯦꯡꯅꯤꯡꯕ ꯍꯥꯏꯁꯦ ꯀꯔꯝꯕ ꯑꯣꯏꯖꯥꯠꯅꯣ? ꯑꯣꯀꯦ, ꯅꯪꯅ ꯅꯣꯛꯄ ꯌꯦꯡꯅꯤꯡꯉꯦ꯫ ꯑꯣꯀꯦ, ꯄ꯭ꯂꯤꯖ, ꯑꯩꯈꯣꯏ ꯁꯨꯔ ꯆꯥꯗꯕ ꯑꯩꯈꯣꯏꯗꯤ ꯏꯁꯩ ꯁꯛꯑꯔꯣꯏꯒꯦ꯫ ꯀꯣꯜ ꯈꯔ ꯁꯨꯝ ꯂꯩꯕ꯭ꯔꯥ? ꯀꯥꯎꯁꯤꯜꯂꯛꯏ, ꯃꯩꯇꯩ ꯂꯣꯟꯒꯁꯦ ꯑꯗꯨꯅ꯫ ꯕꯣꯅꯤꯌꯝ, ꯅꯪꯅ ꯅꯣꯛꯄ ꯌꯦꯡꯅꯤꯡꯉꯤ꯫ ꯕꯣꯅꯤꯌꯝꯅ ꯅꯣꯛꯄꯁꯨ ꯌꯦꯡꯅꯤꯡꯉꯤ꯫ ꯄꯨꯝꯅꯃꯛꯁꯦ ꯂꯥꯏꯕꯛꯀꯤ ꯋꯥꯅꯤ꯫ ꯁꯦ ꯑꯃꯨꯛꯇ ꯅꯣꯛꯂꯛꯎ, ꯑꯃꯨꯛꯇꯪ ꯅꯣꯛꯂꯛꯎ꯫ ꯅꯪꯅ ꯅꯣꯛꯄ ꯌꯦꯡꯅꯤꯡꯉꯤ꯫ ꯅꯪꯁꯨ ꯑꯩꯁꯨ, ꯑꯩꯁꯨ ꯅꯪꯁꯨ ꯃꯥꯟꯅꯩ, ꯄꯨꯟꯁꯤ ꯋꯥꯔꯤ ꯃꯥꯟꯅꯩ꯫ ꯈꯣꯌꯨꯝꯕꯕꯨ ꯊꯥꯒꯠꯆꯔꯤ, ꯃꯄꯣꯛꯁꯤꯗ ꯊꯦꯡꯅꯍꯟꯕꯒꯤ ꯅꯪꯒ ꯑꯩꯒ ꯑꯋꯥꯕ ꯄꯨꯝꯕ ꯀꯥꯎꯊꯣꯛꯇꯨꯅ ꯁꯦ ꯑꯃꯨꯛꯇ ꯅꯣꯛꯂꯛꯎ, ꯁꯦ ꯑꯃꯨꯛꯇ ꯅꯣꯛꯂꯛꯎ, ꯅꯪꯅ ꯅꯣꯛꯄ ꯌꯦꯡꯅꯤꯡꯉꯤ, ꯅꯪꯅ ꯅꯣꯛꯄ ꯂꯦꯞꯂꯤꯕꯤ ꯑꯩꯕꯨ ꯊꯦꯝꯗꯨꯅ, ꯑꯩꯕꯨ ꯃꯣꯃꯣꯟ ꯅꯣꯛꯍꯜꯂꯤꯕ꯫ ꯁꯤꯃꯨꯛꯇ ꯅꯣꯛꯂꯛꯎ, ꯁꯤꯃꯨꯛꯇ ꯅꯣꯛꯂꯛꯎ, ꯅꯪꯅ ꯅꯣꯛꯄ ꯌꯦꯡꯅꯤꯡꯉꯤ, ꯅꯪꯅ ꯅꯣꯛꯄ ꯌꯦꯡꯅꯤꯡꯉꯤ꯫ Thank you. Thank you. ꯃꯌꯥꯝꯅ ꯅꯣꯛꯄꯁꯨ ꯌꯦꯡꯅꯤꯡꯉꯤ, ꯃꯌꯥꯝ ꯅꯣꯛꯇ꯭ꯔ ꯃꯥꯜꯂꯦ ꯑꯝꯇ꯫ ꯏꯪ ꯇꯧꯅꯤ, ꯏꯪ ꯇꯧꯅꯤ, ꯅꯣꯛꯏꯀꯣ? ꯏꯪ ꯇꯧꯅꯤ꯫ ꯍꯥꯏꯗꯤ ꯃꯥꯏ ꯅꯣꯝꯗꯕꯤꯗ ꯅꯣꯛꯏ ꯖꯥꯠꯂꯥ? ꯐ꯭ꯂꯦꯠ ꯑꯣꯏꯅ꯫ ꯐ꯭ꯂꯦꯠ ꯑꯣꯏꯅ ꯅꯣꯛꯄꯤꯒꯅꯨ, ꯈꯔ ꯑꯦꯅꯤꯃꯦꯠ ꯇꯧꯔꯒ ꯅꯣꯛꯄꯤꯕ ꯊꯃꯣꯏꯗ ꯌꯥꯏ꯫ ꯅꯣꯛꯈꯤꯕ, ꯊꯃꯣꯏꯗ ꯅꯣꯛꯈꯤꯕ꯫ ꯊꯃꯣꯏꯗ ꯃꯥꯏ ꯅꯣꯛꯄ, ꯌꯥꯎꯗꯕ꯫ ꯃꯅꯨꯡꯗ꯫ ꯃꯌꯥꯝ ꯈꯪꯍꯟꯗꯅ ꯅꯣꯛꯄꯁꯨ ꯌꯥꯝ ꯌꯥꯎꯔꯝꯗꯧ ꯃꯥꯜꯂꯦ꯫ ꯃꯌꯥꯝ ꯈꯪꯍꯜꯂ ꯅꯣꯛꯄ ꯀꯩꯁꯨ ꯀꯥꯏꯗꯦ꯫ ꯅꯣꯛꯄꯗ ꯊꯤꯕ ꯃꯤꯁꯦ ꯀꯅꯥꯝ ꯂꯩꯇꯦ ꯍꯥꯏ꯫ ꯑꯗꯨꯅ ꯅꯣꯛꯄꯗ ꯂꯣꯏ ꯐꯖꯩ ꯍꯥꯏ꯫ ꯑꯗꯨꯅ ꯏꯚꯟ ꯁꯟ ꯐꯥꯎ ꯅꯣꯛꯄꯗ ꯑꯗꯨꯝ ꯐꯖꯔꯝꯗꯧ ꯃꯥꯜꯂꯦ, ꯂꯣꯏ ꯐꯖꯩ꯫ ꯑꯗꯨꯅ ꯃꯌꯥꯝ ꯂꯣꯏ ꯅꯣꯛꯁꯤ꯫ ꯅꯣꯛꯄ, ꯁ꯭ꯃꯥꯏꯂꯤꯡ ꯐꯦꯁꯁꯤꯃꯨꯛ ꯐꯖꯕ ꯂꯩꯇ꯭ꯔꯕꯅꯤ꯫ ꯑꯣꯀꯦ, ꯖꯦꯅꯥꯗꯁꯨ ꯂꯥꯛꯆꯒꯦ꯫ ꯖꯦꯅꯥ, ꯉꯁꯤ ꯏꯁꯩ, ꯑꯩꯈꯣꯏ ꯂꯣꯛ ꯈꯔ ꯂꯩꯕꯗꯒꯤ ꯖꯦꯅꯥ ꯏꯁꯩ ꯁꯛꯄꯗ ꯈꯤꯇꯪ ꯅꯨꯡꯉꯥꯏꯇ꯭ꯔꯦ ꯍꯥꯏꯔꯦ, ꯑꯗꯨꯕꯨ ꯃꯇꯦꯛ ꯃꯇꯦꯛ ꯈꯔꯇ ꯑꯣꯏꯔꯁꯨ ꯁꯛꯁꯤ꯫ ꯖꯦꯅꯥꯅ ꯈ꯭ꯋꯥꯏ ꯄꯥꯝꯖꯕ ꯏꯁꯩ ꯑꯃ, ꯍꯧꯖꯤꯛ ꯐꯥꯎꯒꯤ ꯏꯁꯥꯒꯤ ꯀꯔꯤꯌꯔꯒꯤ ꯏꯁꯩꯗꯒꯤ ꯑꯗꯨꯝ ꯁꯛꯄꯤꯌꯨ꯫ ꯑꯗꯨꯒ ꯖꯦꯅꯥꯅ ꯏꯁꯩ ꯁꯛꯇ꯭ꯔꯤꯉꯩꯁꯤꯗ ꯑꯃꯨꯛꯇꯪꯒ ꯂꯥꯎꯊꯣꯛꯆꯍꯧꯒꯦ꯫ ꯍꯧꯖꯤꯛ ꯅꯧꯅ ꯂꯥꯛꯑꯒ ꯑꯩꯈꯣꯏꯒꯤ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯀꯤ MMTAꯅ ꯁꯤꯟꯖꯕ ꯑꯦꯗꯚꯦꯟꯆꯔ ꯁ꯭ꯄꯣꯔꯠꯁꯀꯤ ꯁꯉꯥꯏ ꯐꯦꯁꯇꯤꯚꯦꯜꯒꯤ ꯀꯝꯄ꯭ꯂꯦꯛꯁ ꯑꯁꯤꯗ ꯂꯦꯡꯁꯤꯟꯕꯤꯔꯤꯕ ꯄꯨꯝꯅꯃꯛꯇ ꯅꯤꯡꯁꯤꯡꯖꯒꯦ꯫ ꯉꯁꯤꯒꯤ ꯊꯧꯔꯝ ꯑꯁꯤ An Evening with Stars, a Clash of Stars. ꯁ꯭ꯇꯥꯔꯁꯤꯡꯒꯤ ꯀ꯭ꯂꯥꯁꯅꯤ, sports stars ꯑꯃꯗꯤ ꯑꯦꯟꯇꯔꯇꯦꯟꯃꯦꯟꯠꯀꯤ ꯁ꯭ꯇꯥꯔꯁꯤꯡꯒꯤ ꯃꯔꯛꯇ ꯋꯥꯔꯤ ꯋꯥꯇꯥꯏ ꯇꯧꯕ ꯑꯦꯟꯇꯔꯇꯦꯟꯃꯦꯟꯠꯀꯤ ꯄ꯭ꯔꯣꯒ꯭ꯔꯥꯝꯅꯤ꯫ ꯑꯗꯨꯒ ꯍꯥꯏꯔꯤꯕ ꯄ꯭ꯔꯣꯒ꯭ꯔꯥꯝ ꯑꯁꯤ ꯃꯔꯨꯑꯣꯏꯅ ꯄꯥꯋꯔ ꯇꯧꯕꯤꯔꯤꯕꯁꯤ ꯌꯨꯅꯥꯀꯣ ꯁ꯭ꯀꯨꯜꯁ ꯃꯩꯇ꯭ꯔꯝ ꯑꯃꯗꯤ ꯑꯦꯂꯣꯔꯥ ꯍꯣꯇꯦꯜ ꯃꯣꯔꯦꯅꯤ꯫ ꯑꯗꯨꯒ ꯀꯣ-ꯁ꯭ꯄꯣꯟꯁꯔ ꯇꯧꯕꯤꯔꯤꯕꯅ Shija Hospital and Research Institute Shri, HBS Constructions Materials Private Limited, Classic Group of Hotels and ꯂꯤꯛꯂꯥꯅꯤ꯫ ꯑꯗꯨꯒ ꯊꯧꯔꯝ ꯑꯁꯤꯕꯨ ꯁꯤꯟꯕꯤꯔꯤꯕꯅ ꯏꯝꯄꯦꯛ TV ꯑꯃꯗꯤ MMTA, Manipur Mountaineering and Trekking Associationꯅꯤ꯫ ꯖꯦꯅꯥ ꯈꯨꯃꯟꯊꯦꯝ, ꯖꯦꯅꯥ, ꯄ꯭ꯂꯤꯖ꯫ ꯖꯦꯅꯥꯒꯤ ꯈ꯭ꯋꯥꯏ ꯄꯥꯝꯖꯕ ꯍꯧꯖꯤꯛ ꯐꯥꯎꯒꯤ ꯀꯔꯤꯌꯔꯒꯤ ꯏꯁꯩꯗ ꯃꯇꯦꯛ ꯑꯃ ꯁꯛꯄꯤꯔꯝꯃꯣ꯫ ꯈꯣꯜ ꯌꯥꯝ ꯅꯨꯡꯉꯥꯏꯇꯦ ꯍꯥꯏꯕꯅꯤꯅ ꯃꯇꯦꯛ ꯃꯇꯦꯛ ꯑꯣꯏꯅ ꯇꯧꯔꯁꯤ꯫ ꯑꯧ, ꯁꯛꯆꯒꯦ꯫ ꯈꯤꯇꯪ ꯑꯩꯅ ꯁꯛꯆꯈꯤꯕ ꯏꯁꯩꯁꯤꯡꯗꯒꯤ ꯈꯤꯇꯪ ꯅꯧꯔꯤꯕ ꯏꯁꯩ ꯑꯃꯅꯤ ꯈꯨꯗꯣꯜ ꯇꯝꯖꯒꯦ꯫ ꯏꯌꯥꯝꯕ ꯄꯣꯏꯔꯩ ꯊꯣꯛꯆꯣꯝꯒ ꯁꯛꯃꯤꯟꯅꯈꯤꯕ ꯏꯁꯩꯅꯤ꯫ ꯑꯩ ꯃꯇꯣꯝꯇ ꯁꯛꯆꯔꯒꯦ ꯉꯁꯤꯗꯤ꯫ ꯅꯪꯅ ꯎꯠꯂꯤꯕ ꯅꯇꯧꯅ ꯑꯩꯉꯣꯟꯗ ꯅꯪꯕꯨ ꯅꯨꯡꯁꯤꯕꯅꯤ ꯑꯩꯅ꯫ ꯅꯪꯅ ꯎꯠꯂꯤꯕ ꯅꯇꯧ ꯍꯥꯏꯕ ꯐꯥꯎꯅꯕꯅꯤ ꯍꯥꯏꯅꯔꯨꯕ ꯌꯥꯎꯔꯁꯨ꯫ ꯅꯪꯅ ꯈꯜꯂꯤꯕ ꯋꯥꯈꯜꯗꯨꯅ ꯑꯩꯉꯣꯟꯗ ꯅꯪꯕꯨ ꯅꯨꯡꯁꯤꯕꯅꯤ ꯍꯥꯏꯅ ꯏꯍꯨꯜ ꯃꯁꯛ ꯈꯪꯅꯕꯅ ꯏꯕꯥꯅꯤ ꯅꯨꯡꯁꯤꯕ ꯐꯥꯎꯅꯕꯅꯤ ꯍꯥꯏꯅꯔꯨꯕ ꯌꯥꯎꯔꯁꯨ꯫ ꯅꯨꯡꯁꯤꯔꯕꯗ ꯑꯩꯒꯤ ꯈꯣꯡꯂꯣꯏ ꯑꯣꯏꯔꯕꯗ ꯄꯟꯊꯨꯡꯐꯝꯒꯤ ꯆꯤꯡꯅꯕ ꯂꯩꯔꯔꯣꯏ꯫ ꯄꯤꯛꯂꯕ ꯊꯃꯣꯏꯗꯨꯕꯨ ꯐꯪꯖꯔꯗꯤ ꯆꯥꯎꯔꯕ ꯇꯥꯏꯕꯪꯄꯥꯜꯁꯨ ꯃꯤꯠ ꯇꯥꯔꯔꯣꯏ꯫ ꯃꯤꯀꯨꯞ ꯈꯨꯗꯤꯡ ꯅꯪꯕꯨ ꯈꯜꯂꯤꯕ, ꯅꯪꯕꯨ ꯅꯨꯡꯁꯤꯕꯒꯤ ꯈꯨꯗꯝꯅꯤ꯫ ꯅꯪꯒꯤ ꯅꯨꯡꯁꯤ ꯋꯥꯍꯩ ꯈꯨꯗꯤꯡꯅ ꯊꯃꯣꯏꯒꯤ ꯂꯥꯏꯅꯥꯗ ꯌꯩꯕꯗ ꯅꯤꯡꯁꯤꯡꯕ ꯀꯔꯤꯁꯨ ꯂꯩꯇꯦ꯫ ꯅꯨꯡꯁꯤꯕ ꯅꯪꯗꯣ ꯅꯠꯇꯅ ꯂꯧꯈꯤꯅꯤ ꯈꯟꯕꯗ ꯄꯨꯟꯁꯤꯁꯦ ꯄꯥꯝꯃꯨꯔꯦ ꯏꯊꯟꯇ ꯃꯥꯡꯂꯔꯣꯏ ꯃꯄꯣꯛ ꯃꯄꯣꯛꯇ꯫ ꯅꯪ ꯑꯩꯒꯤ ꯃꯔꯤꯗꯤ ꯂꯩꯍꯟꯕꯤꯌꯨ ꯃꯊꯥꯅꯨꯡꯗ꯫ ꯅꯪꯅ ꯎꯠꯂꯤꯕ ꯅꯇꯧꯅ ꯑꯩꯉꯣꯟꯗ ꯅꯪꯕꯨ ꯅꯨꯡꯁꯤꯕꯅꯤ ꯑꯩꯅ ꯊꯃꯣꯏ ꯊꯃꯣꯏ ꯆꯥꯟꯅꯕꯅ ꯏꯕꯥꯅꯤ ꯅꯨꯡꯁꯤꯕ ꯐꯥꯎꯅꯕꯅꯤ ꯍꯥꯏꯅꯔꯨꯕ ꯌꯥꯎꯗꯅ ꯊꯦꯡꯅꯔꯤ ꯃꯄꯣꯛꯁꯤꯗ ꯍꯧꯅꯔꯨꯕ ꯂꯩꯇꯅ꯫ Thank you. ꯖꯣꯏꯅꯥ, ꯌꯥꯝ ꯅꯨꯡꯉꯥꯏꯖꯩ꯫ ꯏꯁꯩ ꯌꯥꯝ ꯐꯖꯕ ꯏꯁꯩꯅꯦ꯫ ꯑꯩ ꯉꯁꯥꯏ ꯁꯤꯁꯦ ꯔꯤꯀ꯭ꯋꯦꯁ ꯇꯧꯖꯒꯦ ꯇꯧꯕꯅꯦ, ꯑꯗꯣ ꯏꯁꯩꯗꯣ ꯃꯌꯦꯛꯁꯦ ꯑꯩꯅ ꯏꯔꯛꯏꯁꯤꯗ ꯖꯝꯕꯜ ꯑꯞ ꯇꯧꯈ꯭ꯔꯕ, ꯀꯔꯝꯕꯅꯣ ꯀꯔꯝꯕꯅꯣ ꯈꯪꯗ꯭ꯔꯦ꯫ ꯌꯥꯝ ꯐꯖꯕ ꯏꯁꯩꯗꯤ ꯁꯤꯅꯤ ꯍꯥꯏꯇꯥꯔꯦ꯫ ꯑꯗꯣ ꯖꯦꯅꯥꯒꯤ ꯏꯁꯩ ꯃꯌꯥꯝ ꯂꯩꯔꯦ ꯍꯧꯖꯤꯛ ꯐꯥꯎꯕꯁꯤꯗ, ꯑꯗꯨꯕꯨ ꯏꯁꯩ ꯁꯛꯄꯒꯤ ꯏꯟꯁꯄꯤꯔꯦꯁꯟ ꯍꯥꯏꯇꯥꯔꯦ, ꯑꯉꯥꯡ ꯑꯣꯏꯔꯤꯉꯩ, ꯌꯥꯝ ꯄꯤꯛꯏꯉꯩꯗꯤ ꯀ꯭ꯂꯥꯁ 2ꯗꯒꯤ ꯑꯗꯨꯝ ꯁꯛꯄ ꯍꯧꯔꯛꯈ꯭ꯔꯦꯗꯤ ꯍꯥꯏ, ꯑꯗꯨꯕꯨ ꯆꯥꯎꯔꯛꯑ ꯃꯇꯨꯡꯗ, ꯔꯤꯌꯦꯂꯥꯏꯁ ꯇꯧꯔ ꯃꯇꯨꯡꯗ, ꯑꯩꯁꯦ ꯏꯁꯩ ꯁꯛꯀꯗꯧꯅꯤ, ꯏꯁꯩꯒꯤ ꯂꯝꯁꯤꯗ ꯑꯐꯕ ꯀꯔꯤꯌꯔ ꯑꯃ ꯁꯦꯝꯒꯗꯕꯅꯤ ꯍꯥꯏꯕꯒꯤ ꯏꯟꯁꯄꯤꯔꯦꯁꯟ ꯍꯥꯏ, ꯊꯧꯅꯥ ꯅꯠꯇ꯭ꯔꯒ ꯋꯥꯈꯜꯂꯣꯟꯁꯦ ꯀꯗꯥꯏꯗꯒꯤ ꯂꯥꯛꯈꯤ, ꯀꯅꯥꯅ ꯄꯤꯕꯤꯈꯤ? ꯕꯕꯥꯅ ꯄꯤꯕꯤꯈꯤ꯫ ꯕꯕꯥꯅ ꯑꯩꯁꯦ ꯏꯁꯩ ꯁꯛꯄ ꯌꯥꯝ ꯄꯥꯝꯖꯗꯨꯅ, ꯍꯥꯏꯗꯤ ꯏꯁꯩ ꯇꯝꯍꯟꯕꯤꯔꯦ꯫ ꯑꯗꯨꯗꯨꯅ ꯑꯩꯁꯨ ꯕꯕꯥꯅ ꯄꯥꯝꯖꯕꯗꯨꯗ ꯑꯩꯁꯨ ꯑꯗꯨꯝ ꯆꯠꯂꯒꯦ ꯍꯥꯏꯗꯅ ꯈꯜꯂꯦ꯫ ꯑꯗꯨꯝ ꯄꯨꯟꯁꯤ ꯆꯨꯞꯄ ꯑꯗꯨꯝ ꯆꯠꯆꯔꯒꯅꯤ꯫ ꯕꯕꯥꯁꯨ ꯑꯗꯨꯝ ꯏꯁꯩ ꯁꯛꯄ ꯖꯥꯠꯂꯥ? ꯕꯕꯥꯁꯨ ꯌꯥꯝ ꯄꯥꯝꯖꯕ? ꯑꯉꯥꯡ ꯑꯣꯏꯔꯤꯉꯩꯗ ꯏꯁꯩ ꯁꯨꯝ ꯍꯥꯏꯐꯦꯠ ꯍꯥꯏꯐꯦꯠ ꯁꯨꯝ ꯁꯛꯂꯛꯄꯖꯥꯠꯅꯦ꯫ ꯑꯗꯨꯗꯨꯅ ꯃꯥꯗꯤ ꯐꯖꯅ ꯇꯝꯍꯧꯗꯕꯗꯨꯗ ꯑꯩꯉꯣꯟꯗ ꯇꯝꯕꯤꯔꯛꯑꯦ꯫ ꯑꯣꯀꯦ, ꯌꯥꯝ ꯅꯨꯡꯉꯥꯏꯔꯝꯗꯧ ꯃꯥꯜꯂꯦ ꯖꯦꯅꯥꯒꯤ ꯐꯦꯃꯤꯂꯤꯁꯤ꯫ ꯕꯕꯥ, ꯏꯃꯥ, ꯖꯦꯅꯥ ꯂꯣꯏ ꯄꯨꯜꯂꯒꯀꯣ ꯏꯁꯩꯁꯦ ꯑꯗꯨꯝ ꯁꯛꯑꯝꯗꯧ ꯃꯥꯜꯂꯦ꯫ ꯏꯆꯤꯟ ꯏꯅꯥꯎꯗꯣ ꯏꯊꯟꯗꯔꯥ ꯑꯅꯤ ꯁꯨꯕ꯭ꯔꯥ? ꯑꯩꯒꯤ ꯏꯆꯤꯟ ꯏꯅꯥꯎ ꯃꯔꯤꯅꯦ꯫ ꯃꯔꯤꯅꯦꯕ, ꯑꯣꯀꯦ꯫ ꯂꯣꯏ ꯄꯨꯂꯞ ꯄꯨꯂꯞꯀ ꯁꯛꯃꯤꯟꯅꯕ ꯌꯥꯎꯖꯥꯠꯂꯥ? ꯌꯥꯎꯗꯦ꯫ ꯌꯥꯎꯗꯦ꯫ ꯏꯁꯩꯗ ꯈꯔ ꯄꯥꯝꯖꯕꯗꯤ ꯑꯩꯈꯣꯏ ꯕꯕꯥꯅꯦ, ꯑꯩꯅꯦ, ꯑꯗꯨꯗꯨꯒ ꯑꯩꯒꯤ ꯏꯅꯥꯎꯅꯨꯄꯥ ꯇ꯭ꯋꯤꯟꯁ ꯑꯃ ꯂꯩ꯫ ꯇ꯭ꯋꯤꯟꯁꯇꯨꯒꯤ ꯑꯍꯟꯗꯨꯅ, ꯑꯩꯈꯣꯏ ꯑꯍꯨꯝꯁꯤꯅ ꯈꯔ ꯏꯁꯩ ꯁꯛꯄꯗ ꯈꯔ ꯁꯨꯔ ꯇꯥꯏ, ꯑꯗꯨꯒ ꯃꯃꯥꯅꯦ, ꯗꯗꯥꯅꯦ, ꯏꯅꯥꯎꯅꯨꯄꯥ ꯑꯇꯣꯝꯕꯅꯦ, ꯃꯣꯏ ꯑꯍꯨꯝꯗꯤ ꯏꯁꯩ ꯁꯛꯄꯗ ꯌꯥꯗ꯭ꯔꯦ꯫ ꯁꯩꯔꯦꯡ ꯊꯤꯕꯩ ꯇꯥꯏꯞ ꯇꯧꯔꯦ꯫ ꯌꯨꯝꯒꯤ ꯃꯦꯝꯕꯔ ꯇꯔꯨꯛꯁꯤ ꯃꯅꯨꯡꯗ ꯑꯍꯨꯝꯅ ꯏꯁꯩ ꯁꯛꯀꯠꯂꯛꯇꯣꯏꯅꯤ, ꯑꯍꯨꯝꯁꯤꯅ ꯁꯛꯑꯣꯏꯗꯣꯏꯅꯤ꯫ ꯍꯣꯏ꯫ ꯁꯝꯇꯥꯏꯝꯁ ꯃꯣꯏ, "ꯑꯁ, ꯅꯣꯏ ꯌꯥꯔꯦ, ꯅꯣꯏ ꯇꯧꯍꯧꯔꯣ, ꯑꯩꯈꯣꯏ ꯆꯠꯂꯦ" ꯀꯥꯏꯅ ꯆꯦꯟꯊꯣꯛꯈꯤꯕ ꯑꯇꯣꯞꯄ ꯀꯥꯗ, ꯑꯇꯣꯞꯄ ꯃꯐꯝꯗ ꯑꯗꯨꯃꯥꯏꯅꯒ ꯌꯥꯎꯕ ꯖꯥꯠꯂꯥ? ꯌꯥꯎꯕꯖꯥꯠꯅꯦ ꯃꯔꯛ ꯃꯔꯛꯇ꯫ ꯑꯣꯀꯦ, ꯌꯥꯝ ꯏꯟꯇꯔꯦꯁꯇꯤꯡ ꯑꯣꯏꯕ ꯐꯦꯃꯤꯂꯤꯅꯤ꯫ ꯃꯤ ꯇꯔꯨꯛ ꯂꯩꯕꯁꯤꯒꯤ ꯃꯅꯨꯡꯗ ꯑꯍꯨꯝ ꯑꯃꯅ ꯏꯁꯩ ꯌꯥꯝ ꯄꯥꯝꯖꯕ, ꯑꯍꯨꯝ ꯑꯃꯅ ꯊꯣꯏꯗꯣꯛ ꯍꯦꯟꯗꯣꯛꯅ ꯄꯥꯝꯃꯨꯗꯕ, ꯑꯗꯨꯕꯨ ꯐꯦꯃꯤꯂꯤꯗꯒꯤ ꯑꯩꯈꯣꯏ ꯁꯤꯡꯒꯔ ꯍꯥꯏꯇꯥꯔꯦ, ꯑꯩꯈꯣꯏ ꯁꯤꯡꯒꯤꯡ ꯁꯦꯟꯁꯦꯁꯟ ꯑꯃ ꯌꯥꯎꯔꯛꯑꯕꯅꯤꯅ ꯃꯌꯥꯝꯅꯗꯤ ꯑꯗꯨꯝ ꯄꯨꯛꯅꯤꯡ ꯊꯧꯒꯠꯂꯤꯅꯤ꯫ ꯑꯣꯀꯦ, ꯖꯦꯅꯥ, ꯃꯊꯪꯁꯤ ꯏꯁꯥꯒꯤ ꯏꯁꯩꯁꯨ ꯃꯌꯥꯝ ꯂꯩꯕꯤꯔꯝꯈꯤꯅꯤ, ꯑꯗꯨꯕꯨ ꯑꯩꯅ ꯑꯩꯈꯣꯏ ꯃꯅꯤꯄꯨꯔꯒꯤ ꯁꯤꯡꯒꯔ ꯃꯌꯥꯝ ꯍꯥꯏꯇꯥꯔꯦ, ꯂꯣꯏ ꯀꯧꯖꯕꯅꯦ, ꯂꯣꯏ ꯂꯥꯛꯄꯗꯤ ꯃꯣꯏꯁꯨ ꯇꯣꯉꯥꯟ ꯁꯉꯥꯏ ꯐꯦꯁꯇꯤꯚꯦꯜꯒꯤ ꯇꯣꯉꯥꯟ ꯇꯣꯉꯥꯟꯕ ꯂꯣꯀꯦꯁꯟ ꯃꯉꯥꯅꯦ ꯍꯟꯗꯛꯀꯤꯁꯦ, as many as five locations in 2000꯫ ꯑꯃꯅ ꯁꯤ ꯂꯩꯔꯦ, ꯈꯨꯃꯟ ꯂꯝꯄꯥꯛ ꯁ꯭ꯄꯣꯔꯠꯁ ꯀꯣꯝꯄ꯭ꯂꯦꯛꯁ, ꯑꯗꯒꯤ ꯑꯃꯅ ꯍꯞꯇꯥ ꯀꯥꯡꯖꯩꯕꯨꯡ ꯃꯌꯥꯝ ꯈꯪꯅꯔꯦ, ꯑꯃꯅ ꯂꯝꯕꯣꯏ ꯈꯣꯡꯅꯥꯡꯈꯣꯡꯗ ꯂꯩꯔꯦ, ꯃꯔꯤꯁꯨꯕꯁꯤꯅ ꯑꯩꯈꯣꯏ ꯃꯥꯎꯗ ꯂꯩꯕꯅꯤ, ꯃꯥꯒꯤꯗꯤ ꯂꯣꯏꯈ꯭ꯔꯦ, ꯑꯗꯨꯒ ꯁꯨꯕꯅ ꯑꯩꯈꯣꯏꯒꯤ ꯀꯩꯕꯨꯜ ꯂꯝꯖꯥꯎꯗ ꯍꯥꯏꯇꯥꯔꯦ, ꯂꯣꯛꯇꯥꯛ ꯂꯣꯝꯗ ꯂꯩꯔꯦ꯫ ꯃꯐꯝ ꯃꯉꯥꯁꯤꯅꯤ ꯌꯥꯝ ꯆꯥꯎꯅ ꯇꯧꯔꯤꯁꯤ꯫ ꯃꯔꯝ ꯑꯗꯨꯅ ꯁꯤꯅ ꯃꯉꯥꯁꯨꯕ ꯁ꯭ꯄꯣꯠ ꯑꯃꯒꯤ ꯃꯅꯨꯡꯗ ꯑꯃꯅꯤ꯫ ꯑꯗꯨꯅ ꯃꯌꯥꯝꯁꯤ ꯃꯐꯝ ꯃꯐꯝꯗ ꯂꯣꯏ ꯁ꯭ꯄ꯭ꯔꯦꯗ ꯇꯧꯅꯕꯅꯤ꯫ ꯉꯁꯤꯁꯨ ꯑꯩꯈꯣꯏ ꯖꯦꯅꯥ ꯁꯣꯝꯗ ꯂꯩꯔꯦ꯫ ꯑꯗꯣ ꯖꯦꯅꯥꯗ ꯑꯩꯈꯣꯏꯒꯤ ꯇꯣꯉꯥꯟ ꯇꯣꯉꯥꯟꯕ ꯁꯤꯡꯒꯔꯁꯤꯡ ꯍꯥꯏꯇꯥꯔꯦ, ꯑꯩꯈꯣꯏ ꯐꯤꯃꯦꯜ ꯁꯤꯡꯒꯔꯁꯤꯡ ꯈꯔ ꯍꯥꯏꯖꯔꯛꯀꯦ, ꯃꯣꯏꯒꯤ ꯃꯇꯦꯛ ꯃꯇꯦꯛ ꯉꯁꯥꯏꯒꯤ ꯑꯗꯨꯃꯥꯏꯅ ꯔꯦꯄꯤꯗ ꯁꯤꯡꯒꯤꯡ ꯍꯥꯏꯇꯥꯔꯦ, ꯃꯦꯗꯂꯤ ꯑꯃ ꯇꯧꯁꯤꯀꯣ꯫ ꯍꯣꯏ, ꯌꯥꯏ꯫ ꯑꯣꯀꯦ, ꯁꯤꯡꯒꯔꯁꯤꯡ ꯈꯤꯇꯪ ꯁ꯭ꯋꯥꯏꯗ ꯆꯠꯈꯠꯄꯤꯔꯣ꯫ ꯁꯤꯡꯒꯔꯁꯤ ꯑꯍꯥꯟꯕ ꯁꯤꯡꯒꯔ ꯑꯩꯈꯣꯏ ꯂꯤꯟꯗꯥꯗꯒꯤ ꯍꯧꯔꯁꯤ꯫ ꯉꯥꯎꯖꯩ, ꯆꯥꯛꯆꯩ, ꯅꯪꯒꯨꯝꯕ ꯅꯨꯄꯥꯁꯦ ꯑꯩꯗꯤ꯫ ꯁꯤ ꯃꯇꯦꯛ ꯈꯤꯇꯪ ꯈꯨꯗꯣꯜ ꯇꯝꯖꯔꯒꯦ꯫ ꯁꯨꯁꯃꯤꯇꯥ꯫ ꯅꯤꯡꯖꯕ ꯃꯥꯅ, ꯅꯨꯡꯁꯤꯕ ꯃꯥꯅ ꯏꯅꯥꯛꯇ ꯂꯦꯞꯂꯔꯕꯗ꯫ ꯁꯨꯔꯃꯥ꯫ ꯃꯉꯥꯎ ꯊꯤꯗ ꯏꯕꯨꯡꯉꯣ, ꯅꯤꯡꯉꯣꯜ ꯊꯋꯥꯏ ꯑꯣꯏꯕꯣ꯫ ꯁꯪꯒꯤꯇꯥ꯫ ꯂꯤꯔ ꯂꯤꯔ ꯐꯖꯕꯁꯦ ꯑꯩ ꯈꯛꯇꯅꯤ, ꯀꯨꯏꯔ ꯀꯨꯏꯔ ꯅꯧꯊꯣꯛꯄꯁꯨ ꯑꯩꯇꯅꯤ꯫ ꯃꯇꯦꯛ ꯃꯇꯦꯛ ꯈꯤꯇꯪ ꯁꯛꯆꯔꯒꯦ ꯍꯥꯏꯗꯤ꯫ ꯌꯥꯏ, ꯌꯥꯝ ꯅꯨꯡꯉꯥꯏ꯫ ꯑꯗꯣ ꯏꯁꯥꯒꯤ ꯏꯁꯩ ꯌꯥꯝ ꯐꯖꯕ ꯑꯃ ꯑꯩꯈꯣꯏꯅ ꯍꯧꯔꯛꯄꯗ ꯊꯦꯡꯅꯖꯈꯤ꯫ ꯑꯩꯈꯣꯏ ꯖꯒꯣꯏ ꯁꯥꯕꯒꯤꯗꯣ, ꯖꯒꯣꯏ ꯁꯥꯁꯤ, ꯑꯗꯨ ꯏꯁꯩ ꯑꯗꯨꯝ ꯇꯧꯁꯤ꯫ ꯁꯛꯁꯤ꯫ ꯑꯗꯨ ꯏꯁꯩꯗꯣ ꯉꯁꯤ ꯌꯥꯝ ꯇꯥꯏꯃꯤꯡ ꯆꯥꯗꯧ ꯃꯥꯜꯂꯦ꯫ ꯃꯌꯥꯝꯁꯦ ꯇꯨꯃꯤꯟ ꯇꯨꯃꯤꯟ ꯂꯦꯞꯄꯦ꯫ ꯖꯒꯣꯏ ꯁꯥꯅꯤꯡꯕ ꯃꯌꯥꯝꯗꯤ ꯌꯥꯎꯔꯤꯅꯤ, ꯁꯥꯗ꯭ꯔꯦ꯫ ꯑꯗꯣ ꯑꯃꯝꯕꯗ ꯖꯒꯣꯏ ꯁꯥꯍꯟꯁꯦ ꯃꯌꯥꯝꯁꯦꯀꯣ꯫ ꯃꯃꯥꯡꯗꯗꯤ ꯁꯥꯎ ꯌꯥꯔꯔꯣꯏ, ꯑꯗꯨꯅ ꯃꯅꯤꯡꯗ ꯁꯥꯏꯗꯇ ꯁꯥꯕ ꯌꯥꯅꯅꯕ ꯏꯁꯩꯁꯦ ꯍꯦꯛꯇ ꯁꯛꯆꯜꯂꯁꯦ꯫ ꯉꯥꯏꯈꯣ, ꯉꯥꯏꯈꯣ, ꯑꯃꯨꯛꯇꯗꯤ ꯉꯥꯏꯈꯣ꯫ ꯇꯞꯊꯧ, ꯇꯞꯊꯧ, ꯁꯥꯎꯒꯠꯈꯤꯅꯨ ꯍꯥꯟꯅ꯫ ꯀꯧꯅꯧ, ꯀꯧꯅꯧ, ꯍꯥꯟꯅꯒꯨꯝꯅ ꯀꯧꯅꯧ꯫ ꯇꯤꯟꯅꯧ, ꯇꯤꯟꯅꯧ, ꯄꯨꯟꯁꯤ ꯆꯨꯞꯄ ꯇꯤꯟꯅꯧ꯫ ꯈꯨꯗꯤꯡ ꯈꯨꯗꯤꯡꯃꯛ ꯑꯍꯥꯟꯕꯗ ꯂꯣꯏꯅ ꯍꯩꯔꯣꯏ꯫ ꯑꯗꯨ ꯍꯦꯛꯇ ꯍꯣꯠꯅꯔꯒ ꯍꯩꯔꯛꯅꯤ꯫ ꯇꯧꯔꯨ ꯈꯨꯗꯤꯡꯗ ꯅꯪꯕꯨ ꯁꯨꯝ ꯁꯨꯝ ꯄꯥꯏꯔꯛꯂꯗꯤ ꯉꯥꯏꯍꯥꯛꯇꯪ ꯇꯣꯛꯊꯣꯛꯂꯒ ꯋꯥꯈꯜ ꯄꯨꯔꯤ ꯄꯣꯊꯥꯖꯅꯕ꯫ ꯍꯔꯥꯎꯅꯕ ꯏꯁꯩꯔꯨꯝ ꯁꯛꯁꯤ, ꯖꯒꯣꯏꯔꯨꯝ ꯁꯥꯁꯤ, ꯍꯩꯕ ꯍꯩꯇꯕ ꯅꯨꯡꯉꯥꯏꯔ ꯂꯣꯏꯔꯦ꯫ ꯂꯥ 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 ꯂꯥ, ꯂꯥ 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 ꯂꯥ, ꯂꯥ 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 ꯂꯥ, ꯂꯥ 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 ꯂꯥ, ꯂꯥ ꯂꯥ꯫ ꯇꯧꯅꯨ, ꯇꯧꯅꯨ, ꯑꯗꯨꯃꯥꯏꯅ ꯇꯧꯅꯨ꯫ ꯈꯜꯂꯨ, ꯈꯜꯂꯨ, ꯃꯈꯣꯏꯒꯤꯁꯨ ꯈꯜꯂꯨ꯫ ꯃꯇꯝꯅ ꯑꯗꯨꯝ ꯄꯨꯖꯔꯛꯅꯤ꯫ ꯈꯟꯁꯤ, ꯈꯟꯁꯤ, ꯇꯨꯡꯒꯤꯁꯨ ꯈꯔ꯫ ꯅꯁꯥꯒꯤ ꯏꯄꯥꯛꯇ ꯉꯥꯎꯗꯨꯅ ꯂꯩꯊꯣꯛꯂꯤꯕꯁꯤ ꯅꯈꯣꯏ ꯅꯨꯄꯤ ꯑꯉꯥꯡꯒꯤꯁꯨ ꯈꯜꯂꯨ꯫ ꯅꯨꯄꯤꯅꯁꯨ ꯃꯌꯥꯝ ꯖꯒꯣꯏ ꯁꯥꯕꯤꯕ ꯌꯥꯕꯖꯥꯠꯅꯤ, ꯑꯗꯨꯕꯨ ꯁꯥꯈꯤꯗ꯭ꯔꯦ꯫ ꯑꯗꯨꯕꯨ ꯌꯨꯝꯗꯗꯤ ꯁꯦꯝ ꯏꯁꯩꯁꯦ ꯌꯨꯇ꯭ꯌꯨꯕꯇ ꯄ꯭ꯂꯦ ꯇꯧꯔꯒ ꯃꯤꯡꯖꯦꯜ ꯃꯃꯥꯡꯗꯒꯗꯤ ꯖꯒꯣꯏ ꯁꯥꯗꯣꯏꯅꯤ꯫ ꯑꯗꯨꯒ ꯁꯣꯏꯈꯤꯗꯅ ꯃꯃꯤꯡꯗꯒꯤ ꯏꯃꯥꯒ ꯆꯪꯉꯛ ꯇꯥꯔꯒꯗꯤ, "ꯑꯁ, ꯈꯣꯡꯁꯦ ꯀꯩꯗꯧꯔꯖꯥꯠꯅꯣ"ꯒ ꯇꯧꯕ꯫ ꯃꯌꯥꯝ ꯇꯧꯕ꯫ ꯖꯒꯣꯏ ꯁꯥꯗꯕ ꯁꯥꯗꯣꯏꯕꯀꯣ꯫ ꯖꯒꯣꯏꯗꯤ ꯌꯥꯝ ꯁꯥꯅꯤꯡꯕ꯫ ꯁꯥꯕ ꯀꯩꯁꯨ ꯀꯥꯏꯗꯦ꯫ ꯁꯤꯗꯁꯨ ꯑꯗꯨꯝ ꯁꯥꯕ ꯌꯥꯏ꯫ ꯏꯁꯩ ꯁꯛꯏꯁꯤꯅꯤ ꯑꯩꯈꯣꯏ ꯖꯦꯅꯥ ꯍꯣꯏ꯫ ꯖꯦꯅꯥ ꯐꯝꯕꯤꯌꯨ꯫ ꯃꯊꯪꯁꯦ ꯑꯩꯈꯣꯏꯒꯤ ꯀ꯭ꯂꯥꯁ ꯍꯥꯏꯕꯅꯤꯅ ꯀ꯭ꯂꯥꯁ ꯈꯔ ꯇꯧꯁꯤ꯫ ꯑꯩꯅ ꯁꯨꯝ ꯀꯣꯏꯁꯟ ꯍꯪꯕꯒꯤ ꯃꯍꯨꯠꯇ ꯍꯥꯏꯇꯥꯔꯦ, ꯑꯅꯤꯁꯦ, ꯃꯥꯏꯀꯩ ꯑꯅꯤꯗꯒꯤ 10 ꯀꯥꯞꯁꯟꯅꯁꯤ, ꯀꯣꯏꯁꯟ ꯍꯪꯅꯁꯤ꯫ ꯀꯔꯤ ꯀꯔꯤ ꯍꯪꯅꯤꯡꯕ ꯂꯩꯕ? ꯗꯤꯅꯦꯁꯅ ꯀꯔꯤ ꯀꯔꯤ ꯀꯣꯏꯁꯟ ꯍꯪꯅꯤꯡꯉꯤ? ꯍꯪꯕꯤꯌꯨ꯫ ꯀꯔꯤ ꯋꯥꯔꯤ ꯁꯥꯅꯤꯡꯉꯤ? ꯑꯦꯅꯤꯊꯤꯡ ꯁꯥꯕ ꯌꯥꯏ꯫ ꯖꯦꯅꯥꯗ, ꯕꯣꯅꯦꯝꯗ, ꯕꯣꯅꯦꯝꯅꯁꯨ ꯕꯣꯝꯕꯥꯏꯂꯥ ꯑꯃꯗꯤ ꯗꯤꯅꯦꯁꯇ꯫ ꯋꯥꯈꯜꯗ ꯂꯩꯕ ꯋꯥꯐꯝꯗꯣ ꯐꯣꯡꯗꯣꯛꯇ꯭ꯔꯒꯗꯤ, ꯆꯤꯝꯕꯥꯟꯗꯒꯤ ꯊꯣꯛꯍꯟꯗ꯭ꯔꯒꯗꯤ ꯌꯥꯔꯣꯏꯗꯣꯏꯅꯤ꯫ ꯋꯥꯈꯜꯗꯗꯤ ꯌꯥꯝ ꯂꯩꯔꯦ, ꯐꯣꯡꯗꯣꯛꯇꯕꯒꯤ ꯋꯥ ꯈꯛꯇꯅꯤ꯫ ꯐꯣꯡꯗꯣꯛꯄꯤꯌꯨ꯫ ꯗꯥꯡ ꯗꯥꯡ ꯖꯦꯅꯥꯗꯒ ꯀꯣꯏꯁꯟ ꯇꯥꯛ ꯇꯥꯛ ꯍꯪꯖꯟꯕꯤꯌꯨ, ꯀꯩꯗꯧꯔꯒꯦ? ꯑꯣꯀꯦ, ꯀꯣꯏꯁꯟ ꯍꯪꯕꯒꯤ ꯃꯇꯥꯡ ꯌꯧꯔꯒꯗꯤ ꯑꯩꯈꯣꯏ ꯉꯁꯥꯏ ꯑꯣꯗꯤꯌꯦꯟꯁꯇꯁꯨ ꯍꯥꯏꯖꯈꯤꯕꯅꯤ, ꯀꯣꯏꯁꯟ ꯍꯪꯕꯤꯕ ꯌꯥꯏ ꯍꯥꯏꯗꯅ, ꯑꯗꯣ ꯀꯅꯥꯝꯇ ꯀꯣꯏꯁꯟ ꯍꯪꯒꯦꯅ ꯊꯣꯛꯂꯛꯇ꯭ꯔꯦ꯫ ꯏꯁꯩ, ꯀꯣꯏꯁꯟ ꯍꯪꯗ꯭ꯔꯒꯁꯨ ꯏꯁꯩ ꯑꯃ ꯔꯤꯀ꯭ꯋꯦꯁ ꯇꯧꯕꯤꯕ ꯑꯗꯨꯝ ꯌꯥꯏ꯫ ꯑꯦꯅꯤ ꯍꯪꯕ ꯋꯥꯍꯪ ꯍꯥꯏꯇꯥꯔꯦ, ꯂꯩꯔꯤꯕ ꯑꯩꯈꯣꯏꯒꯤ ꯉꯁꯤꯒꯤ ꯒꯦꯁ ꯃꯔꯤꯃꯛꯇ ꯑꯗꯨꯝ ꯍꯪꯕꯤꯕ ꯌꯥꯕꯖꯥꯠꯅꯤ, ꯑꯗꯨ ꯀꯅꯥꯝꯇ ꯍꯪꯗ꯭ꯔꯦ꯫ ꯑꯗꯨꯅ ꯀꯣꯏꯁꯟ ꯍꯪꯕꯒꯤ ꯊꯕꯛꯁꯤ ꯑꯩꯒꯤ ꯗ꯭ꯌꯨꯇꯤ ꯑꯗꯨꯝ ꯑꯣꯏꯖꯔꯒꯦ ꯍꯥꯏꯇꯥꯔꯦ꯫ ꯁ꯭ꯄꯣꯔꯠꯁ ꯁ꯭ꯇꯥꯔꯁ ꯅꯠꯇ꯭ꯔꯒ ꯑꯩꯈꯣꯏꯒꯤ ꯑꯥꯔꯠ ꯑꯦꯟ ꯀꯜꯆꯔꯒꯤ ꯂꯝꯗ ꯂꯩꯔꯤꯕ ꯁ꯭ꯇꯥꯔ ꯃꯌꯥꯝꯁꯤꯕꯨ, ꯃꯤꯌꯥꯝꯁꯤꯕꯨ, ꯑꯥꯔꯇꯤꯁ ꯈꯨꯗꯤꯡꯃꯛꯄꯨ, ꯑꯩꯈꯣꯏꯅ ꯁ꯭ꯄꯣꯔꯠꯁ ꯄꯔꯁꯟ ꯈꯨꯗꯤꯡꯃꯛꯄꯨ ꯁꯧꯒꯠꯄꯤꯐꯝ ꯊꯣꯛꯏ, till the last breath, ꯑꯩꯈꯣꯏꯅ ꯁꯤꯗ꯭ꯔꯤ ꯐꯥꯎꯕ꯫ The show must go on. ꯑꯗꯨꯅ ꯀꯣꯏꯁꯟ ꯃꯈꯥ ꯍꯪꯖꯔꯛꯑꯒꯦ꯫ ꯃꯊꯪꯒꯤ ꯀꯣꯏꯁꯟꯁꯤ ꯗꯤꯅꯦꯁꯇ ꯑꯃꯨꯛ ꯂꯥꯛꯆꯒꯦ꯫ ꯗꯤꯅꯦꯁ, ꯗꯥꯏꯠꯇ ꯂꯥꯛꯀꯦ ꯍꯥꯏꯇꯥꯔꯦ꯫ ꯍꯛꯆꯥꯡ ꯐꯕ ꯑꯁꯤ ꯗꯥꯏꯠ ꯐꯗ꯭ꯔꯒꯗꯤ ꯌꯥꯔꯣꯏꯗꯣꯏꯅꯤ꯫ ꯑꯗꯨꯅ ꯅꯣꯡꯃꯗ ꯆꯥꯛ ꯄꯨꯈꯝ ꯀꯌꯥꯃꯨꯛꯀ ꯂꯧꯈꯠꯄꯖꯥꯠꯅꯣ, ꯀꯃꯥꯏꯅ ꯇꯧꯖꯥꯠꯅꯣ? ꯆꯥꯛꯇꯤ ꯏꯆꯥ ꯆꯥꯗ꯭ꯔꯦ, ꯀꯥꯔꯕꯣꯍꯥꯏꯗ꯭ꯔꯦꯠ ꯆꯥꯕ ꯌꯥꯗꯦ ꯍꯥꯏ꯫ ꯁꯨꯝ ꯍꯟꯗꯛꯁꯤ ꯁꯨꯝ ꯁ꯭ꯇꯗꯤ ꯇꯧꯕ ꯃꯇꯝꯗ ꯄ꯭ꯔꯣꯇꯤꯟ ꯑꯌꯥꯝꯕ ꯆꯥꯒꯗꯧꯅꯤ ꯀꯥꯏꯅ꯫ ꯆꯥꯛꯁꯤ ꯑꯩꯈꯣꯏꯒꯤ ꯗꯥꯏꯠ ꯆꯥꯕ ꯍꯥꯏꯔꯒ ꯑꯩꯈꯣꯏꯒꯤ ꯃꯤꯅ ꯌꯦꯡꯕꯗꯗꯤ ꯑꯩꯈꯣꯏꯒꯤ ꯄꯨꯈꯝ ꯑꯍꯨꯝ ꯃꯔꯤ ꯑꯗꯒꯤ ꯀꯣꯝꯄꯥꯛꯅꯒ ꯆꯥꯕ ꯃꯥꯟꯕꯀꯣ꯫ ꯑꯗꯨꯕꯨ ꯑꯗꯨꯃꯥꯏꯅ ꯆꯥꯕ ꯅꯠꯇꯦ꯫ ꯑꯩꯈꯣꯏꯒꯤ ꯃꯥꯒꯤ ꯕꯦꯂꯦꯟꯁ ꯗꯥꯏꯠ ꯑꯣꯏꯅ, ꯍꯥꯏꯗꯤ ꯄꯨꯡꯁꯦ 2-3, 2-3 ꯀꯥꯟꯅꯔꯒ ꯑꯩꯈꯣꯏꯒꯤ ꯌꯦꯔꯨꯝ ꯈꯔ, ꯉꯥ ꯈꯔ, ꯑꯗꯩ ꯌꯦꯟ ꯈꯔ, ꯑꯗꯒꯤ ꯚꯦꯖꯤꯇꯦꯕꯜ, ꯑꯗꯩ ꯈꯔ ꯈꯔ ꯄꯨꯡꯗꯨꯒꯤ ꯑꯣꯏꯅ ꯑꯩꯒꯤ ꯗꯔꯀꯥꯔ ꯂꯩꯕ ꯄꯣꯠꯇꯣ ꯈꯛ ꯊꯥꯖꯤꯟꯕꯒꯤ ꯋꯥꯅꯤ꯫ ꯑꯣꯀꯦ꯫ ꯆꯥꯕꯗ ꯑꯩꯈꯣꯏꯒꯤ ꯃꯌꯥꯝ ꯃꯌꯥꯝ ꯆꯥꯁꯟꯕ ꯅꯠꯇꯦ ꯑꯩꯈꯣꯏꯅ ꯆꯥꯕ ꯍꯥꯏꯔꯒ꯫ ꯑꯣ, ꯌꯥꯝ ꯆꯥꯕ ꯅꯠꯇꯦ, ꯌꯥꯝ ꯁꯥꯟꯅꯕ꯫ ꯍꯣꯏ꯫ ꯁꯥꯟꯅꯕꯅ ꯍꯦꯟꯕ ꯖꯥꯠꯂꯥ, ꯆꯥꯕꯅ ꯍꯦꯟꯕ ꯖꯥꯠꯂꯥ? ꯃꯇꯝ ꯃꯇꯝꯒꯤ ꯍꯥꯏꯇꯥꯔꯦ, ꯑꯩꯈꯣꯏꯒꯤ ꯀꯝꯄꯤꯇꯤꯁꯟ ꯃꯇꯝꯗꯅ ꯁꯥꯟꯅꯕꯅ ꯈꯔ ꯍꯦꯜꯂꯦ꯫ ꯆꯥꯕꯁꯨ ꯑꯗꯨꯝ ꯆꯥꯏ꯫ ꯑꯗꯨꯒ ꯍꯧꯖꯤꯛꯇꯤ ꯑꯩ ꯆꯥꯛ ꯆꯥꯔꯛꯇꯕ ꯅꯨꯃꯤꯠ 20ꯅꯤ ꯁꯨꯔꯦ꯫ ꯆꯥꯛ ꯆꯥꯔꯛꯇꯕ? ꯆꯥꯛ ꯆꯥꯛ ꯆꯥꯔꯛꯇꯕ ꯅꯨꯃꯤꯠ 20ꯅꯤ ꯁꯨꯔꯦ꯫ ꯑꯉꯛꯄ ꯃꯤꯅꯤ ꯗꯤꯅꯦꯁ꯫ ꯑꯗꯨꯒ ꯀꯩ ꯆꯥꯏ ꯑꯗꯨꯗꯤ? ꯆꯥꯕꯁꯦ ꯑꯩꯈꯣꯏꯅ ꯃꯅꯥ ꯃꯁꯤꯡ, ꯚꯦꯖꯤꯇꯦꯕꯜꯗ ꯕ꯭ꯔꯣꯀꯣꯂꯤ, ꯑꯗꯒꯤ ꯈꯥꯃꯦꯟ ꯑꯁꯤꯟꯕ, ꯑꯗꯒꯤ ꯑꯩꯈꯣꯏꯒꯤ ꯌꯦꯟ, ꯉꯥ ꯑꯣꯏꯔꯁꯨ ꯌꯦꯟ ꯑꯣꯏꯔꯁꯨ ꯁ꯭ꯇꯤꯝ ꯇꯧꯔꯒ ꯆꯥꯕ꯫ ꯑꯣꯀꯦ꯫ ꯑꯗꯨꯒ ꯌꯦꯔꯨꯝ, ꯌꯦꯔꯨꯝꯁꯤꯁꯨ ꯊꯥꯎ ꯌꯥꯎꯗꯅ, ꯃꯃꯨꯠ ꯌꯥꯎꯗꯅ ꯍꯧꯔꯒ ꯆꯥꯒꯗꯣꯏꯅꯤ꯫ ꯑꯣꯀꯦ, ꯑꯗꯨ ꯅꯣꯡꯃꯗ ꯌꯦꯔꯨꯝ ꯀ꯭ꯔꯦꯠ ꯀꯌꯥꯒꯗꯤ ꯆꯥꯊꯣꯛꯄꯤ? ꯌꯦꯔꯨꯝꯁꯦ ꯅꯣꯡꯃꯗ ꯑꯗꯨꯝ 25, 30ꯗꯤ ꯌꯧꯋꯦ꯫ ꯂꯩꯀꯥꯏ ꯑꯉꯥꯡꯗꯤ ꯂꯥꯛꯇ꯭ꯔꯣ ꯃꯃꯨꯠ ꯆꯥꯒꯦꯅ? ꯃꯃꯨꯠ ꯆꯥꯒꯦꯅ ꯂꯩꯀꯥꯏ ꯑꯉꯥꯡꯗꯤ ꯂꯥꯛꯇ꯭ꯔꯣ? ꯃꯃꯨꯠꯁꯤꯡꯁꯤꯗꯤ ꯀꯅꯥ ꯄꯤꯖꯩ? ꯃꯃꯨꯠꯁꯦ ꯌꯨꯝꯒꯤ ꯑꯩꯈꯣꯏꯒꯤ ꯏꯅꯥꯎꯄꯥꯁꯤꯡ, ꯑꯗꯩ ꯑꯩꯈꯣꯏ ꯏꯃꯥ ꯍꯣꯏ ꯕꯕꯥ ꯍꯣꯏ, ꯃꯣꯏꯅ ꯁꯨꯝ ꯑꯍꯥꯟꯕꯗ ꯁꯨꯝ ꯆꯥꯗ꯭ꯔꯕꯅꯤꯅ ꯍꯧꯔꯒ ꯁꯨꯝ ꯆꯥꯔꯝꯃꯦ꯫ ꯑꯗꯒꯤ ꯃꯣꯏꯁꯨ ꯆꯥꯅꯤꯡꯉꯛꯇ꯭ꯔꯕꯅꯤꯅ ꯂꯪꯊꯣꯔꯛꯑꯦ꯫ ꯑꯗꯒꯤ ꯍꯨꯏꯗꯁꯨ ꯊꯥꯔꯝꯃꯦ, ꯍꯨꯏꯁꯨ ꯆꯥꯎ ꯌꯥꯔꯛꯇ꯭ꯔꯦ꯫ ꯍꯨꯏꯐꯧ ꯆꯥꯎ ꯌꯥꯔꯦ꯫ ꯌꯥꯝꯃꯟꯈꯤꯗꯅꯀꯣ꯫ ꯁꯥꯊꯤꯈ꯭ꯔꯕ ꯗꯥꯏꯠꯅꯤ꯫ ꯑꯗꯣ ꯁꯥꯟꯅꯕꯒꯤ ꯔꯤꯖꯤꯝꯁꯤꯗꯤ ꯅꯣꯡꯃꯗ ꯄꯨꯡ ꯀꯌꯥꯃꯨꯛꯀ ꯁꯥꯟꯅꯩ? ꯁꯥꯟꯅꯕꯁꯦ ꯍꯧꯖꯤꯛ ꯑꯩ ꯑꯌꯨꯛ ꯄꯨꯡ ꯀꯩꯅꯣꯗꯒꯤ 6:30, 7ꯇꯒꯤ ꯍꯧꯔꯒ 11:30, 12 ꯑꯗꯥꯏꯐꯥꯎ ꯁꯥꯟꯅꯩ꯫ ꯑꯗꯨꯒ ꯅꯨꯡꯊꯤꯟꯒꯤ ꯃꯇꯝꯗꯅ ꯄꯨꯡ 3:30, 4ꯗꯒꯤ ꯍꯧꯔꯒ ꯄꯨꯡ 8ꯗ ꯂꯣꯏꯕ꯫ ꯑꯣꯀꯦ꯫ ꯍꯣꯏ, ꯑꯗꯨ ꯇꯣꯇꯦꯜꯁꯦ ꯄꯨꯡ ꯀꯌꯥꯃꯨꯛꯇꯤ ꯁꯥꯟꯅꯕꯖꯥꯠꯅꯣ? ꯅꯣꯡꯃꯗ ꯄꯨꯡ 7 ꯁꯥꯟꯅꯕ ꯌꯥꯎꯔꯦ, 8 ꯁꯥꯟꯅꯕ ꯌꯥꯎꯔꯦ, ꯑꯗꯨꯝ ꯁꯥꯟꯅꯔꯝꯗꯧ ꯃꯥꯜꯂꯦ꯫ ꯁꯥꯟꯅꯕꯒꯤ ꯋꯥꯁꯦ ꯄꯜꯂꯀꯥꯟꯗ ꯍꯧꯖꯤꯛꯀꯥꯟꯗꯤ ꯑꯩꯈꯣꯏ ꯃꯅꯤꯄꯨꯔꯗꯁꯨ ꯖꯤꯝ ꯍꯥꯏꯇꯥꯔꯦ, ꯖꯤꯝꯁꯦ ꯂꯩꯀꯥꯏ ꯂꯩꯀꯥꯏꯗꯒꯤ ꯍꯦꯟꯗꯣꯛꯇꯅ ꯑꯩꯈꯣꯏꯒꯤ ꯏꯝꯐꯥꯜ ꯁꯤꯇꯤꯒꯤ ꯐꯖ ꯐꯖꯈ꯭ꯔꯕ ꯖꯤꯝ ꯑꯅꯧ ꯑꯅꯧꯕ ꯃꯌꯥꯝ ꯂꯥꯛꯑꯦ ꯍꯥꯏꯇꯥꯔꯦꯀꯣ, ꯂꯥꯏꯠ ꯐꯤꯠꯇꯤꯡ ꯑꯣꯏꯕ ꯖꯤꯝꯁꯤꯡ꯫ ꯂꯩ꯫ ꯑꯗꯨꯅ ꯖꯤꯝꯁꯦ, ꯖꯤꯝ ꯁꯥꯟꯅꯕꯁꯤ ꯖꯤꯝ ꯐꯖꯕꯗ ꯁꯥꯟꯅꯕꯅ ꯐꯕ꯭ꯔꯥ, ꯅꯠꯇ꯭ꯔꯒ ꯑꯦꯅꯤ ꯖꯤꯝꯁꯦ ꯑꯗꯨꯝ ꯌꯥꯏꯅ ꯈꯟꯕꯤꯕ꯭ꯔꯥ? ꯖꯤꯝ ꯐꯖꯕꯗ ꯁꯥꯟꯅꯔꯒ ꯍꯛꯆꯥꯡ ꯍꯦꯛꯇ ꯐꯒꯗꯕ ꯅꯠꯇꯦ꯫ ꯑꯩ ꯇꯧꯕꯗꯤ ꯑꯩꯒꯤ ꯈꯨꯠꯂꯥꯏ, ꯑꯩꯒꯤ ꯗꯔꯀꯥꯔ ꯑꯣꯏꯕ ꯄꯣꯠꯇꯨꯈꯛ ꯄꯥꯏꯔꯒ, ꯑꯩꯅ ꯊꯋꯥꯏ ꯌꯥꯎꯕ, ꯑꯩꯅ ꯀꯩꯅꯣ ꯇꯧꯕꯗꯣ ꯑꯗꯨ ꯇꯧꯔꯒ ꯂꯣꯏꯔꯦ꯫ ꯑꯩ ꯈꯨꯠꯂꯥꯏ ꯑꯐꯕꯗ ꯁꯥꯟꯅꯔꯒ ꯍꯛꯆꯥꯡ ꯐꯅꯤ ꯍꯥꯏꯕ ꯀꯩꯁꯨ ꯂꯩꯇꯦ꯫ ꯑꯗꯨꯒ ꯑꯩ ꯑꯗꯨ ꯆꯥꯔꯒ, ꯑꯗꯨ ꯆꯥꯔꯒ ꯄꯩꯁꯥ ꯃꯌꯥꯝ ꯊꯥꯗꯔꯒ ꯍꯣꯠꯅꯗ꯭ꯔꯗꯤ ꯀꯩꯁꯨ ꯀꯥꯟꯅꯗꯦ꯫ ꯑꯗꯨꯒ ꯑꯩꯅ ꯊꯋꯥꯏ ꯌꯥꯎꯗ꯭ꯔꯒꯗꯤ ꯆꯥꯗꯕꯁꯨ ꯌꯥꯗꯦ, ꯑꯗꯨꯒ ꯁꯥꯟꯅꯕꯗꯤ ꯃꯔꯨ ꯑꯣꯏꯕꯗꯤ ꯁꯥꯟꯅꯕꯅꯤ꯫ ꯑꯗꯨꯅ ꯁꯥꯟꯅꯕ ꯌꯥꯎꯗ꯭ꯔꯒꯗꯤ ꯑꯩꯅ ꯑꯇꯥꯡ ꯑꯇꯥꯡꯕ ꯄꯣꯠ ꯃꯌꯥꯝ ꯆꯥꯔꯒꯁꯨ, ꯄꯩꯁꯥ ꯃꯌꯥꯝ ꯊꯥꯗꯔꯒꯁꯨ ꯀꯔꯤꯝꯇ ꯀꯥꯟꯅꯕ ꯐꯪꯉꯣꯏ꯫ ꯈꯨꯠꯂꯥꯏ ꯑꯐꯕꯗ ꯁꯥꯟꯅꯔꯁꯨ, ꯑꯃ ꯁꯥꯟꯅꯔꯁꯨ ꯆꯞ ꯃꯥꯟꯅꯩ ꯑꯗꯨꯒꯤ꯫ ꯑꯗꯣ ꯉꯁꯥꯏ ꯑꯩꯈꯣꯏ ꯍꯛꯆꯥꯡ ꯈꯨꯐꯁꯦ ꯗꯤꯅꯦꯁꯀꯤ ꯑꯩꯈꯣꯏ ꯉꯁꯥꯏ ꯃꯌꯥꯝ ꯎꯍꯧꯕꯁꯦ ꯌꯥꯝ ꯐꯈ꯭ꯔꯦ ꯍꯥꯏꯇꯥꯔꯦ꯫ ꯐꯃꯟꯗꯅ ꯀꯤꯕ ꯑꯃ ꯌꯥꯎꯔꯦ꯫ ꯑꯗꯨꯅ ꯁꯨꯛ ꯐꯔꯤꯕ ꯍꯛꯆꯥꯡꯁꯤ ꯁꯥꯒꯠꯅꯕ ꯍꯣꯠꯅꯕꯗ ꯃꯌꯥꯝ ꯊꯥꯖꯔꯣ, ꯏꯁ, ꯃꯥ ꯑꯁꯤ ꯌꯦꯔꯨꯝ ꯆꯥꯔ ꯁꯨꯃꯥꯏꯅ ꯐ ꯌꯥꯄꯣꯟꯇꯦ, ꯑꯩꯁꯨ ꯅꯣꯡꯃꯗ ꯌꯦꯔꯨꯝ 30 ꯑꯝꯇ ꯂꯧꯈꯠꯂꯤꯃꯤ, ꯐꯧ ꯌꯥꯗꯦ, ꯑꯩꯗꯤ ꯄꯨꯛꯂꯣꯝꯗ ꯂꯣꯏ ꯏꯟꯊꯣꯔꯦ ꯀꯥꯏ ꯍꯥꯏꯕꯁꯨ ꯌꯥꯎꯔꯝꯗꯣꯏꯅꯤꯀꯣ꯫ ꯑꯗꯨꯅ ꯃꯌꯥꯝ ꯍꯥꯏꯔꯝꯗꯣꯏꯁꯦ, "ꯑꯦ, ꯃꯥ ꯀꯩꯅꯣ, ꯑꯩꯈꯣꯏ ꯁ꯭ꯇꯦꯔꯣꯏꯗ ꯀꯩ ꯁꯤꯖꯤꯟꯅꯔꯝꯒꯅꯤ" ꯀꯥꯏꯅ꯫ ꯁ꯭ꯇꯦꯔꯣꯏꯗꯀꯤ ꯃꯇꯥꯡꯗꯗꯤ ꯀꯔꯤ ꯋꯥꯐꯝ ꯊꯝꯕꯤꯅꯤꯡꯉꯤ? ꯑꯩꯈꯣꯏꯒꯤ ꯁ꯭ꯇꯦꯔꯣꯏꯗ ꯍꯥꯏꯔꯒ ꯑꯩꯈꯣꯏꯅ ꯄ꯭ꯂꯦꯌꯔ ꯑꯃꯅ ꯃꯁꯥ ꯐꯔꯦ ꯅꯠꯇ꯭ꯔꯒ ꯀꯩꯒꯨꯝꯕ ꯑꯃꯅ ꯍꯦꯛꯇ ꯑꯩꯈꯣꯏꯒꯤ ꯀꯩꯅꯣ ꯇꯧꯔꯦ ꯍꯥꯏꯕ ꯃꯇꯝꯗꯀꯣ, ꯑꯩꯈꯣꯏꯒꯤ ꯃꯥꯅ ꯍꯣꯠꯅꯔꯛꯏꯕ ꯑꯗꯒꯤ ꯋꯥꯈꯤꯕ ꯀꯩꯅꯣ ꯇꯧꯕꯗꯨꯗꯤ ꯎꯗꯕ꯫ ꯑꯗꯨꯒ ꯍꯥꯏꯗꯤ ꯇꯥꯔꯛꯑꯀꯥꯟꯗꯅ? ꯇꯥꯔꯛꯑꯀꯥꯟꯗꯅ ꯃꯥꯒꯤ, "ꯑꯁ, ꯍꯤꯗꯥꯛ ꯁꯤꯖꯤꯟꯅꯕꯒꯤꯅꯤ, ꯑꯗꯨ ꯇꯧꯕꯒꯤꯅꯤ" ꯍꯦꯛꯇ ꯍꯥꯏꯕ꯫ ꯍꯣꯏ, ꯁꯤꯖꯤꯟꯅꯩ, ꯗꯔꯀꯥꯔ ꯂꯩꯕ ꯄꯣꯠ ꯍꯥꯏꯕꯗꯤ ꯄ꯭ꯔꯣꯇꯤꯟ ꯄꯥꯎꯗꯔ ꯀꯣ, ꯑꯣꯀꯦ꯫ ꯑꯗꯒꯤ ꯑꯦꯃꯥꯏꯅꯣ, ꯁꯄ꯭ꯂꯤꯃꯦꯟ ꯑꯣꯏꯅ ꯆꯥꯕꯅꯦ꯫ ꯁꯄ꯭ꯂꯤꯃꯦꯟ ꯑꯣꯏꯅ ꯆꯥꯕꯅꯦ꯫ ꯑꯗꯨꯗ ꯁ꯭ꯇꯦꯔꯣꯏꯗꯇꯤ ꯅꯠꯇꯦ꯫ ꯑꯩꯈꯣꯏꯒꯤ ꯌꯦꯟ ꯆꯥꯔꯤꯕ, ꯉꯥ ꯆꯥꯔꯤꯕ, ꯑꯩꯈꯣꯏꯅ ꯆꯥꯔꯤ, ꯁꯤ ꯆꯥꯔꯒꯁꯨ ꯑꯗꯨꯝ ꯐꯖꯅ ꯁꯥꯟꯅꯕ ꯌꯥꯏ꯫ ꯑꯗꯨꯗ ꯁꯄ꯭ꯂꯤꯃꯦꯟ ꯑꯗꯒꯤ ꯑꯦꯃꯥꯏꯅꯣ, ꯒ꯭ꯂꯨꯇꯥꯃꯦꯠ, ꯑꯩꯈꯣꯏꯅ ꯁꯤꯖꯤꯟꯅꯔꯤꯕ ꯏꯅꯔꯖꯤ ꯗ꯭ꯔꯤꯡ ꯁꯤꯖꯤꯟꯅꯔꯤꯕ ꯃꯌꯥꯝꯁꯦ, ꯁꯤꯁꯨ ꯑꯣꯀꯦ꯫ ꯍꯛꯆꯥꯡꯗ ꯀꯥꯟꯅꯕ ꯑꯩꯈꯣꯏꯅ ꯗꯔꯀꯥꯔ ꯂꯩꯕ ꯄꯣꯠ ꯉꯥꯛꯇꯅꯦꯕ꯫ ꯁꯤ ꯁꯤꯖꯤꯟꯅꯔꯒ ꯑꯗꯨꯝ ꯐꯖꯅ ꯁꯥꯟꯅꯕ ꯌꯥꯏꯕ꯫ ꯑꯗꯨꯕꯨ ꯂꯧꯈꯠꯂꯨ ꯀꯥꯏꯅ ꯍꯥꯏꯇꯥꯔꯒꯗꯤ ꯅꯣꯡꯃꯗ ꯆꯥꯛ ꯄꯨꯈꯝꯁꯦ ꯑꯃꯨꯛꯇ ꯀꯌꯥ ꯂꯧꯈꯠ ꯉꯝꯗꯧ ꯃꯥꯜꯂꯦ? ꯑꯇꯩ ꯀꯩꯝ ꯆꯥꯗꯕ꯫ ꯆꯥꯛꯇꯪ ꯃꯁꯤ ꯂꯧꯈꯠꯂꯒꯦ ꯉꯁꯤꯗꯤ ꯀꯥꯏꯅ꯫ ꯁꯥꯎꯠ ꯏꯟꯗꯤꯌꯟ ꯅꯨꯄꯥ ꯑꯃ ꯍꯧꯖꯤꯛꯀꯥꯟ ꯑꯣꯟꯂꯥꯏꯟꯗ ꯌꯥꯝ ꯂꯩꯗꯅ, ꯆꯥꯛꯁꯦ ꯈꯨꯕꯥꯡ ꯈꯨꯕꯝ ꯆꯥꯕꯗꯣ꯫ ꯆꯥꯕꯁꯦ ꯍꯥꯟꯅꯗꯤ ꯌꯥꯝ ꯆꯥꯔꯝꯃꯦ ꯍꯥꯏꯇꯥꯔꯦ꯫ ꯑꯗꯨꯗ ꯕꯣꯗꯤ ꯕꯤꯜꯗꯔ ꯍꯦꯛ ꯆꯪꯉꯛꯈꯤꯕꯗꯒꯤ ꯆꯥꯕꯁꯦ ꯑꯩꯈꯣꯏꯒꯤ ꯕꯦꯂꯦꯟꯁ ꯗꯥꯏꯠ ꯍꯥꯏꯇꯥꯔꯦ, ꯑꯩꯈꯣꯏꯒꯤ ꯑꯃꯨꯛꯇ ꯄꯨꯔꯥ ꯐꯨꯜ ꯂꯣꯗ ꯇꯧꯁꯟꯕ ꯅꯠꯇꯕ꯫ ꯑꯩꯁꯦ ꯄꯨꯡ 7ꯇ ꯆꯥꯔꯦ, ꯑꯗꯒꯤ 7, 8, 9ꯗ ꯑꯃꯨꯛ ꯆꯥꯕ꯫ ꯑꯣꯀꯦ꯫ ꯍꯥꯏꯗꯤ ꯄꯨꯔꯥ ꯐꯨꯜ ꯂꯣꯗ ꯇꯧꯁꯟꯕ ꯅꯠꯇꯕ, ꯅꯣꯡꯃꯗ ꯇꯔꯦꯠ ꯅꯤꯄꯥꯟ ꯊꯣꯛꯅ ꯆꯥꯕ ꯍꯥꯏꯇꯥꯔꯦ꯫ ꯑꯣꯀꯦ, ꯆꯥꯗꯧ ꯅꯠꯇꯦ, ꯅꯣꯡꯃꯗ ꯇꯔꯦꯠ ꯅꯤꯄꯥꯟꯃꯨꯛꯇꯪ ꯆꯥꯒꯗꯧꯅꯤ꯫ ꯐꯝꯕꯤ, ꯐꯝꯕꯤ, ꯑꯗꯨꯁꯨ ꯌꯦꯔꯨꯝ 25ꯃꯨꯛꯀꯀꯣ꯫ ꯌꯦꯟ ꯃꯐꯩ ꯇꯔꯦꯠ ꯅꯤꯄꯥꯟꯒ, ꯌꯥꯝ ꯌꯥꯝꯕ ꯖꯥꯠ ꯅꯠꯇꯦꯗ꯫ ꯑꯩꯈꯣꯏ ꯆꯥꯔꯗꯤ ꯍꯧꯒꯠ ꯉꯝꯗ ꯇꯣꯛꯈ꯭ꯔꯦ꯫ ꯑꯣꯀꯦ, ꯑꯗꯨꯕꯨ ꯑꯩꯈꯣꯏꯁꯨ ꯆꯥꯛ ꯌꯥꯝ ꯆꯥꯖꯥꯠꯅꯤꯗ꯫ ꯑꯁ꯭ꯋꯥꯏꯒꯤ ꯀꯧꯔꯛꯄ ꯃꯇꯝꯗ ꯑꯩꯅ ꯆꯥꯛ ꯄꯨꯈꯝ ꯃꯅꯤꯡꯗ ꯂꯩꯕ ꯃꯇꯝꯗ ꯃꯌꯥꯝꯅ "ꯔꯥꯖ" ꯀꯥꯏꯅ ꯀꯧꯔꯛꯄ ꯃꯇꯝꯗ ꯎꯔꯣꯏꯗꯣꯏꯖꯥꯠꯅꯤ ꯆꯥꯛꯁꯤ ꯀꯌꯥꯝ ꯋꯥꯡꯒꯦꯗ꯫ ꯑꯗꯨꯕꯨ ꯍꯧꯖꯤꯛꯇꯤ ꯆꯥ ꯌꯥꯗ꯭ꯔꯦ, ꯆꯥ ꯉꯝꯗ꯭ꯔꯦ꯫ ꯑꯩꯈꯣꯏ ꯂꯥꯛꯀꯦ, ꯕꯨꯝꯕꯥꯏꯂꯥ ꯑꯩꯈꯣꯏꯒꯤ ꯀꯩꯅꯣꯒꯤꯗꯤ ꯀꯩ ꯍꯥꯏꯇꯥꯔꯦ, ꯑꯩꯈꯣꯏꯒꯤ ꯇꯦꯟ ꯀꯥꯞꯄꯒꯤꯗꯤ ꯌꯥꯝꯅ ꯐꯤꯖꯤꯀꯦꯜꯂꯤ ꯇꯧꯗꯧ ꯅꯠꯇꯦ, ꯃꯥꯗꯤ ꯐꯣꯀꯁ ꯃꯥꯏꯟ ꯒꯦꯝꯅꯤ ꯍꯥꯏꯅꯕꯅꯤꯅ, ꯁꯤꯗ ꯗꯥꯏꯠꯀꯤ ꯅꯠꯇ꯭ꯔꯒ ꯐꯤꯖꯤꯀꯦꯜ ꯑꯦꯛꯁꯔꯁꯥꯏꯁꯀꯤ ꯃꯊꯧꯁꯤ ꯏꯇꯥ ꯇꯥꯗꯕ ꯖꯥꯠꯔꯥ? ꯐꯤꯠꯅꯦꯁ ꯑꯣꯏꯕꯁꯤ ꯌꯥꯝ ꯃꯊꯧ ꯇꯥꯗꯕ꯭ꯔꯥ? ꯃꯊꯧꯗꯤ ꯑꯗꯨꯝ ꯇꯥꯔꯛꯇꯧ ꯃꯥꯜꯂꯤ ꯁ꯭ꯄꯣꯔꯠꯁ ꯑꯃ ꯑꯣꯏꯕꯅꯤꯅ꯫ ꯐꯤꯖꯤꯀꯦꯜ ꯐꯤꯠꯅꯦꯁꯇꯤ ꯃꯊꯧ ꯇꯥꯏ꯫ ꯀꯩꯒꯤꯅꯣꯗꯤ ꯐꯤꯠꯅꯦꯁ ꯌꯥꯎꯗ꯭ꯔꯗꯤ ꯑꯗꯨꯝ ꯑꯩꯈꯣꯏꯅ ꯍꯧꯖꯤꯛꯐꯥꯎ 10, ꯑꯩꯅ 97ꯗꯒꯤ ꯍꯧꯖꯤꯛ 2018 ꯐꯥꯎ ꯀꯥꯞꯄꯛꯄꯁꯤꯒꯤ ꯃꯇꯨꯡ ꯏꯟꯅ ꯁꯤ ꯃꯦꯟꯇꯦꯟ ꯇꯧꯅꯕ ꯑꯩꯈꯣꯏ ꯐꯤꯖꯤꯀꯦꯜ ꯐꯤꯠꯅꯦꯁ ꯑꯣꯏꯅꯕ ꯑꯗꯨꯝ ꯅꯨꯡꯇꯤꯒꯤ ꯈꯔ ꯇꯧꯕ ꯑꯗꯨꯃꯥꯏꯅ ꯑꯗꯨꯝ ꯈꯔ ꯈꯔ ꯇꯧꯕꯅ ꯑꯗꯨꯝ ꯑꯩꯈꯣꯏ ꯑꯥꯔꯆꯔꯤꯗꯤ ꯑꯗꯨꯃꯥꯏꯅ ꯑꯗꯨꯝ ꯀꯩꯅꯣ ꯇꯧꯋꯦ, ꯈꯔ ꯈꯔ ꯑꯗꯨꯝ꯫ ꯑꯗꯣ ꯑꯩꯈꯣꯏ ꯁꯨꯝꯕ ꯒꯦꯝ ꯈꯔ, ꯁ꯭ꯄꯣꯔꯠꯁ ꯏꯚꯦꯟꯠꯁ ꯈꯔ ꯍꯥꯏꯇꯥꯔꯦ, ꯑꯩꯈꯣꯏꯒꯤ ꯕꯦꯗꯃꯤꯟꯇꯟꯕꯨ ꯑꯣꯏꯔꯣ, ꯇꯦꯅꯤꯁꯄꯨ ꯑꯣꯏꯔꯣ, ꯅꯠꯇ꯭ꯔꯒ ꯑꯩꯈꯣꯏꯒꯤ ꯑꯥꯔꯆꯔꯤꯕꯨ ꯑꯣꯏꯔꯣ, ꯁꯨꯝꯕꯁꯤꯗꯤ ꯈꯤꯇꯪ ꯑꯩꯈꯣꯏꯒꯤ ꯁ꯭ꯇꯥꯏꯂꯤꯁ ꯑꯣꯏꯕ ꯍꯥꯏꯒꯗ꯭ꯔꯥ? ꯑꯀꯦ ꯑꯃꯔꯣꯝꯗꯁꯨ ꯈꯤꯇꯪ ꯆꯠꯄ ꯑꯃ ꯌꯥꯎꯋꯦ, ꯐꯦꯁꯟ ꯍꯥꯏ, ꯌꯥꯝꯃꯛ ꯐꯦꯁꯟꯃꯛ ꯅꯠꯇ꯭ꯔꯒꯁꯨ꯫ ꯑꯗꯨꯋꯥꯏꯗꯨꯗꯤ ꯀꯔꯤ ꯑꯗꯨꯒꯤ ꯏꯝꯄꯣꯔꯇꯦꯟꯁ, ꯏꯚꯦꯟꯠꯁꯤꯅ ꯑꯣꯏꯕꯅꯔꯥ, ꯒꯦꯝꯒꯤ ꯁ꯭ꯇꯥꯏꯜꯁꯤꯅꯔꯥ, ꯀꯃꯥꯏꯅ ꯇꯧꯋꯤ? ꯒꯦꯝꯒꯤ ꯁ꯭ꯇꯥꯏꯜ ꯍꯥꯏꯇꯥꯔꯦ, ꯑꯗꯨꯝ ꯑꯩꯈꯣꯏꯒꯤ ꯑꯗꯨꯝ ꯍꯧꯔꯛꯄꯗꯩ ꯑꯗꯨꯝ ꯈꯤꯇꯪ ꯃꯌꯥꯝꯅꯗꯤ ꯈꯤꯇꯪ ꯍꯥꯏꯅꯩ, ꯑꯗꯨ ꯑꯣꯏꯔꯁꯨ ꯀꯦ ꯈꯣꯠꯂꯤ, ꯑꯗꯨ ꯑꯣꯏꯔꯁꯨ ꯈꯤꯇꯪ ꯀꯩꯅꯣ ꯇꯧꯕꯗꯨꯅ ꯏꯁꯥꯗꯁꯨ ꯀꯣꯟꯐꯤꯗꯦꯟꯁ ꯈꯤꯇꯪ ꯂꯩꯕ ꯑꯣꯏꯅ ꯑꯗꯨꯃꯥꯏꯅ ꯑꯗꯨꯝ ꯈꯔ ꯈꯔ ꯑꯗꯨꯝ ꯑꯩꯈꯣꯏ ꯑꯥꯔꯆꯔꯤ ꯑꯗꯒꯤ ꯑꯇꯩ ꯂꯩꯔꯤꯕ ꯕꯦꯗꯃꯤꯟꯇꯟ, ꯇꯦꯅꯤꯁ, ꯃꯣꯏꯗꯁꯨ ꯐꯤꯖꯤꯀꯦꯜ ꯐꯤꯠꯅꯦꯁ ꯃꯣꯏꯁꯨ ꯃꯌꯥꯝ ꯑꯃ ꯌꯥꯎꯋꯦ꯫ ꯑꯗꯣ ꯃꯌꯥꯝꯅꯗꯤ ꯌꯥꯝꯅ ꯍꯣꯠꯅꯕ ꯒꯦꯝ ꯅꯠꯇꯦ ꯈꯜꯂꯦ꯫ ꯑꯗꯣ ꯑꯗꯨꯝꯕ ꯍꯧꯖꯤꯛꯀꯤ ꯕꯦꯗꯃꯤꯟꯇꯟ ꯑꯗꯒꯤ ꯑꯥꯔꯆꯔꯤ ꯑꯗꯒꯤ ꯇꯦꯅꯤꯁ ꯃꯌꯥꯝꯁꯦ ꯍꯣꯠꯅꯕ, ꯐꯤꯖꯤꯀꯦꯜ ꯐꯤꯠꯅꯦꯁ ꯌꯥꯎꯗ꯭ꯔꯗꯤ ꯁꯥꯟꯅꯕꯗꯤ ꯀꯔꯤꯝ ꯀꯩꯅꯣ ꯇꯧꯗꯕꯅꯤꯅ, ꯑꯗꯨꯅ ꯐꯤꯖꯤꯀꯦꯜ ꯐꯤꯠꯅꯦꯁ ꯂꯩꯕ ꯌꯥꯝꯅ ꯐꯤꯠꯅꯦꯁꯇꯤ ꯀꯝꯄꯜꯁꯔꯤꯅꯤ ꯑꯩꯈꯣꯏ ꯁ꯭ꯄꯣꯔꯠꯁ ꯄ꯭ꯂꯦꯌꯔꯁꯀꯤꯁꯨ, ꯑꯗꯨꯒ ꯑꯩꯈꯣꯏ ꯃꯤꯆꯝ ꯑꯩꯈꯣꯏꯒꯤꯁꯨ ꯐꯤꯠ ꯑꯣꯏꯗ꯭ꯔꯒꯗꯤ ꯑꯗꯨꯝ ꯅꯣꯡꯉꯥꯟꯕꯗ ꯑꯗꯨꯝ ꯌꯥꯔꯣꯏꯗꯣꯏꯅꯦꯕꯀꯣ꯫ ꯑꯧ꯫ ꯐꯤꯠꯁꯤꯃꯗꯤ ꯃꯊꯧ ꯇꯥꯔꯦ꯫ ꯑꯗꯨꯅ ꯉꯁꯥꯏꯒꯤ ꯗꯥꯏꯠꯀꯤ ꯃꯇꯥꯡꯗ ꯍꯥꯏꯇꯥꯔꯦ, ꯑꯩꯈꯣꯏꯒꯤ ꯍꯛꯆꯥꯡ ꯐꯅꯕꯒꯤꯗꯃꯛꯇꯗꯤ ꯌꯦꯔꯨꯝ ꯀꯔꯤ ꯑꯃ ꯗꯥꯏꯠ ꯃꯊꯧ ꯃꯌꯥꯝ ꯇꯥꯏꯗꯅ, ꯁꯤꯒꯤꯁꯨ ꯄꯥꯔꯇꯤꯀꯨꯂꯔ ꯗꯥꯏꯠ ꯃꯊꯧ ꯇꯥꯕ꯭ꯔꯥ? ꯗꯥꯏꯠꯁꯤ ꯍꯦꯟꯖꯟꯈꯤ ꯇꯥꯔꯒꯗꯤ ꯑꯩꯒꯤ ꯇꯥꯔꯒꯦꯠꯀꯁꯦ ꯄꯥꯟ ꯉꯝꯗꯕ, ꯑꯗꯩ ꯗꯥꯏꯠ ꯋꯥꯠꯂꯒ ꯁꯦꯔꯥꯟ ꯇꯨꯔꯥꯟꯒ ꯄꯥꯏꯈꯠꯈꯤꯕ ꯑꯗꯨꯝꯕ ꯌꯥꯎꯕ ꯖꯥꯠꯂ, ꯀꯃꯥꯏꯅ ꯇꯧꯋꯤ? ꯑꯗꯨꯝꯕ ꯑꯩꯈꯣꯏꯗꯤ ꯐꯤꯖꯤꯀꯦꯜ, ꯑꯩꯈꯣꯏꯒꯤ ꯗꯥꯏꯠꯇꯗꯤ ꯌꯥꯝꯅ ꯀꯩꯅꯣ ꯇꯧꯗꯦ꯫ ꯑꯩꯈꯣꯏꯒꯤ ꯅꯣꯔꯃꯦꯜꯒꯤ ꯑꯩꯈꯣꯏꯒꯤ ꯑꯗꯨꯝ ꯅꯣꯡꯃꯒꯤ ꯑꯗꯨꯝ ꯆꯥꯕ ꯑꯗꯨꯝ ꯑꯩꯈꯣꯏ ꯑꯗꯨꯝ ꯆꯥꯏ꯫ ꯌꯥꯝ ꯀꯟꯅ ꯍꯦꯟꯖꯟꯗꯕꯨ ꯑꯩꯈꯣꯏ ꯔꯥꯏꯁ, ꯑꯩꯈꯣꯏ ꯔꯥꯏꯁꯁꯤ ꯌꯥꯝ ꯀꯟꯅ ꯆꯥꯗꯦ꯫ ꯇꯟꯒꯨꯝꯕ ꯑꯗꯒꯤ ꯐꯤꯁꯀꯨꯝꯕ, ꯆꯤꯀꯟꯒꯨꯝꯕ ꯑꯗꯨꯝꯕ ꯄꯤꯁ ꯑꯗꯨꯝꯕꯗꯣ ꯑꯣꯏꯅ ꯍꯦꯟꯕꯗꯣ ꯑꯣꯏꯅ ꯌꯥꯝ ꯅꯨꯡꯉꯥꯏꯖꯥꯠꯅꯤ꯫ ꯑꯩꯈꯣꯏ ꯇꯟ ꯆꯥꯔꯗꯤ ꯆꯥꯛ ꯆꯥꯗ꯭ꯔꯁꯨ ꯌꯥꯔꯦ ꯑꯗꯨꯅꯤ ꯚꯥꯏ꯫ ꯕꯣꯝꯕꯥꯏꯂꯥꯏꯒꯤ ꯗꯥꯏꯠꯁꯤ ꯌꯥꯝ ꯅꯨꯡꯉꯥꯏ꯫ ꯇꯟ ꯆꯥꯔꯗꯤ ꯑꯩꯈꯣꯏ ꯆꯥꯛ ꯆꯥꯗ꯭ꯔꯁꯨ ꯌꯥꯔꯦ, ꯎꯁꯣꯞ ꯆꯥꯁꯤꯜꯂꯛꯑꯃꯤꯅ ꯑꯩ ꯆꯥꯛ ꯆꯥꯅꯤꯡꯗ꯭ꯔꯦ ꯑꯗꯨꯅꯤ꯫ ꯌꯥꯝ ꯅꯨꯡꯉꯥꯏ ꯕꯣꯝꯕꯥꯏꯂꯥ, ꯁꯨꯃꯥꯏꯅ ꯋꯥꯔꯤ ꯁꯥꯟꯅꯖꯕ ꯉꯁꯤꯒꯤ ꯊꯧꯔꯝꯁꯤꯗ ꯁꯨꯃꯥꯏꯅ ꯑꯩꯈꯣꯏ ꯇꯣꯉꯥꯟ ꯇꯣꯉꯥꯟꯕ ꯁ꯭ꯄꯣꯔꯠꯁꯀꯤ ꯒꯦꯁ ꯑꯅꯤ ꯑꯗꯨꯒ ꯑꯩꯈꯣꯏ ꯑꯦꯟꯇꯔꯇꯦꯟꯃꯦꯟꯠꯀꯤ ꯂꯝꯗꯒꯤ ꯒꯦꯁ ꯑꯅꯤ ꯂꯥꯛꯄꯤꯗꯅ ꯉꯁꯤ ꯂꯥꯏꯚ ꯑꯣꯗꯤꯌꯟꯁ ꯑꯃꯗꯤ ꯌꯨꯝꯗ ꯐꯝꯃꯒ ꯌꯦꯡꯕꯤꯔꯤꯕ ꯃꯌꯥꯝꯕꯨ ꯑꯦꯟꯇꯔꯇꯦꯟ ꯇꯧꯕꯤꯕ, ꯄꯨꯛꯅꯤꯡꯒꯤ ꯋꯥꯐꯝ ꯃꯌꯥꯝ ꯊꯝꯕꯤꯕ, ꯃꯌꯥꯝ ꯅꯨꯡꯉꯥꯏꯖꯔꯦ꯫ ꯂꯣꯏꯁꯤꯜꯂꯛꯄꯁꯤꯗ ꯃꯅꯤꯄꯨꯔ ꯁꯉꯥꯏ ꯀꯩꯅꯣꯝꯇ ꯍꯥꯏꯍꯧꯒꯦ꯫ ꯑꯣꯀꯦ꯫ ꯑꯩꯈꯣꯏꯒꯤꯗꯤ ꯗꯥꯏꯠꯇ ꯍꯪꯉꯦ, ꯁꯤꯡꯒꯔ ꯀꯥꯡꯕꯨꯗꯤ ꯗꯥꯏꯠ ꯍꯪꯗꯦ꯫ ꯑꯣ, ꯗꯥꯏꯠꯁꯦ꯫ ꯑꯣꯀꯦ, ꯌꯥꯏ꯫ ꯌꯥꯝ ꯐꯖꯕ ꯀꯣꯏꯁꯟꯅꯤ꯫ ꯗꯥꯏꯠ꯫ ꯕꯣꯅꯤꯌꯝꯒꯤ ꯗꯥꯏꯠꯁꯦ ꯀꯩꯅꯣ? ꯃꯥꯒꯤ ꯗꯥꯏꯠꯁꯦ ꯑꯩꯈꯣꯏꯒꯤꯗꯤ ꯅꯨꯡꯁꯤꯔꯨꯕ, ꯀꯔꯤ? ꯅꯨꯡꯁꯤꯔꯨꯕ ꯊꯃꯣꯏꯁꯤꯅ ꯏꯔꯥꯜ ꯑꯣꯏꯍꯧꯅꯕꯒꯤꯗꯃꯛꯇ ꯀꯔꯤ ꯗꯥꯏꯠ ꯆꯥꯕꯤ? ꯆꯥꯛ ꯄꯨꯈꯝ ꯀꯌꯥ ꯆꯥꯏ? ꯇꯁꯦꯡꯕꯗꯤ ꯀꯩꯅꯣꯅꯦ꯫ ꯑꯣꯀꯦ꯫ ꯆꯥꯛꯇꯤ ꯑꯗꯨꯝ, ꯆꯥꯛꯇꯤ ꯃꯔꯨ ꯑꯃꯐꯥꯎ ꯆꯥꯗꯦ ꯍꯥꯏꯇꯥꯔꯦ, ꯆꯥꯛꯈꯣꯝ ꯆꯥꯛꯈꯣꯝ ꯆꯥꯏ꯫ ꯃꯔꯨ ꯑꯃꯐꯥꯎ ꯆꯥꯗꯦ, ꯆꯥꯛꯇꯤ ꯆꯥꯛꯈꯣꯝ ꯑꯣꯏꯅ ꯆꯥꯏ꯫ ꯑꯗꯨꯒ ꯑꯩꯈꯣꯏ ꯌꯥꯝ ꯇꯁꯦꯡꯅ ꯐꯤꯖꯤꯀꯦꯜꯂꯤ ꯌꯥꯝꯅ ꯗꯔꯀꯥꯔ ꯂꯩꯁꯤꯗꯤ ꯑꯃꯨꯛ ꯑꯩꯈꯣꯏꯒꯤ ꯐꯤꯜꯁꯤꯅꯦꯕ꯫ ꯍꯦꯛ ꯅꯣꯏꯈꯠꯈꯤꯕꯗ ꯌꯦꯡꯉꯣꯏꯗꯣꯏꯅꯦ, ꯄꯨꯛꯀ ꯇꯣꯡꯊꯣꯛꯈꯤꯕꯗ ꯌꯦꯡꯉꯣꯏꯗꯣꯏꯅꯦ꯫ ꯑꯗꯨꯅ ꯌꯥꯔꯤꯈꯩ ꯌꯥꯝ ꯊꯤ ꯋꯥꯅꯁꯨ ꯍꯣꯠꯅꯕ, ꯃꯦꯟꯇꯦꯟ ꯌꯥꯝ ꯇꯧꯈ꯭ꯔꯖꯥꯠꯅꯦ ꯆꯥꯗꯅꯕꯅ꯫ ꯑꯗꯨꯕꯨ ꯉꯝꯗꯦ, ꯍꯦꯛꯇ ꯉꯝꯗꯕ꯫ ꯑꯣꯀꯦ꯫ ꯍꯦꯛꯇ ꯆꯥꯅꯤꯡꯕ꯫ ꯑꯩꯈꯣꯏꯗꯤ ꯆꯥꯅꯤꯡꯉꯦꯕ, ꯑꯗꯨꯅ ꯍꯦꯛꯇ ꯑꯗꯨꯝ ꯑꯩ ꯆꯥꯛꯇꯤ ꯃꯔꯨꯗꯤ ꯆꯥꯗ꯭ꯔꯦ, ꯆꯥꯛꯈꯣꯝ ꯑꯣꯏꯅ ꯆꯥꯔꯦ꯫ ꯑꯣꯀꯦ꯫ ꯑꯗꯣ ꯅꯣꯡꯃꯒꯤ ꯑꯗꯨꯝ ꯅꯨꯡꯗꯥꯡꯒꯤ ꯑꯌꯨꯛꯀꯤ ꯑꯃ ꯆꯥꯕꯁꯤꯃ ꯁꯣꯏꯗ꯭ꯔꯦ꯫ ꯃꯔꯛꯇꯕꯨꯗꯤ ꯑꯩꯈꯣꯏ ꯖꯪ ꯐꯨꯗ ꯀꯩꯒꯨꯝꯕꯗꯤ ꯌꯥꯝ ꯆꯥꯗꯦ꯫ ꯁꯤꯃ ꯃꯦꯟꯇꯦꯟ ꯑꯗꯨꯝ ꯇꯧꯔ ꯆꯠꯂꯦ꯫ ꯑꯣꯀꯦ, ꯖꯪ ꯐꯨꯗ ꯏꯆꯥ ꯆꯥꯗ꯭ꯔꯦ, ꯑꯍꯥꯎꯕ ꯉꯥꯛꯇ ꯆꯥꯔꯦ ꯍꯥꯏꯇꯥꯔꯦ꯫ ꯖꯦꯅꯥꯒꯤ ꯗꯥꯏꯠ ꯌꯥꯝ ꯐꯖꯕ ꯃꯥꯜꯂꯦ, ꯍꯥ? ꯀꯩꯅꯣꯝꯇ ꯍꯥꯏꯖꯍꯧꯒꯦ, ꯃꯔꯛꯇ꯫ ꯑꯩꯈꯣꯏꯒꯤꯗꯤ ꯌꯥꯝ ꯐꯔꯛ ꯇꯥ, ꯀꯩꯅꯣꯝꯃ ꯂꯩꯁꯤꯅ ꯑꯩꯈꯣꯏꯒꯤ ꯍꯛꯆꯥꯡ ꯅꯨꯡꯆꯥꯡ ꯂꯣꯏ ꯇꯣꯛꯄꯅ ꯇꯣꯛꯑꯒꯅꯦ ꯑꯩꯈꯣꯏꯒꯤꯗꯤꯅꯦ꯫ ꯊꯥꯛ ꯑꯣꯟꯊꯣꯔꯛꯄꯗ ꯈꯨꯕꯥꯛ ꯋꯥ ꯈꯨꯕꯁꯦ ꯁꯤ ꯈꯛꯇ ꯗꯔꯀꯥꯔ ꯂꯩꯔꯤꯁꯦ꯫ ꯑꯣꯀꯦ꯫ ꯁꯤ ꯃꯥꯡꯍꯜꯂ ꯂꯣꯏꯔꯦ ꯑꯩꯈꯣꯏꯒꯤꯗꯤ꯫ ꯑꯩꯈꯣꯏ ꯑꯥꯔꯇꯤꯁꯅ ꯄꯥꯝꯖꯔꯤꯁꯦ ꯆꯥꯛꯇꯨ ꯅꯠꯇꯦ, ꯈꯨꯕꯥꯛꯇꯨꯅ ꯉꯁꯥꯏ ꯍꯥꯏꯕꯗꯣ, ꯑꯩꯅ ꯍꯥꯏꯖꯕꯗꯣ꯫ ꯃꯌꯥꯝꯅ ꯀꯥꯡ ꯍꯥꯠꯄꯤꯕꯗꯨꯅꯦ ꯄꯥꯝꯃꯤꯁꯦ꯫ Let's kill some mosquitoes. ꯀꯥꯡ ꯈꯔ ꯍꯥꯠꯁꯦ ꯃꯌꯥꯝ꯫ ꯑꯣꯀꯦ, ꯑꯃ ꯖꯦꯅꯥꯒꯤ ꯗꯥꯏꯠ꯫ ꯀꯔꯝꯕ ꯗꯥꯏꯠ ꯆꯥꯔꯒ ꯏꯁꯩꯒꯁꯦ ꯌꯥꯝ ꯐꯖ ꯐꯖꯅ ꯊꯣꯛꯂꯛꯄꯀꯣ? ꯗꯥꯏꯠ ꯍꯦꯟꯖꯟꯈ꯭ꯔꯒꯅ ꯁꯦꯔꯥꯟ ꯇꯨꯔꯥꯟ ꯍꯦꯛ ꯊꯣꯛꯂꯛꯄ ꯏꯁꯩ ꯈꯨꯁꯛꯁꯦ꯫ ꯁꯨꯔꯒ ꯍꯦꯛ ꯆꯥꯗꯕ꯫ ꯀꯔꯝꯕ ꯇꯧꯏ? ꯑꯩꯒꯤ ꯑꯣꯏꯅꯗꯤ ꯌꯥꯔꯦ꯫ ꯆꯥꯛ ꯌꯥꯝ ꯆꯥꯖꯗ꯭ꯔꯦ꯫ ꯆꯥꯛ ꯌꯥꯝ ꯆꯥꯗ꯭ꯔꯦ꯫ ꯖꯤꯝ ꯆꯠꯂꯤꯉꯩ ꯃꯇꯝꯗꯗꯤ ꯆꯥꯛ ꯌꯥꯝ ꯌꯥꯝ ꯆꯥꯔꯝꯃꯦ꯫ ꯆꯥꯔꯁꯨ ꯁꯨꯡꯅꯣꯏ ꯅꯣꯏꯗꯕ ꯍꯥꯏꯇꯥꯔꯦ꯫ ꯑꯣꯀꯦ꯫ ꯑꯗꯨꯗꯨꯅ ꯍꯛꯆꯥꯡ ꯆꯥꯕꯗꯤ ꯌꯥꯝ ꯆꯥꯏ, ꯑꯗꯨꯗꯨꯒ ꯊꯥꯎꯗꯤ ꯆꯥꯗꯦ, ꯑꯆꯝꯕ ꯀꯩꯀꯥꯗꯤ ꯃꯌꯥꯝ ꯆꯥꯏ, ꯑꯗꯨꯗꯨꯅ ꯆꯥꯔꯤꯈꯩꯗꯤ ꯁꯨꯡꯅꯣꯏ ꯅꯣꯏꯗ꯭ꯔꯦ꯫ ꯑꯣꯀꯦ꯫ ꯂꯩ, ꯃꯤꯁꯦ ꯂꯩ, ꯁꯨꯡꯆꯥ ꯆꯥꯗ꯭ꯔꯁꯨ, ꯈꯤꯇꯪ ꯆꯥꯔꯁꯨ ꯄꯪꯅꯣꯏꯗ ꯅꯣꯏꯕ꯫ ꯍꯣꯏ, ꯑꯩꯗꯤ ꯁꯨꯡꯅꯣꯏ ꯅꯣꯏꯗ꯭ꯔꯦ, ꯆꯥꯕꯗꯤ ꯃꯌꯥꯝ ꯆꯥꯔꯁꯨ ꯆꯥꯏ꯫ ꯅꯣꯏꯗꯕ ꯃꯤꯁꯨ ꯂꯩ꯫ ꯎꯇꯣꯡꯒꯨꯝꯕ ꯑꯣꯏꯕꯖꯥꯠꯅꯤ꯫ ꯆꯥꯁꯜꯂꯁꯨ ꯁꯨꯡꯅꯣꯏ ꯅꯣꯏꯗꯕ ꯑꯗꯨꯝ ꯁꯦꯝ ꯕꯦꯔꯦꯜ ꯑꯣꯏ ꯂꯩꯕ꯫ ꯌꯥꯝ ꯐꯩ ꯑꯗꯨꯒꯤ ꯀꯩꯅꯣꯁꯦ, ꯍꯣꯏ꯫ ꯐꯤꯖꯤꯀꯦꯜ ꯁ꯭ꯇ꯭ꯔꯛꯆꯔ ꯍꯥꯏꯇꯥꯔꯦ꯫ ꯑꯗꯨꯁꯨ꯫ ꯖꯤꯝ ꯆꯠꯂꯤꯉꯩ ꯃꯇꯝꯗꯗꯤ ꯌꯥꯝ ꯍꯦꯟꯅ ꯍꯦꯟꯅ ꯆꯥꯔꯝꯃꯦ, ꯑꯗꯨꯒ ꯍꯧꯖꯤꯛꯇꯤ ꯁꯨꯝ ꯅꯨꯡꯗꯥꯡ ꯀꯩꯀꯥ ꯏꯁꯩ ꯆꯠꯄꯅꯤꯅ ꯇꯨꯝ ꯍꯧꯒꯠꯄ ꯈꯣꯠꯄ ꯉꯝꯗꯕꯅ ꯑꯣꯀꯦ꯫ ꯃꯔꯝ ꯑꯣꯏꯔꯒ ꯍꯧꯖꯤꯛꯇꯤ ꯖꯤꯝ ꯈꯤꯇꯪ ꯂꯦꯞꯄꯦ꯫ ꯂꯦꯞꯄ ꯃꯇꯝꯁꯤꯗ, ꯂꯦꯞꯄꯕꯅꯤꯅ ꯅꯣꯏꯈꯠꯈꯤꯗ꯭ꯔꯥꯅ ꯄꯥꯈꯠꯇꯅ ꯑꯩꯗꯤ ꯅꯣꯏꯒꯗ꯭ꯔꯥ, ꯅꯣꯏꯗ ꯇꯥꯔꯒꯁꯨ ꯈꯤꯇꯪ ꯑꯃꯨꯛ ꯅꯣꯏꯊꯣꯔꯛꯀꯗ꯭ꯔꯥ ꯀꯥꯏꯅ ꯄꯥꯈꯠꯄꯒꯤ ꯑꯣꯀꯦ꯫ ꯌꯥꯝ ꯌꯥꯝ ꯆꯥꯖꯗꯦ ꯈꯤꯇꯪ꯫ ꯅꯣꯏꯔꯣꯏ, ꯆꯥꯛꯇꯤ ꯁꯨꯡꯆꯥ ꯅꯣꯏꯔꯣꯏ꯫ ꯆꯥꯗ꯭ꯔꯦ꯫ ꯖꯦꯅꯥꯒꯤꯗꯤ ꯁꯨꯡꯅꯣꯏ ꯅꯣꯏꯔꯣꯏ, ꯉꯁꯥꯏ ꯌꯥꯝ ꯆꯥꯁꯜꯂꯁꯨ ꯅꯣꯏꯗꯦ ꯍꯥꯏꯕꯅꯤꯅ ꯃꯤ ꯁ꯭ꯇ꯭ꯔꯛꯆꯔ ꯂꯩꯖꯩꯗꯅꯀꯣ꯫ ꯈꯤꯇꯪ ꯆꯥꯔꯁꯨ ꯄꯪꯅꯣꯏ ꯅꯣꯏꯕ, ꯌꯥꯝ ꯆꯥꯔꯁꯨ ꯁꯨꯡꯅꯣꯏ ꯅꯣꯏꯗꯕ ꯃꯤ ꯌꯥꯝ ꯂꯩ꯫ ꯑꯗꯨꯅ ꯖꯦꯅꯥ ꯁꯨꯡꯅꯣꯏ ꯅꯣꯏꯔꯣꯏ, ꯐꯝꯕꯤꯔꯣ, ꯌꯥꯝ ꯅꯨꯡꯉꯥꯏꯖꯩ꯫ ꯑꯁꯨꯝ ꯄꯨꯡꯐꯝꯁꯦ ꯁꯨꯝ ꯂꯣꯏꯁꯜꯂꯦ ꯍꯥꯏꯇꯥꯔꯦ, ꯅꯨꯡꯉꯥꯏꯔꯀꯥꯟꯗ ꯂꯣꯏꯁꯟꯗꯣꯔꯦ ꯍꯥꯏꯇꯥꯔꯦ, ꯌꯥꯝ ꯊꯤ ꯅꯨꯡꯉꯥꯏꯔꯀꯥꯟꯁꯤꯗꯀꯣ ꯄꯨꯡ ꯂꯣꯏꯁꯟꯈꯤꯕꯗꯣ꯫ ꯑꯗꯣ ꯌꯥꯝ ꯅꯨꯡꯉꯥꯏ, ꯍꯌꯦꯡꯁꯨ ꯂꯩꯔꯤ ꯃꯈꯥ, ꯇꯥꯔꯤꯛ 30 ꯐꯥꯎꯅꯤ ꯂꯩꯗꯣꯏꯁꯦ꯫ ꯌꯥꯝ ꯅꯨꯡꯉꯥꯏꯕ ꯉꯥꯛꯇꯅꯤ ꯇꯧꯗꯣꯏꯁꯦ, ꯃꯌꯥꯝ ꯂꯥꯛꯄꯤꯌꯨ꯫ ꯃꯌꯥꯝ ꯂꯥꯛꯑꯀꯥꯟꯗꯅꯦ ꯌꯥꯝ ꯍꯦꯟꯅ ꯅꯨꯡꯉꯥꯏꯗꯣꯏꯁꯦ꯫ ꯑꯗꯨꯅ ꯃꯌꯥꯝ ꯂꯥꯛꯄꯤꯌꯨ, ꯑꯗꯨꯒ ꯍꯦꯟꯅ ꯅꯨꯡꯉꯥꯏꯍꯟꯁꯤ꯫ ꯍꯦꯟꯅ ꯄ꯭ꯔꯃꯣꯠ ꯇꯧꯁꯤ, ꯁ꯭ꯄꯣꯔꯠꯁꯄꯨ ꯄ꯭ꯔꯃꯣꯠ ꯇꯧꯁꯤ, ꯁꯞꯄꯣꯔꯠ ꯇꯧꯁꯤ, ꯑꯥꯔꯠ ꯑꯦꯟ ꯀꯜꯆꯔꯕꯨ ꯄ꯭ꯔꯃꯣꯠ ꯇꯧꯁꯤ꯫ ꯑꯩꯈꯣꯏꯅ ꯇꯧꯗꯅ ꯀꯅꯥꯅ ꯇꯧꯗꯣꯏꯅꯣ? ꯃꯄꯥꯟꯗꯒꯤ ꯃꯤ ꯂꯥꯛꯑ ꯇꯧꯗꯧ ꯅꯠꯇꯦ, ꯑꯩꯈꯣꯏꯅ ꯇꯧꯕ ꯃꯊꯧ ꯇꯥꯏ꯫ ꯃꯔꯝ ꯑꯗꯨꯅ ꯑꯩꯈꯣꯏ ꯃꯌꯥꯝ ꯂꯣꯏ ꯂꯥꯛꯄꯤꯌꯨ꯫ ꯍꯌꯦꯡꯁꯨ ꯂꯩꯔꯤ, ꯍꯪꯆꯤꯠꯁꯨ ꯂꯩꯔꯤ, ꯃꯁꯦꯝꯁꯨ ꯂꯩ, ꯂꯣꯏꯕꯐꯥꯎ ꯂꯩꯔꯤ꯫ ꯄꯨꯡ 4ꯗꯒꯤꯅ ꯅꯨꯃꯤꯗꯥꯡꯋꯥꯏꯔꯝꯒꯤ ꯄꯨꯡ 4ꯗꯒꯤꯅ ꯅꯨꯃꯤꯗꯥꯡꯋꯥꯏꯔꯝꯒꯤ ꯄꯨꯡ 6 ꯐꯥꯎꯁꯦ ꯅꯨꯡꯇꯤꯒꯤ ꯇꯧꯗꯣꯏꯅꯤ꯫ ꯂꯣꯏꯁꯤꯜꯂꯛꯄꯁꯤꯗ ꯉꯁꯤꯒꯤ ꯁ꯭ꯄꯦꯁꯦꯜ ꯒꯦꯁ ꯕꯣꯝꯕꯥꯏꯂꯥ, ꯗꯤꯅꯦꯁ, ꯕꯣꯅꯤꯌꯝ ꯑꯃꯗꯤ ꯖꯦꯅꯤ ꯃꯔꯤꯃꯛꯄꯨ ꯊꯥꯒꯠ ꯐꯣꯡꯗꯣꯛꯆꯔꯤ꯫ ꯂꯣꯏꯅꯅ ꯂꯤꯛꯂꯥꯒꯤ ꯃꯥꯏꯀꯩꯗꯒꯤ ꯒꯤꯐ ꯍꯦꯝꯄꯔ ꯑꯃꯗꯤ ꯒꯤꯐ ꯚꯥꯎꯆꯔ ꯑꯃꯃꯝꯇꯪꯇ ꯈꯨꯗꯣꯜ ꯇꯝꯖꯒꯦ꯫ ꯕꯣꯝꯕꯥꯏꯂꯥ, thank you so much for coming to Clash of Stars. Dinesh, ꯍꯛꯆꯥꯡꯁꯦ ꯁꯤꯗꯒꯤ ꯍꯦꯟꯅ ꯐꯔꯛꯈꯣ꯫ ꯀꯅꯥꯒꯤ ꯄꯥꯝꯕꯣꯝꯅꯣ ꯗꯤꯅꯦꯁꯀꯤ? ꯀꯅꯥꯒꯤ ꯐꯩꯒꯟꯅꯣ ꯗꯤꯅꯦꯁꯀꯤ? ꯄꯥꯝꯕꯣꯝꯅꯤ꯫ ꯀꯅꯥꯒꯤ, ꯈꯪꯗ꯭ꯔꯦ꯫ ꯕꯣꯅꯤꯌꯝ, thank you so much. ꯂꯤꯛꯂꯥꯒꯤ ꯃꯥꯏꯀꯩꯗꯒꯤ ꯌꯥꯝ ꯆꯝꯕ ꯈꯨꯗꯣꯜ ꯑꯃꯇꯪ, gift hamper and gift voucher, and also very gorgeous and very talented ꯖꯦꯅꯥ ꯈꯨꯃꯟꯊꯦꯝ, ꯂꯤꯛꯂꯥꯒꯤ ꯃꯥꯏꯀꯩꯗꯒꯤ ꯌꯥꯝ ꯆꯝꯕ ꯈꯨꯗꯣꯜ ꯑꯃꯇꯪ ꯇꯝꯖꯔꯤ꯫ ꯂꯣꯏꯅꯅ ꯑꯃꯨꯛꯀ ꯍꯟꯅ ꯃꯔꯤꯃꯛꯄꯨ ꯊꯥꯒꯠ ꯐꯣꯡꯗꯣꯛꯆꯔꯤ꯫ Thank you so much. ꯂꯣꯏꯅꯅ ꯉꯁꯤꯒꯤ ꯀꯣꯝꯄ꯭ꯂꯦꯛꯁ ꯑꯁꯤꯗ ꯂꯦꯡꯁꯤꯟꯕꯤꯔꯤꯕ, ꯂꯥꯏꯚ ꯁꯣ ꯑꯁꯤꯕꯨ ꯌꯦꯡꯕꯤꯔꯤꯕ ꯃꯐꯝ ꯑꯁꯤꯗ ꯂꯥꯛꯑꯒ ꯃꯌꯥꯝꯕꯨꯁꯨ ꯊꯥꯒꯠꯆꯕ ꯐꯣꯡꯗꯣꯛꯆꯔꯤ꯫ ꯑꯗꯨꯒ ꯇꯦꯂꯤꯚꯤꯖꯟ ꯏꯟꯇꯔꯅꯦꯠꯀꯤ ꯈꯨꯠꯊꯥꯡꯗ ꯌꯦꯡꯕꯤꯔꯤꯕ ꯄꯨꯝꯅꯃꯛꯄꯨꯁꯨ ꯊꯥꯒꯠꯆꯕ ꯐꯣꯡꯗꯣꯛꯆꯔꯤ꯫ ꯍꯌꯦꯡ ꯑꯃꯨꯛ ꯎꯅꯔꯁꯤ꯫ Till then, ciao.